ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯃꯌꯥꯝꯕꯨ ꯕꯤꯀꯥꯁ NBSꯅ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯉꯁꯤꯁꯨ ꯑꯅꯧꯕ ꯐꯨꯜ ꯍꯣꯔꯔ ꯁ꯭ꯇꯣꯔꯤ ꯑꯃꯈꯛ ꯄꯨꯗꯨꯅ ꯂꯥꯛꯆꯔꯤ꯫ ꯋꯥꯔꯤꯁꯤꯒꯤ ꯃꯃꯤꯡꯗꯤ ꯅꯤꯉꯣꯜ ꯌꯨꯝꯒꯥꯏꯕꯤ꯫ ꯍꯤꯡꯂꯤꯕ ꯑꯃꯗꯤ ꯂꯩꯈꯤꯗ꯭ꯔꯕ ꯀꯅꯥꯒꯁꯨ ꯃꯔꯤ ꯂꯩꯅꯖꯗꯦ꯫ ꯄꯨꯝꯅꯃꯛ ꯋꯥꯈꯜꯅ ꯃꯄꯨꯡ ꯐꯥꯅ ꯁꯥꯒꯠꯇꯨꯅ ꯏꯖꯕꯅꯤ꯫ ꯁꯣꯏꯈꯤ ꯂꯥꯟꯈꯤꯕ ꯀꯌꯥ ꯌꯥꯎꯔꯕꯁꯨ ꯃꯌꯥꯝꯅ ꯉꯥꯛꯄꯤꯒꯅꯤ꯫ ꯃꯌꯥꯝꯒꯤ ꯃꯐꯝꯗ ꯁꯤꯟꯅꯖꯔꯤ ꯅꯤꯉꯣꯜ ꯌꯨꯝꯒꯥꯏꯕꯤ꯫ ꯄꯨꯟꯅ ꯑꯃꯨꯛ ꯇꯥꯃꯤꯟꯅꯔꯁꯤ꯫ ꯅꯨꯃꯤꯗꯥꯡ ꯑꯗꯨꯗ ꯑꯃꯨꯛꯇ ꯑꯣꯏꯕ ꯏꯃꯨꯡꯗꯣ ꯂꯣꯏꯔꯦ꯫ ꯃꯤ ꯑꯁꯤ ꯑꯅꯥ ꯌꯥꯎꯕꯁꯤꯃꯛ ꯉꯥꯏꯈ꯭ꯔꯦ꯫ ꯀꯞꯅ ꯂꯥꯎꯅꯔꯤ꯫ ꯊꯪꯅꯕꯗ ꯂꯩꯕ ꯃꯤꯗꯤ ꯂꯥꯏꯔꯗꯅ ꯈꯔ ꯈꯔ ꯂꯥꯞꯅ ꯂꯩꯅꯈ꯭ꯔꯕ ꯃꯤꯁꯤꯡ ꯐꯥꯎꯕ ꯏꯃꯨꯡꯗꯨꯅ ꯀꯞꯅ ꯂꯥꯎꯅꯔꯤꯕꯗꯨ ꯇꯥꯕꯗ ꯃꯌꯥꯝ ꯍꯧ ꯍꯧ ꯇꯧꯗꯨꯅ ꯆꯦꯟꯁꯤꯟꯅꯔꯛꯂꯤ꯫ ꯏꯃꯨꯡ ꯑꯗꯨꯒꯤ ꯃꯌꯥꯏ ꯀꯥꯗ ꯂꯂꯤꯇꯥ ꯂꯩꯃꯥꯏꯗ ꯊꯔꯣ ꯊꯔꯣ ꯑꯣꯜꯂꯒ ꯃꯈꯣꯡ ꯊꯤꯟꯗꯨꯅ ꯀꯞꯇꯨꯅ ꯂꯩꯔꯝꯃꯤ꯫ ꯃꯥꯒꯤ ꯃꯅꯥꯛꯇꯁꯨ ꯃꯆꯥꯅꯨꯄꯤ ꯔꯣꯁꯅꯤ ꯂꯦꯞꯇꯨꯅ ꯂꯩ꯫ ꯃꯃꯥꯅ ꯂꯩꯃꯥꯏꯗ ꯑꯣꯜꯂꯒ ꯀꯞꯂꯤꯕꯗꯨ ꯀꯔꯤꯁꯨ ꯊꯦꯝꯕ ꯇꯧꯗꯅ ꯃꯆꯤꯜꯗ ꯁꯥꯎꯅ ꯃꯨꯔꯨꯝ ꯃꯨꯔꯨꯝ ꯁꯣꯜꯂꯒ ꯂꯦꯞꯇꯨꯅ ꯂꯩꯔꯝꯕꯗꯨ ꯎꯕꯗ ꯂꯥꯛꯂꯤꯕ ꯃꯤꯌꯥꯝꯗꯨꯅ ꯔꯣꯁꯅꯤꯗ ꯑꯣꯟꯁꯤꯟꯗꯨꯅ ꯍꯪꯉꯛꯂꯤ, "ꯏꯕꯦꯝꯃ, ꯀꯩꯗꯧꯔꯒꯦꯅꯦ? ꯅꯃꯥꯁꯤꯕꯨ ꯀꯔꯤ ꯇꯧꯕ ꯌꯥꯎꯔꯒꯦ ꯅꯣꯏꯕꯣ?" ꯔꯣꯁꯅꯤꯅ, "ꯑꯩꯈꯣꯏ ꯇꯥꯃꯣ ꯅꯨꯄꯤ ꯆꯦꯜꯂꯛꯑꯦ, ꯑꯗꯨꯏꯅꯦ꯫" ꯋꯥꯗꯨ ꯇꯥꯕꯗ ꯂꯥꯛꯂꯤꯕ ꯃꯤꯌꯥꯝꯗꯨꯗꯤ ꯏꯉꯛ ꯉꯛꯅ ꯑꯃꯅ ꯑꯃꯗ ꯌꯦꯡꯅꯗꯨꯅ ꯂꯩ꯫ ꯑꯗꯨꯒ ꯃꯧ ꯑꯃꯅ ꯍꯥꯏꯔꯛꯏ, "ꯀꯩꯅꯣꯅꯦ ꯍꯥꯏꯁꯤꯕꯣ? ꯏꯕꯨꯡꯉꯣ ꯂꯣꯌꯨꯝꯕꯅ ꯀꯗꯥꯏꯗ ꯂꯩꯈ꯭ꯔꯕ? ꯅꯨꯄꯤꯗꯨꯅ ꯀꯗꯥꯏꯗꯅꯣ? ꯀꯩꯒꯤꯅꯣ ꯏꯅꯦꯅ ꯅꯆꯥ ꯅꯤꯄꯥ ꯅꯨꯄꯤ ꯆꯦꯜꯂꯛꯂꯦ ꯍꯥꯏꯔꯒ ꯑꯗꯨꯛ ꯊꯤꯅ ꯀꯞꯄꯤꯕꯗꯨꯕꯣ? ꯀꯩꯒꯤꯅꯣ? ꯑꯗꯨꯃꯥꯏꯅ ꯇꯧꯅꯨ ꯏꯅꯦ, ꯃꯤꯒꯤ ꯃꯥꯡꯗ ꯐꯖꯗꯦ꯫ ꯅꯆꯥ ꯅꯤꯄꯥꯗꯣ ꯑꯉꯥꯡꯁꯨ ꯅꯠꯇ꯭ꯔꯦ, ꯅꯨꯄꯤ ꯆꯦꯜꯂ ꯀꯩꯗꯧꯋꯦ ꯍꯥꯏꯒꯦ? ꯂꯨꯍꯣꯡꯊꯣꯛꯄꯤꯔꯒ ꯂꯣꯏꯔꯦꯗꯅ꯫ ꯀꯗꯥꯏꯅꯣ ꯅꯨꯄꯤ ꯃꯆꯥꯗꯨꯕꯨ? ꯃꯁꯛ ꯌꯦꯡꯒꯦꯅꯦ꯫" ꯃꯧꯗꯨꯒꯤ ꯋꯥꯗꯨ ꯇꯥꯕꯗ ꯔꯣꯁꯅꯤꯅ, "ꯀꯩꯅꯣꯗ ꯏꯅꯝꯃ, ꯃꯔꯝꯗꯤ ꯑꯃꯠꯇ ꯈꯪꯗꯅ ꯄꯨꯡꯉꯥꯡꯗ ꯉꯥꯡꯕꯤꯔꯛꯀꯅꯨ꯫ ꯈꯣꯏꯗꯧꯅ ꯈꯣꯏꯗꯧ ꯁꯥꯎꯒꯠꯂꯤꯉꯩꯁꯤꯗꯅꯦ, ꯑꯍꯩ ꯑꯄꯥ ꯌꯥꯝꯅ ꯁꯥꯔꯛꯀꯅꯨ ꯁ꯭ꯋꯥꯏꯗ꯫" ꯔꯣꯁꯅꯤꯒꯤ ꯃꯑꯣꯡ ꯃꯇꯧ, ꯋꯥꯉꯥꯡ ꯁꯉꯥꯡ ꯍꯥꯟꯅꯗꯒꯤ ꯈꯪꯂꯕ ꯃꯧ ꯑꯗꯨꯁꯨ ꯃꯈꯥꯒ ꯇꯥꯅ ꯋꯥꯒ ꯉꯥꯡꯖꯗ꯭ꯔꯤ꯫ ꯑꯗꯨꯋꯥꯏꯗ ꯂꯩꯕ ꯇꯜꯂ ꯃꯥꯜꯂꯤ, ꯃꯥꯁꯨ ꯐꯦꯠ ꯂꯥꯎꯗꯨꯅ ꯆꯠꯈ꯭ꯔꯦ꯫ ꯑꯗꯨꯕꯨ ꯂꯩꯍꯧꯔꯤꯕ ꯅꯨꯄꯤ ꯑꯍꯜ ꯑꯃꯅ ꯍꯥꯏꯔꯛꯏ, "ꯑꯗꯨꯕꯨ ꯏꯕꯦꯝꯃ, ꯅꯕꯨꯡꯗꯨꯕꯨ ꯀꯗꯥꯏꯗ ꯂꯩꯒꯦ? ꯅꯨꯄꯤ ꯆꯦꯜꯂꯛꯑꯦ ꯍꯥꯏꯔꯤꯕꯗꯨꯅ ꯅꯨꯄꯤꯗꯨꯅ ꯀꯗꯥꯏꯅꯣꯕ?" ꯔꯣꯁꯅꯤꯅ, "ꯑꯣ, ꯇꯥꯃꯣꯗꯣ ꯌꯨꯝꯗ ꯍꯜꯂꯛꯇ꯭ꯔꯤꯌꯦ꯫ ꯃꯃꯥꯟꯅꯕ ꯑꯃꯅ ꯅꯨꯄꯤ ꯆꯦꯜꯂꯦꯅ ꯄꯥꯎ ꯄꯤꯔꯛꯄꯅꯤ꯫ ꯍꯧꯖꯤꯛ ꯂꯥꯛꯑꯅꯤ ꯍꯥꯏꯕꯅꯤ꯫ ꯅꯨꯄꯤꯗꯣ ꯂꯥꯛꯇ ꯂꯥꯛꯈꯤꯁꯅꯨꯕ꯫ ꯑꯩꯅ ꯇꯧꯕꯗꯤ ꯌꯦꯡꯉꯣ ꯃꯥ꯫ ꯑꯩꯈꯣꯏ ꯏꯃꯥꯁꯤꯁꯨ ꯄꯪꯀꯞꯇ ꯀꯞꯄꯤ꯫ ꯅꯪꯅ ꯀꯞꯄꯒ ꯅꯆꯥ ꯅꯤꯄꯥꯗꯨꯅ ꯎꯕꯤꯒꯗ꯭ꯔꯣ? ꯀꯞꯀꯅꯨ, ꯌꯦꯡꯅꯤꯡꯗ꯭ꯔꯦ꯫ ꯑꯩꯗꯤ ꯍꯥꯏꯔꯤꯕꯁꯤꯅꯤꯀꯣ ꯏꯃꯥ, ꯅꯨꯄꯤꯗꯣ ꯍꯧꯖꯤꯛꯃꯛ ꯊꯤꯟꯗꯣꯛꯈꯤꯒꯗꯕꯅꯤ꯫ ꯑꯩꯗꯤ ꯃꯥꯅ ꯌꯨꯝꯁꯤꯗ ꯂꯩꯔꯗꯤ ꯑꯩ ꯌꯨꯝꯗ ꯂꯩꯕ ꯉꯝꯃꯣꯏ ꯍꯥꯏꯁꯤꯅꯤ꯫ ꯑꯩꯁꯤ ꯃꯤꯌꯥꯝ ꯃꯥꯡꯗ ꯆꯣꯞꯄ ꯌꯥꯕ ꯅꯠꯇꯦ꯫ ꯑꯩꯈꯣꯏꯅ ꯍꯥꯏꯔꯨꯔꯤꯕ ꯅꯨꯄꯤꯗꯣ ꯑꯗꯨꯅ ꯈꯪꯂꯛꯇ꯭ꯔꯤꯉꯩꯗ ꯋꯥꯁꯦ ꯁꯠ ꯁꯠ ꯂꯣꯏꯁꯟꯁꯤ꯫ ꯅꯠꯇ꯭ꯔꯗꯤ ꯑꯩ ꯂꯥꯟ ꯇꯧꯔꯛꯀꯅꯤꯀꯣ꯫ ꯑꯩꯒꯤ ꯃꯆꯤꯟ ꯈꯪꯉꯤꯗꯅ ꯅꯪꯁꯨ꯫" ꯂꯂꯤꯇꯥꯁꯨ ꯃꯆꯥꯅꯨꯄꯤꯅ ꯉꯥꯡꯂꯛꯄꯗꯨꯗꯗꯤ ꯀꯤꯔꯕ ꯃꯥꯜꯂꯤ꯫ ꯀꯞꯄꯗꯨ ꯇꯣꯛꯂꯒ ꯐꯅꯦꯛ ꯐꯤ ꯁꯦꯝꯗꯨꯅ ꯁꯥꯎꯅ ꯍꯥꯏꯔꯛꯏ, "ꯂꯥꯛꯇ ꯂꯥꯛꯈꯤꯁꯅꯨꯗꯅ ꯏꯆꯥꯗꯣ꯫ ꯃꯥꯅꯅꯤ ꯄꯨꯡꯁꯨꯝ ꯍꯦꯛ ꯁꯨꯝꯈ꯭ꯔꯕꯅꯤ꯫ ꯂꯝꯖꯥ ꯁꯔꯥꯒꯤ ꯅꯨꯄꯤꯗꯣ ꯏꯃꯧ ꯑꯣꯏꯕꯒ ꯉꯝꯖꯔꯣꯏ꯫ ꯑꯩꯅꯦ, ꯑꯩꯗ ꯁꯤꯖꯅꯤꯡꯉꯤ ꯑꯁꯦꯡꯕ꯫ ꯑꯩꯒꯤ ꯏꯆꯥ ꯅꯤꯄꯥꯁꯦ ꯄꯪꯁꯨ ꯄꯪꯈ꯭ꯔꯦꯗꯀꯣ ꯑꯩꯕꯣ꯫" ꯃꯃꯥ ꯃꯆꯥꯒꯤ ꯃꯇꯧꯗꯨꯗ ꯑꯗ꯭ꯋꯥꯏꯗ ꯂꯦꯞꯇꯨꯅ ꯂꯩꯔꯝꯕ ꯃꯤꯁꯤꯡꯗꯣ ꯇꯜꯂꯗꯨꯅ ꯑꯃ ꯆꯠꯈꯤ, ꯑꯅꯤ ꯆꯠꯈꯤ, ꯋꯥꯊꯤ ꯉꯥꯡꯕ ꯄꯥꯝꯕ ꯅꯨꯄꯤ ꯑꯃ ꯑꯅꯤꯗ ꯉꯥꯏꯍꯧꯔꯤ꯫ ꯂꯩꯍꯧꯔꯤꯕ ꯅꯨꯄꯤꯁꯤꯡ ꯑꯗꯨꯗ ꯑꯣꯟꯁꯤꯟꯗꯨꯅ ꯂꯂꯤꯇꯥꯅ ꯍꯥꯏꯔꯛꯏ, "ꯅꯣꯏꯁꯨ ꯌꯦꯡꯉꯨꯅꯦ, ꯅꯨꯄꯤꯗꯣ ꯑꯩꯅ ꯄꯥꯝꯗꯦ ꯄꯥꯝꯗꯦ ꯍꯥꯏꯕꯁꯤ ꯀꯌꯥꯔꯛꯅꯤ ꯍꯥꯏꯔꯤꯕ? ꯑꯗꯨꯕꯨ ꯑꯩꯒꯤ ꯏꯆꯥꯁꯦ ꯅꯨꯄꯤꯗꯨꯅꯅꯦ, ꯁꯦ ꯁꯦ ꯃꯍꯩ ꯖꯥꯗꯨ ꯇꯧꯕꯤꯗꯅ ꯐꯥꯕꯤꯈ꯭ꯔꯦ, ꯐꯥꯕꯤꯈ꯭ꯔꯦ꯫ ꯅꯣꯏꯁꯨ ꯈꯟꯗꯅ ꯌꯦꯡꯉꯨꯅꯦ, ꯑꯩꯅ ꯍꯥꯏꯅ ꯁꯤꯡꯅꯔꯨꯔꯤꯕ ꯅꯨꯄꯤꯗꯣ ꯃꯁꯥ ꯗꯣꯛꯇꯔꯅꯤ꯫ ꯏꯃꯨꯡꯗꯨꯁꯨ ꯀꯔꯤꯗ ꯍꯥꯏꯅꯤ? ꯏꯅꯥꯛ ꯈꯨꯟꯈ꯭ꯔꯕ꯫ ꯑꯩꯈꯣꯏꯒꯤ ꯂꯥꯏꯕꯛ ꯐꯗꯨꯅ ꯅꯨꯄꯤ ꯃꯌꯨꯝꯗꯨꯅ ꯃꯆꯥꯅꯨꯄꯤꯗꯣ ꯊꯥꯖꯔꯒꯦ ꯍꯥꯏꯔꯕꯅꯤ꯫ ꯃꯪꯒꯣꯜ ꯀꯥꯒꯗꯕꯗ ꯃꯉꯥꯏꯔꯕꯅꯤ꯫ ꯋꯥꯔꯤ ꯋꯥꯇꯥꯏ ꯁꯥꯟꯅꯕ ꯂꯣꯏ ꯂꯣꯏꯔꯦ꯫ ꯑꯗꯨꯒ ꯀꯗꯥꯏꯗꯒꯤꯅꯣ ꯂꯝꯖꯥ ꯁꯔꯥ ꯑꯃ ꯄꯨꯔꯒ ꯂꯥꯛꯇꯧꯔꯦ꯫ ꯑꯩꯗ ꯁꯤꯔꯒ ꯐꯗꯧꯅꯤꯗ꯫" ꯅꯨꯄꯤ ꯑꯃꯅ, "ꯍꯣꯏꯅꯦ ꯏꯅꯝꯃ, ꯑꯩꯈꯣꯏꯁꯨ ꯂꯣꯌꯨꯝꯕꯒꯤ ꯅꯨꯄꯤ ꯑꯃ ꯍꯥꯏꯅ ꯁꯤꯡꯅꯗꯧꯔꯦ ꯇꯥꯈꯤꯕꯒꯨꯝ ꯇꯧꯏꯅꯦ꯫ ꯀꯃꯥꯏ ꯇꯧꯅꯤ ꯁꯤꯗꯤ? ꯂꯣꯌꯨꯝꯕꯕꯨ ꯂꯥꯛꯑꯅꯤ ꯍꯥꯏꯕ꯭ꯔꯣ?" ꯂꯂꯤꯇꯥꯅ, "ꯍꯥꯏꯕꯅꯤ, ꯍꯥꯏꯕꯅꯤ꯫ ꯑꯩꯅ ꯂꯥꯛꯎ, ꯌꯥꯝꯅ ꯊꯨꯅ ꯂꯥꯛꯎ ꯍꯥꯏꯈꯤꯕꯅꯤ꯫ ꯃꯥ ꯂꯥꯛꯄꯅꯤ ꯑꯩꯅ ꯉꯥꯏꯔꯤꯁꯦ꯫" ꯅꯨꯄꯤꯗꯨꯅ, "ꯑꯁ, ꯈꯪꯗ꯭ꯔꯦꯗ ꯇꯧꯔꯤꯁꯦ꯫ ꯑꯩꯈꯣꯏꯅꯗꯤ ꯏꯆꯥꯁꯤꯡꯁꯦ ꯐꯅꯕꯗ ꯈꯜꯂꯤꯕ, ꯑꯗꯨꯒ ꯃꯣꯏꯅꯅꯦ ꯃꯣꯏꯒꯤ ꯑꯄꯥꯝꯕꯗ ꯇꯧꯏ꯫ ꯍꯧꯖꯤꯛꯀꯥꯟꯒꯤ ꯑꯉꯥꯡꯁꯤꯡꯁꯦ ꯑꯁ ꯉꯥꯡꯅ ꯁꯛꯅꯕ ꯑꯃꯠꯇ ꯍꯦꯛ ꯌꯥꯗ꯭ꯔꯦ ꯇꯧꯔꯤꯁꯦ꯫ ꯑꯩꯈꯣꯏꯅ ꯈꯟꯕꯅ ꯑꯃ, ꯃꯣꯏꯅ ꯇꯧꯊꯣꯔꯛꯄꯅ ꯑꯃ꯫ ꯃꯤꯒꯤ ꯏꯃꯨꯡ ꯈꯠꯅ ꯆꯩꯅꯔꯒ ꯅꯨꯡꯉꯥꯏꯖꯕ ꯄꯦꯟꯖꯕ ꯅꯨꯄꯤ ꯉꯥꯛꯇꯅꯤ ꯂꯩꯍꯧꯔꯤꯕꯗꯨ꯫ ꯀꯨꯝꯍꯩ ꯑꯆꯧꯕ ꯑꯃ ꯊꯣꯛꯇꯧꯔꯦ ꯈꯟꯅ ꯃꯈꯣꯏꯗꯤ ꯃꯄꯨꯛꯅꯤꯡꯗ ꯍꯔꯥꯎꯗꯨꯅ ꯂꯣꯌꯨꯝꯕꯕꯨ ꯂꯥꯛꯄ ꯉꯥꯏꯔꯤ꯫ ꯃꯈꯣꯏꯅ ꯈꯔ ꯊꯦꯝꯖꯤꯟꯕꯤꯒꯗ꯭ꯔꯥ ꯍꯥꯏꯔꯒ ꯍꯦꯟꯅꯗꯨ ꯍꯦꯟꯅ ꯑꯗꯨꯝ ꯂꯂꯤꯇꯥ ꯑꯃꯗꯤ ꯔꯣꯁꯅꯤꯗ ꯑꯆꯥꯛꯄ ꯃꯩꯗ ꯘꯤ ꯍꯩꯕꯒꯨꯝ ꯍꯦꯟꯖꯤꯟ ꯍꯦꯟꯖꯤꯟꯗꯅ ꯋꯥ ꯉꯥꯡꯂꯤ꯫ ꯔꯣꯁꯅꯤꯁꯨ ꯉꯁꯥꯏꯗꯒꯤ ꯁꯥꯎꯗꯨꯅ ꯃꯕꯨꯡ ꯑꯃꯗꯤ ꯃꯅꯝꯃ ꯑꯣꯏꯒꯗꯧꯔꯤꯕ ꯅꯨꯄꯤꯗꯨꯕꯨ ꯃꯈ꯭ꯋꯥꯡ ꯃꯦꯠꯇꯨꯅ ꯉꯥꯏꯗꯨꯅ ꯂꯩꯔꯤꯕꯅꯤ꯫ ꯁꯨꯝꯅ ꯂꯩꯅꯔꯤꯉꯩ ꯃꯈꯣꯏꯒꯤ ꯁꯨꯃꯥꯡꯗ ꯒꯥꯔꯤ ꯑꯃ ꯈꯥꯝꯈꯤꯕꯒꯤ ꯃꯈꯣꯜ ꯇꯥꯕꯗꯨꯗ ꯔꯣꯁꯅꯤ ꯍꯥꯟꯅ ꯆꯦꯟꯊꯣꯛꯈ꯭ꯔꯦ꯫ ꯂꯂꯤꯇꯥꯁꯨ ꯃꯆꯥꯅꯨꯄꯤꯒꯤ ꯃꯇꯨꯡ ꯏꯟꯅꯗꯨꯅ ꯊꯣꯔꯛꯏ꯫ ꯂꯩꯔꯤꯕ ꯅꯨꯄꯤꯁꯤꯡꯗꯨꯁꯨ ꯀꯨꯝꯍꯩ ꯌꯦꯡꯅꯕ ꯆꯦꯟꯊꯣꯛꯅꯔꯛꯂꯤ꯫ ꯒꯥꯔꯤ ꯃꯆꯥ ꯑꯗꯨꯗ ꯂꯣꯌꯨꯝꯕꯅ ꯊꯧꯔꯒ ꯃꯤꯠꯁꯅꯥꯅ ꯃꯇꯨꯡꯗ ꯇꯣꯡꯂꯒ ꯒꯥꯔꯤꯗꯒꯤ ꯀꯨꯝꯊꯕꯗ ꯃꯉꯥꯏꯔꯤ꯫ ꯔꯣꯁꯅꯤ ꯄ꯭ꯔꯞ ꯄ꯭ꯔꯞ ꯆꯦꯟꯁꯤꯟꯗꯨꯅ ꯃꯤꯠꯁꯅꯥꯒꯤ ꯃꯈꯨꯠ ꯄꯥꯏꯗꯨꯅ ꯆꯤꯡꯂꯒ ꯃꯃꯥꯗ ꯑꯣꯟꯁꯤꯟꯗꯨꯅ ꯍꯥꯏꯔꯛꯏ, "ꯏꯃꯥ, ꯌꯥꯝ ꯊꯨꯅ ꯅꯨꯄꯤꯁꯦ ꯊꯤꯟꯗꯣꯛꯎꯁꯤ ꯂꯥꯎ꯫ ꯒꯥꯔꯤ ꯀꯗꯥꯏꯅꯣ? ꯌꯥꯝ ꯊꯨꯅ ꯅꯨꯄꯤꯁꯦ ꯊꯤꯟꯗꯣꯛꯎꯁꯤ꯫" ꯂꯂꯤꯇꯥꯁꯨ ꯆꯪꯁꯤꯜꯂꯛꯇꯨꯅ ꯂꯣꯌꯨꯝꯕꯒꯤ ꯃꯅꯥꯛꯇ ꯂꯦꯞꯂꯒ ꯍꯥꯏꯔꯛꯏ, "ꯏꯕꯨꯡꯉꯣ, ꯒꯥꯔꯤ ꯑꯆꯧꯕꯗꯣ ꯊꯧꯗꯣꯔꯛꯎ꯫ ꯅꯪꯅ ꯄꯨꯔꯛꯂꯤꯕ ꯅꯨꯄꯤꯁꯦ ꯂꯩꯀꯥꯏ ꯁꯤꯟꯕ ꯊꯨꯡꯅ ꯈꯪꯅꯔꯛꯇ꯭ꯔꯤꯉꯩꯗ ꯌꯥꯝꯅ ꯊꯨꯅ ꯊꯤꯟꯗꯣꯛꯎꯁꯤ ꯂꯥꯎ꯫ ꯏꯃꯥꯕꯨ ꯋꯥ ꯌꯥꯝꯅ ꯉꯥꯡꯍꯟꯒꯅꯨꯀꯣ꯫ ꯃꯤꯒꯤ ꯃꯥꯡꯗꯅꯦ ꯏꯃꯥꯁꯦ ꯃꯥꯏ ꯊꯥꯡꯒꯠꯂꯒ ꯆꯠꯄ ꯉꯝꯗꯅꯕ ꯁꯤꯟꯒꯅꯨꯅꯦ꯫ ꯌꯥꯝ ꯊꯨꯅ ꯒꯥꯔꯤ ꯊꯧꯗꯣꯔꯛꯎ꯫" ꯂꯣꯌꯨꯝꯕꯅ, "ꯀꯩꯅꯣ ꯏꯃꯥ? ꯃꯥꯁꯦ ꯑꯩꯅ ꯌꯨꯝꯁꯤꯒꯤ ꯃꯧ ꯑꯣꯏꯅꯕ ꯄꯨꯔꯛꯂꯕꯅꯤ꯫ ꯑꯩꯒꯤ ꯅꯨꯄꯤꯅꯤ꯫ ꯏꯃꯥꯅ ꯍꯥꯏꯗꯨꯕꯨ ꯀꯩꯅꯣ? ꯑꯣꯏꯔꯣꯏꯗꯕ ꯋꯥ ꯉꯥꯡꯒꯅꯨ ꯏꯃꯥ꯫" ꯔꯣꯁꯅꯤꯅ, "ꯀꯩꯅꯣ ꯇꯥꯃꯣꯅ ꯍꯥꯏꯗꯨꯕꯣ? ꯇꯥꯃꯣꯕꯨ ꯉꯥꯎꯔꯕ꯭ꯔꯣ? ꯏꯃꯥ ꯏꯕꯥꯅꯤꯅ ꯅꯨꯄꯤ ꯑꯃ ꯇꯥꯃꯣꯒ ꯂꯨꯍꯣꯡꯅꯕ ꯍꯥꯏꯅꯕ ꯂꯣꯏꯔꯦ ꯍꯥꯏꯕꯁꯦ ꯈꯪꯉꯤ ꯅꯠꯇ꯭ꯔꯣ? ꯅꯨꯄꯤꯗꯨꯒꯤ ꯏꯃꯨꯡꯅ ꯈꯪꯈ꯭ꯔꯗꯤ ꯑꯩꯈꯣꯏ ꯍꯤꯡꯉꯔꯣꯏꯌꯦ꯫ ꯍꯧꯖꯤꯛ ꯅꯨꯄꯤꯁꯦ ꯊꯤꯟꯗꯣꯛꯎꯁꯤ ꯍꯥꯏꯁꯤꯅꯤ꯫" ꯂꯣꯌꯨꯝꯕꯅ, "ꯏꯆꯟ, ꯅꯪ ꯑꯉꯥꯡꯅꯤ, ꯏꯈꯥ ꯇꯥꯕꯅꯤ꯫ ꯑꯉꯥꯡꯗꯤ ꯑꯉꯥꯡꯗꯧꯅ ꯑꯗꯨꯝ ꯂꯩꯌꯨ꯫ ꯃꯁꯦ ꯅꯪꯒꯤ ꯅꯅꯝꯃ ꯑꯣꯏꯗꯣꯔꯤꯕꯅꯤ꯫" ꯔꯣꯁꯅꯤ ꯃꯕꯨꯡꯅ ꯍꯥꯏꯔꯤꯕꯒꯗꯣ ꯂꯧꯁꯤꯟꯕ ꯅꯠꯇꯦ꯫ ꯃꯤ ꯎꯁꯤꯠꯇꯅ ꯑꯗꯨꯝ ꯍꯥꯏꯔꯛꯏ, "ꯀꯩꯒꯤ ꯏꯅꯝꯃ? ꯁꯣꯏꯅꯥꯏꯕꯤ ꯑꯁꯤꯕꯨ ꯑꯩꯒꯤ ꯏꯅꯝꯃ ꯑꯣꯏꯕ ꯉꯝꯃꯣꯏ꯫ ꯏꯃꯥ ꯏꯕꯥꯅꯤꯗꯒꯤ ꯅꯨꯄꯤꯁꯤꯅ ꯍꯦꯜꯂꯕ꯭ꯔꯥ ꯇꯥꯃꯣ? ꯇꯥꯃꯣꯕꯨ ꯉꯥꯎꯔꯕ꯭ꯔꯣ?" ꯁꯤ ꯍꯥꯏꯗꯨꯅ ꯔꯣꯁꯅꯤ ꯃꯤꯠꯁꯅꯥꯒꯤ ꯃꯈꯨꯠ ꯄꯥꯏꯗꯨꯅ ꯆꯤꯡꯂꯒ ꯄꯨꯈꯤꯒꯦ ꯇꯧꯏ꯫ ꯃꯇꯧꯗꯨꯗ ꯃꯤꯠꯁꯅꯥꯁꯨ ꯃꯄꯤ ꯇꯥꯅ ꯂꯣꯌꯨꯝꯕꯗ ꯌꯦꯡꯂꯒ ꯃꯈꯨꯠꯇꯨꯅ ꯂꯣꯌꯨꯝꯕꯗ ꯂꯥꯝꯃꯛꯏ꯫ ꯃꯥꯒꯤ ꯃꯈꯨꯠꯇꯨ ꯂꯣꯌꯨꯝꯕꯅꯁꯨ ꯇꯥꯞ ꯄꯥꯏꯗꯨꯅ ꯃꯤꯠꯁꯅꯥꯕꯨ ꯃꯅꯥꯛꯇ ꯆꯤꯡꯁꯤꯜꯂꯒ ꯔꯣꯁꯅꯤꯒꯤ ꯃꯃꯥꯏꯗ ꯈꯨꯄꯥꯛꯅ ꯊꯥꯔꯛꯏ꯫ ꯑꯗꯨꯝꯅ ꯇꯧꯕꯗꯨꯗ ꯂꯂꯤꯇꯥꯁꯨ ꯆꯦꯟꯁꯤꯜꯂꯛꯇꯨꯅ ꯃꯤꯠꯁꯅꯥꯒꯤ ꯃꯃꯥꯏꯗ ꯈꯨꯄꯥꯛꯅ ꯊꯥꯏ꯫ ꯔꯣꯁꯅꯤꯁꯨ ꯍꯟꯕ ꯅꯠꯇꯦ, ꯃꯤꯠꯁꯅꯥꯒꯤ ꯃꯅꯥꯛꯇ ꯆꯪꯁꯤꯜꯂꯛꯇꯨꯅ ꯃꯁꯝ ꯐꯣꯏꯕ ꯍꯧꯔꯛꯏ꯫ ꯇꯧꯅꯔꯤꯕ ꯃꯌꯥꯝꯗꯣ ꯂꯩꯔꯤꯕ ꯅꯨꯄꯤꯁꯤꯡꯗꯨꯅ ꯀꯔꯤꯃꯠꯇ ꯈꯥꯝꯗꯣꯛꯄ ꯇꯧꯗꯦ, ꯂꯦꯞ ꯂꯦꯞꯇꯨꯅ ꯌꯦꯡꯂꯒ ꯂꯩꯔꯤꯕꯅꯤ꯫ ꯂꯣꯌꯨꯝꯕꯅ ꯃꯃꯥꯒ ꯃꯆꯟꯅꯨꯄꯤꯒꯕꯨ ꯆꯤꯡꯊꯣꯛꯅꯕ ꯍꯣꯠꯅꯩ, ꯑꯗꯨꯕꯨ ꯑꯃ ꯆꯤꯡꯊꯣꯛꯂꯤꯉꯩ ꯑꯃꯃꯨꯛ ꯆꯪꯁꯤꯟꯗꯨꯅ ꯃꯤꯠꯁꯅꯥꯒꯤ ꯃꯁꯝꯗꯣ ꯐꯣꯏꯕꯋꯣ ꯆꯤꯡꯕꯋꯣ ꯇꯧꯗꯨꯅ ꯂꯩꯔꯤ꯫ ꯌꯥꯔꯔꯣꯏ ꯈꯪꯂꯔꯗꯨꯅ ꯂꯣꯌꯨꯝꯕꯅ ꯃꯤꯠꯁꯅꯥꯕꯨ ꯏꯃꯨꯡꯗ ꯄꯨꯁꯟꯈ꯭ꯔꯦ꯫ ꯃꯗꯨ ꯐꯥꯎꯕ ꯔꯣꯁꯅꯤ ꯇꯥꯟꯅꯔꯛꯇꯨꯅ ꯃꯤꯠꯁꯅꯥꯕꯨ ꯂꯥꯝꯅꯕ ꯇꯧꯔꯤ꯫ ꯑꯗꯨꯕꯨ ꯂꯣꯌꯨꯝꯕꯅ ꯃꯥꯒꯤ ꯀꯥꯗ ꯃꯤꯠꯁꯅꯥꯕꯨ ꯄꯨꯁꯤꯟꯗꯨꯅ ꯆꯪꯈ꯭ꯔꯒ ꯊꯣꯡ ꯂꯣꯟꯁꯤꯟꯈ꯭ꯔꯦ꯫ ꯂꯂꯤꯇꯥꯗꯤ ꯁꯨꯃꯥꯡꯗꯨꯗ ꯐꯝꯗꯨꯅ ꯑꯣ ꯈꯣꯡꯅ ꯀꯞꯇꯨꯅ ꯂꯩꯔꯤ꯫ ꯍꯧꯖꯤꯛꯇꯗ ꯅꯨꯄꯤꯁꯤꯡ ꯑꯗꯨꯅ ꯂꯂꯤꯇꯥꯕꯨ ꯊꯦꯝꯖꯤꯟꯕꯤꯔꯛꯂꯤ꯫ ꯔꯣꯁꯅꯤꯁꯨ ꯏꯃꯨꯡꯗꯒꯤ ꯁꯥꯎꯅ ꯊꯣꯔꯛꯇꯨꯅ ꯂꯥꯎꯗꯨꯅ ꯍꯥꯏꯔꯛꯏ, "ꯏꯃꯥ, ꯀꯃꯥꯏ ꯇꯧꯗꯣꯏꯅꯣ? ꯑꯩꯗꯤ ꯌꯥꯔꯣꯏ ꯍꯥꯏꯁꯤꯅꯤ꯫ ꯅꯨꯄꯤꯁꯤ ꯊꯤꯟꯗꯣꯛꯇꯕ ꯁꯨꯡꯌꯥ ꯌꯥꯔꯣꯏ꯫ ꯃꯥꯒꯤꯅꯤꯅ ꯍꯥꯏꯅ ꯆꯤꯡꯅꯔꯤꯕ ꯅꯨꯄꯤ ꯃꯌꯨꯝꯗꯨꯅ ꯈꯪꯈ꯭ꯔꯒ ꯃꯈꯣꯏꯒꯤ ꯃꯕꯨꯡ ꯃꯧꯄ꯭ꯋꯥ ꯂꯩꯔꯤꯕꯁꯤꯡ ꯑꯗꯨꯅ ꯑꯩꯈꯣꯏꯁꯦ ꯍꯥꯠꯈꯤꯕ ꯇꯥꯔꯦ꯫ ꯃꯤꯒꯤ ꯃꯥꯡꯗ ꯃꯥꯏꯁꯦ ꯊꯝꯐꯝ ꯂꯩꯔꯔꯣꯏ꯫ ꯀꯞꯇꯅ ꯂꯩꯕꯅ ꯀꯥꯟꯅꯔꯣꯏꯌꯦ꯫ ꯅꯆꯥꯅꯤꯄꯥꯁꯤ ꯀꯧꯊꯣꯔꯛꯎ꯫" ꯂꯩꯔꯤꯕ ꯅꯨꯄꯤꯁꯤꯡꯗꯨꯗꯒꯤ ꯅꯨꯄꯤ ꯑꯃꯅ ꯍꯥꯏꯔꯛꯏ, "ꯀꯩꯅꯣꯅꯦ, ꯅꯨꯄꯤꯅꯦꯅ ꯃꯃꯥꯏꯒ ꯂꯣꯏꯅ ꯈꯨꯝꯃꯤꯅꯦ꯫ ꯏꯀꯥꯏꯗꯅ ꯇꯧꯔꯤꯔꯥ? ꯅꯠꯇ꯭ꯔꯒꯅ ꯀꯔꯤꯅꯣ? ꯃꯁꯛꯄꯨ ꯑꯃꯠꯇ ꯎꯍꯧꯗꯦꯅꯦ ꯑꯩꯈꯣꯏꯗꯤ꯫ ꯋꯥꯁꯨ ꯑꯃꯠꯇ ꯉꯥꯡꯗꯦ꯫ ꯅꯣꯏꯒꯤ ꯃꯧꯁꯤꯗꯤ ꯃꯑꯣꯡ ꯑꯃ ꯇꯧꯗꯧꯔꯤꯀꯣ꯫" ꯔꯣꯁꯅꯤꯅ, "ꯀꯃꯥꯏꯅ ꯉꯥꯡꯕ ꯉꯝꯗꯣꯏꯅꯣ? ꯃꯔꯣꯜ ꯊꯣꯛꯇꯕ ꯁꯣꯏꯅꯥꯏꯕꯤꯅꯦ꯫" ꯅꯨꯄꯤꯗꯨꯅ, "ꯍꯩꯃꯥ, ꯃꯔꯣꯜꯁꯨ ꯊꯣꯛꯇꯕ ꯑꯣꯏꯔꯦ꯫ ꯑꯗꯨꯅꯔꯥ ꯅꯣꯏꯅ ꯅꯨꯄꯤꯁꯤ ꯄꯥꯝꯗ꯭ꯔꯤꯕꯁꯤꯕꯣ?" ꯂꯂꯤꯇꯥꯅ, "ꯑꯣ, ꯃꯔꯣꯜꯁꯨ ꯊꯣꯛꯇꯦ꯫ ꯃꯌꯨꯝꯗꯨꯁꯨꯅꯦ ꯖꯨꯒꯣꯠ ꯆꯥꯕ ꯌꯨꯝ ꯅꯠꯇꯦ꯫ ꯃꯕꯨꯡꯅꯦꯅ ꯑꯃ ꯂꯩꯕꯅꯤ, ꯃꯄꯥꯒ ꯃꯈꯣꯏ ꯑꯍꯨꯝ ꯂꯩꯕꯅꯤ꯫ ꯑꯁ, ꯃꯃꯥꯗꯨꯁꯨꯅꯦ ꯀꯔꯤ ꯃꯥꯏꯕꯤ ꯑꯣꯏꯔꯝꯃꯤ ꯍꯥꯏꯕ꯭ꯔꯥ? ꯑꯗꯨꯒ ꯀꯔꯤꯅꯣ ꯈꯪꯗꯦ, ꯁꯤꯈ꯭ꯔꯦꯗꯅ꯫ ꯑꯩꯅꯦ, ꯃꯁꯤ ꯅꯨꯄꯤꯁꯦ ꯑꯩ ꯁꯨꯡꯄꯥꯝ ꯄꯥꯝꯖꯗꯦ ꯑꯩ꯫" ꯁꯨꯝꯅ ꯅꯨꯃꯤꯗꯥꯡꯗꯨꯗ ꯔꯣꯁꯅꯤ ꯑꯃꯗꯤ ꯂꯂꯤꯇꯥ ꯃꯃꯥ ꯃꯆꯥ ꯆꯪꯗꯨꯅ ꯂꯣꯌꯨꯝꯕꯒꯤ ꯀꯥꯗꯨ ꯊꯣꯡ ꯍꯥꯡꯗꯣꯛꯎ ꯍꯥꯏꯗꯅ ꯃꯄꯥꯜꯗꯒꯤ ꯀꯧꯔꯦ꯫ ꯑꯗꯨꯕꯨ ꯂꯣꯌꯨꯝꯕ ꯊꯣꯡ ꯁꯨꯡꯍꯥꯡ ꯍꯥꯡꯗꯣꯔꯛꯇ꯭ꯔꯦ꯫ ꯃꯤꯠꯁꯅꯥꯗꯤ ꯀꯥ ꯃꯅꯨꯡ ꯑꯗꯨꯗ ꯃꯄꯥꯟꯗ ꯃꯥꯕꯨ ꯆꯩꯔꯤꯕ ꯂꯥꯎꯔꯤꯕꯁꯤꯡꯗꯨ ꯇꯥꯕꯗ ꯀꯞꯇꯨꯅ ꯂꯣꯌꯨꯝꯕꯗ ꯃꯥꯕꯨ ꯊꯤꯟꯕꯤꯌꯨ ꯍꯥꯏꯗꯅ ꯃꯈꯨꯠ ꯄꯥꯏꯗꯨꯅ ꯆꯤꯡꯂꯤ꯫ ꯑꯗꯨꯕꯨ ꯂꯣꯌꯨꯝꯕꯁꯨ ꯅꯨꯡꯉꯥꯏꯇ꯭ꯔꯗꯨꯅ ꯃꯤꯠꯁꯅꯥꯗ ꯌꯦꯡꯂꯒ ꯑꯁꯨꯝꯅ ꯍꯥꯏꯔꯛꯏ, "ꯃꯤꯠꯁꯅꯥ, ꯑꯩꯗꯤ ꯅꯪꯕꯨ ꯌꯥꯝ ꯅꯨꯡꯁꯤ꯫ ꯏꯃꯥꯒ ꯏꯆꯟꯒꯁꯦ ꯑꯩ ꯐꯖꯅ ꯍꯥꯏꯒꯦ꯫ ꯉꯥꯏꯍꯥꯛ ꯁꯥꯎꯗꯨꯅ ꯇꯧꯔꯤ꯫ ꯁꯦ, ꯀꯤꯒꯅꯨ꯫ ꯍꯧꯖꯤꯛ ꯏꯕꯥꯅꯤ ꯆꯦꯜꯂꯕꯅꯤ꯫ ꯅꯨꯡꯗꯥꯡꯁꯤꯗ ꯅꯪꯕꯨ ꯀꯃꯥꯏꯅ ꯑꯃꯨꯛ ꯊꯤꯟꯗꯣꯏꯅꯣ?" ꯁꯨꯝꯅ ꯃꯤꯠꯁꯅꯥ ꯎꯄꯥꯏꯗꯤ ꯂꯩꯇ ꯀꯥ ꯃꯅꯨꯡ ꯑꯗꯨꯗ ꯀꯞꯇꯨꯅ ꯂꯩ꯫ ꯂꯣꯌꯨꯝꯕꯅ ꯊꯣꯡ ꯁꯨꯡꯍꯥꯡ ꯍꯥꯡꯗꯣꯔꯛꯇ꯭ꯔꯕꯗꯨꯗꯗꯤ ꯂꯂꯤꯇꯥꯒ ꯔꯣꯁꯅꯤꯒꯁꯨ ꯎꯄꯥꯏ ꯂꯩꯇ꯭ꯔꯗꯨꯅ ꯁꯥꯎꯅ ꯃꯆꯤꯜ ꯄꯦꯟꯅ ꯆꯩꯕ ꯌꯥꯕ ꯆꯩꯔꯝꯂꯒ ꯆꯠꯈ꯭ꯔꯦ꯫ ꯂꯂꯤꯇꯥꯅ, "ꯇꯧꯁꯅꯨ, ꯇꯧꯁꯅꯨ, ꯃꯥꯅ ꯉꯝꯕ꯭ꯔꯥ ꯑꯩꯅ ꯉꯝꯕ꯭ꯔꯥ ꯌꯦꯡꯕ ꯇꯥꯔꯦꯗꯅ꯫ ꯏꯆꯥ ꯅꯤꯄꯥꯅꯤꯅ ꯃꯥꯕꯨ ꯑꯩꯅ ꯂꯨꯅ ꯇꯧꯔꯨꯕꯒꯤ ꯃꯍꯩꯔꯣ ꯑꯩꯅ ꯐꯪꯉꯤꯕꯁꯤꯕꯣ?" ꯔꯣꯁꯅꯤꯅ, "ꯉꯁꯤ ꯃꯥꯅ ꯉꯝꯃꯁꯨ ꯍꯌꯦꯡꯅꯦ ꯄꯥꯎꯒ ꯑꯃꯠꯇ ꯍꯥꯏꯗꯣꯛꯄ ꯆꯠꯄ ꯌꯥꯔꯣꯏ꯫ ꯑꯩꯈꯣꯏꯒꯤꯗꯤ ꯕꯕꯥꯁꯨ ꯂꯩꯈꯤꯗ꯭ꯔꯦꯗꯅ, ꯑꯗꯨꯅ ꯏꯃꯥꯁꯨꯅꯤ, ꯀꯅꯥꯝꯇꯗ ꯄꯥꯎ ꯍꯥꯏꯗꯣꯛꯄ ꯆꯠꯅꯕ ꯍꯥꯏꯕ ꯌꯥꯔꯣꯏ꯫ ꯈꯪꯉꯤꯕ ꯅꯤꯄꯤ ꯅꯪ, ꯑꯩꯅ ꯇꯧꯕꯗꯨ ꯌꯦꯡꯉꯨ ꯅꯪ꯫ ꯑꯗꯣ ꯏꯃꯥ, ꯑꯁ, ꯑꯁꯣꯝꯒꯤ ꯅꯨꯄꯤ ꯃꯌꯨꯝꯗꯨꯅ ꯄꯥꯎꯁꯤ ꯇꯥꯔꯒ ꯀꯃꯥꯏ ꯇꯧꯗꯣꯏꯅꯣꯕ? ꯑꯩꯈꯣꯏꯕꯨ ꯑꯁ ꯏꯀꯥꯏꯕꯅ ꯂꯣꯏꯔꯅꯤꯗ, ꯅꯪꯒ ꯑꯩꯒꯅ ꯆꯠ ꯆꯠꯇꯅ ꯍꯥꯏꯔꯨꯔꯤ ꯃꯌꯥꯝꯗꯨꯒ꯫" ꯂꯂꯤꯇꯥꯅ, "ꯏꯕꯦꯝꯃ, ꯑꯗꯨꯒꯤꯅꯤꯅꯦ ꯏꯃꯥꯁꯨ ꯃꯊꯥ ꯁꯥꯔꯤꯁꯦ꯫ ꯅꯨꯄꯤ ꯃꯌꯨꯝꯗꯣ ꯌꯥꯝꯅ ꯈꯨꯀꯟ ꯄꯥꯡꯒꯟꯕꯅꯦꯃꯦ꯫ ꯃꯣꯏꯒꯤ ꯁꯥꯒꯩ ꯅꯥꯇꯩ ꯃꯌꯥꯝꯗꯨꯗ ꯐꯥꯎꯕ ꯅꯨꯄꯤ ꯃꯆꯥꯗꯨ ꯏꯃꯧ ꯑꯣꯏꯅꯕ ꯍꯥꯏꯕ ꯂꯥꯛꯂꯒꯦ ꯍꯥꯏꯗꯅ ꯄꯥꯎ ꯁꯟꯗꯣꯛꯎꯔꯀꯥꯟꯁꯤꯗ, ꯑꯁ, ꯇꯟꯖꯥꯁꯤꯗ ꯑꯩꯒꯤ ꯏꯆꯥ ꯅꯤꯄꯥꯁꯤꯅꯅꯦ, ꯑꯩꯅꯦ, ꯑꯩ ꯍꯌꯦꯡꯒꯤ ꯅꯨꯃꯤꯠꯁꯤꯗ ꯂꯥꯛꯀꯅꯤ ꯈꯟꯕꯗ ꯑꯩ ꯋꯥꯔꯦꯗꯀꯣ꯫" ꯔꯣꯁꯅꯤꯅ, "ꯄꯨꯝꯅꯃꯛꯁꯦ ꯇꯥꯃꯣꯅ ꯊꯣꯛꯍꯟꯕꯅꯤ꯫ ꯃꯥꯅ ꯃꯔꯥꯏꯅ ꯊꯦꯡꯅꯖꯅꯤ꯫ ꯑꯗꯨꯒ ꯅꯨꯄꯤꯁꯤꯗꯤ ꯌꯨꯝꯁꯤꯗ ꯂꯩꯕ ꯉꯝꯕ꯭ꯔꯥ ꯌꯦꯡꯒꯦ꯫ ꯃꯔꯣꯜ ꯊꯣꯛꯇꯕꯤ ꯁꯣꯏꯅꯥꯏꯕꯤ ꯅꯪꯅ ꯑꯩꯅ ꯀꯩꯗꯧꯒꯦ ꯈꯪꯅꯤꯕ ꯅꯪ꯫" ꯁꯨꯝꯅ ꯅꯨꯃꯤꯠꯇꯨꯁꯨ ꯍꯧꯈ꯭ꯔꯦ꯫ ꯍꯥꯏꯅ ꯍꯥꯏꯅ ꯂꯂꯤꯇꯥ ꯃꯥꯒꯤ ꯃꯄꯨꯔꯣꯏꯕ ꯂꯩꯈꯤꯗ꯭ꯔꯕꯅꯤꯅ ꯂꯩꯀꯥꯏꯗꯨꯒꯤ ꯑꯍꯜ ꯂꯃꯟꯁꯤꯡꯗ ꯄꯥꯎ ꯍꯥꯏꯗꯣꯛꯅꯕ ꯍꯥꯏꯕ ꯆꯠꯇꯕꯗꯒꯤ ꯀꯅꯥꯅꯁꯨ ꯃꯈꯣꯏꯒꯤ ꯃꯇꯧꯗꯨꯗ ꯋꯥ ꯇꯥꯅꯕ ꯆꯪꯂꯛꯇ꯭ꯔꯦ꯫ ꯂꯣꯌꯨꯝꯕꯅꯁꯨ ꯃꯃꯥꯗ ꯄꯥꯎ ꯍꯥꯏꯗꯣꯛꯄ ꯆꯠꯅꯕ ꯀꯌꯥꯔꯛ ꯍꯥꯏ, ꯑꯗꯨꯕꯨ ꯂꯂꯤꯇꯥꯅ ꯁꯥꯎꯔꯤꯕꯅꯤ ꯍꯥꯏꯗꯅ ꯃꯆꯥꯅꯤꯄꯥꯗ ꯑꯣꯟꯁꯤꯟ ꯑꯣꯟꯁꯤꯟ ꯆꯩꯗꯨꯅ ꯂꯩꯔꯤ꯫ ꯂꯣꯌꯨꯝꯕꯁꯨ ꯎꯄꯥꯏ ꯂꯩꯇꯦ꯫ ꯃꯥꯅ ꯆꯠꯇꯨꯅ ꯑꯍꯜꯁꯤꯡ ꯑꯗꯨꯗ ꯄꯥꯎ ꯍꯥꯏꯗꯣꯛꯄ ꯆꯠꯅꯕ ꯍꯥꯏꯔꯨꯕꯁꯨ, ꯆꯠꯅꯕꯤ ꯅꯠꯇꯦ꯫ ꯑꯗꯨꯅ ꯂꯣꯌꯨꯝꯕ ꯃꯊꯥ ꯁꯥꯅ ꯂꯩꯔꯤ꯫ ꯍꯥꯏꯅ ꯍꯥꯏꯅ ꯅꯨꯃꯤꯠ ꯑꯗꯨꯒꯤ ꯅꯨꯡꯊꯤꯜꯒꯤ ꯃꯇꯝ ꯑꯣꯏꯔꯛꯂꯤ꯫ ꯃꯆꯥꯅꯤꯄꯥꯅ ꯅꯨꯄꯤ ꯆꯦꯜꯂꯛꯂꯒ ꯍꯧꯅꯕꯤ ꯃꯇꯨꯡ ꯏꯟꯅ ꯂꯂꯤꯇꯥꯅ ꯀꯔꯤꯁꯨ ꯇꯧꯗ꯭ꯔꯕꯅꯤꯅ, ꯑꯁꯣꯝꯗ ꯃꯤꯠꯁꯅꯥꯒꯤ ꯏꯃꯨꯡꯁꯨ ꯁꯥꯎꯗꯨꯅ ꯍꯧꯅꯕꯤ ꯈꯪꯗꯦ ꯎꯁꯤꯠꯇꯦ ꯍꯥꯏꯗꯅ ꯃꯈꯣꯏ ꯏꯃꯨꯡ ꯑꯃ ꯑꯅꯤ ꯈꯠꯅꯗꯨꯅ ꯆꯤꯟꯗꯥ ꯄꯥꯎꯗꯥꯅꯕꯗꯒꯤ ꯃꯤꯠꯁꯅꯥꯒꯤ ꯃꯄꯥ ꯑꯃꯗꯤ ꯃꯕꯨꯡꯅꯁꯨ ꯄꯨꯝꯅꯃꯛꯁꯤ ꯃꯤꯠꯁꯅꯥꯅ ꯁꯣꯏꯕꯗꯒꯤ ꯅꯤꯄꯥ ꯃꯌꯨꯝꯅ ꯃꯈꯣꯏꯕꯨ ꯎꯁꯤꯠꯇꯕꯅꯤ ꯍꯥꯏꯗꯨꯅ ꯃꯤꯠꯁꯅꯥꯕꯨ ꯏꯟꯊꯣꯛꯂꯛꯈꯤ꯫ ꯑꯁꯨꯝꯅ ꯇꯧꯔꯕꯗ ꯍꯥꯟꯅꯗꯒꯤ ꯍꯧꯅ ꯃꯤꯠꯁꯅꯥꯕꯨ ꯄꯥꯝꯗ꯭ꯔꯗꯨꯅ ꯂꯩꯔꯤꯕ ꯂꯂꯤꯇꯥꯒ ꯔꯣꯁꯅꯤꯒꯅ ꯑꯋꯨꯟꯄꯣꯠꯀ ꯑꯃꯠꯇ ꯍꯥꯄꯛꯂꯔꯣꯏ ꯈꯟꯕꯗ ꯃꯈꯣꯏꯅ ꯇꯧꯈꯤꯕ ꯑꯁꯣꯏꯕꯗꯨꯗꯤ ꯀꯩꯝꯇ ꯈꯟꯗꯅ ꯃꯤꯠꯁꯅꯥꯕꯨ ꯍꯦꯟꯅ ꯁꯤꯡꯕ ꯍꯧꯈ꯭ꯔꯦ꯫ ꯑꯗꯨꯕꯨ ꯂꯩꯀꯥꯏ ꯃꯌꯥꯝ ꯃꯃꯥꯡꯗ ꯅꯨꯄꯤ ꯆꯦꯜꯂꯛꯂꯒ ꯂꯨꯍꯣꯡꯗꯕꯗꯤ ꯌꯥꯗꯕꯅꯤꯅ ꯃꯊꯟꯇ ꯌꯥꯎꯕ ꯃꯆꯥꯅꯤꯄꯥ ꯄꯥꯈꯪ ꯑꯗꯨꯕꯨ ꯀꯩꯅ꯭ꯌꯥ ꯀꯠꯇꯨꯅ ꯂꯣꯏꯁꯤꯜꯂꯤ꯫ ꯂꯣꯌꯨꯝꯕꯁꯨ ꯃꯃꯥꯒꯤ ꯃꯇꯧꯁꯤꯗ ꯐꯅꯃꯛ ꯄꯦꯟꯗ꯭ꯔꯕꯁꯨ ꯃꯥꯅ ꯄꯩꯁꯥ ꯊꯣꯛꯇꯕ, ꯊꯕꯛ ꯇꯧꯗꯕ, ꯃꯔꯅꯥꯏ ꯂꯦꯞꯆꯕ ꯉꯝꯗꯕꯅ ꯀꯔꯤꯁꯨ ꯍꯥꯏꯕꯗꯤ ꯉꯝꯗꯦ꯫ ꯃꯤꯠꯁꯅꯥꯗꯤ ꯏꯃꯨꯡ ꯑꯁꯤꯗ ꯃꯥꯅ ꯍꯦꯛ ꯂꯥꯛꯈꯤꯕ ꯅꯨꯃꯤꯠꯇꯨꯗꯒꯤ ꯉꯁꯤ ꯐꯥꯎꯕ ꯃꯁꯥ ꯄꯨꯝꯕ ꯑꯀꯤꯕꯇꯅ ꯌꯣꯝꯗꯨꯅ ꯂꯩꯔꯤ꯫ ꯁꯣꯝꯗꯅ ꯂꯂꯤꯇꯥꯒ ꯔꯣꯁꯅꯤꯒꯅ ꯂꯣꯌꯨꯝꯕꯒ ꯍꯥꯏꯅ ꯁꯤꯡꯅꯗꯨꯅ ꯇꯧꯔꯤꯕ ꯅꯨꯄꯤꯗꯨꯒꯤ ꯏꯃꯨꯡ ꯃꯅꯨꯡꯅꯁꯨ ꯂꯣꯌꯨꯝꯕꯅ ꯅꯨꯄꯤ ꯑꯇꯣꯞꯄ ꯑꯃ ꯀꯩꯅꯥ ꯀꯠꯇꯨꯅ ꯂꯧꯔꯦ ꯍꯥꯏꯕ ꯇꯥꯕꯗ ꯃꯈꯣꯏ ꯏꯃꯨꯡꯕꯨ ꯁꯥꯒꯩ ꯅꯥꯇꯩ ꯃꯃꯥꯡꯗ ꯃꯥꯏ ꯆꯣꯞꯍꯜꯂꯤ ꯍꯥꯏꯗꯅ ꯃꯌꯥꯝ ꯍꯧꯗꯨꯅ ꯂꯥꯛꯂꯒ ꯂꯂꯤꯇꯥ ꯈꯣꯏꯗ ꯏꯔꯥꯡ ꯑꯆꯧꯕ ꯑꯃꯁꯨ ꯁꯥꯒꯠꯂꯔꯤ꯫ ꯃꯁꯤꯗ ꯂꯂꯤꯇꯥꯒ ꯔꯣꯁꯅꯤꯒꯁꯨ ꯃꯃꯥꯏ ꯍꯥꯏꯒꯠꯄ ꯉꯝꯗ ꯃꯌꯥꯝ ꯃꯃꯥꯡ ꯑꯗꯨꯗ ꯏꯀꯥꯏꯕ ꯅꯪꯂꯤ꯫ ꯃꯈꯣꯏ ꯑꯅꯤꯕꯨ ꯂꯥꯛꯂꯤꯕ ꯅꯨꯄꯤ ꯃꯌꯨꯝꯗꯨꯒꯤ ꯃꯤꯌꯥꯝ ꯑꯗꯨꯅ ꯐꯨꯗꯦꯗ ꯈꯥꯛꯄ ꯃꯈꯩ ꯉꯥꯡꯂꯝꯂꯒ ꯆꯠꯈꯤ꯫ ꯇꯁꯦꯡꯕꯗꯤ ꯔꯣꯁꯅꯤꯒꯤ ꯃꯃꯥꯟꯅꯕꯤ ꯑꯃꯒꯤ ꯃꯆꯦ ꯊꯣꯛꯄ ꯑꯃ ꯗꯣꯛꯇꯔ ꯑꯣꯏ ꯍꯥꯏꯕꯗꯒꯤ ꯅꯨꯄꯤ ꯑꯗꯨꯁꯨ ꯑꯃꯨꯛ ꯂꯣꯌꯨꯝꯕꯒ ꯊꯥꯏꯅ ꯇꯤꯟꯅꯔꯝꯕ ꯅꯨꯄꯤ ꯑꯣꯏꯔꯝꯕꯗꯒꯤ ꯗꯣꯛꯇꯔ ꯅꯨꯄꯤ ꯑꯗꯨꯒꯤ ꯏꯃꯨꯡ ꯃꯅꯨꯡ ꯃꯔꯜ ꯃꯊꯨꯝ ꯁꯦꯟꯖꯥꯎ ꯄꯥꯏꯕꯗꯨ ꯎꯔꯒ ꯔꯣꯁꯅꯤꯅ ꯑꯃꯨꯛ ꯃꯃꯥꯗ ꯇꯝꯗꯨꯅ ꯃꯈꯣꯏ ꯑꯅꯤꯅ ꯅꯨꯄꯤꯗꯨꯕꯨ ꯂꯣꯌꯨꯝꯕꯒ ꯂꯨꯍꯣꯡꯅꯕ ꯋꯥ ꯍꯧꯗꯣꯛꯂꯨꯕꯅꯤ꯫ ꯗꯣꯛꯇꯔ ꯅꯨꯄꯤ ꯑꯗꯨꯅꯁꯨ ꯂꯣꯌꯨꯝꯕꯕꯨ ꯍꯥꯟꯅꯗꯒꯤ ꯈꯔ ꯄꯥꯝꯗꯨꯅ ꯂꯩꯕꯒ ꯃꯈꯣꯏꯒꯤ ꯋꯥꯗꯨꯗ ꯌꯥꯔꯛꯄꯅꯤ꯫ ꯃꯗꯨꯗ ꯔꯣꯁꯅꯤꯅꯁꯨ ꯃꯥꯒꯤ ꯇꯤꯟꯅꯕ ꯃꯃꯥꯟꯅꯕꯤ ꯑꯗꯨꯗ, "ꯅꯈꯣꯏꯒꯤ ꯅꯆꯦꯁꯤ ꯑꯩꯈꯣꯏꯒꯤ ꯏꯅꯝꯃ ꯑꯣꯏꯗꯧꯔꯕꯅꯤ" ꯍꯥꯏꯗꯅ ꯍꯥꯏꯕꯗꯒꯤ ꯃꯃꯥꯟꯅꯕꯤ ꯑꯗꯨꯅꯁꯨ ꯑꯃꯨꯛ ꯃꯈꯣꯏꯒꯤ ꯁꯥꯒꯩ ꯅꯥꯇꯩꯗ ꯁꯟꯗꯣꯛꯈꯤꯕꯅꯤ꯫ ꯋꯥꯁꯤ ꯋꯥ ꯋꯥ ꯂꯥꯎꯅꯈꯤꯕꯅꯤ꯫ ꯃꯔꯝ ꯑꯁꯤꯅ ꯅꯨꯄꯤ ꯃꯌꯨꯝꯗꯨꯅ ꯁꯥꯎꯅ ꯂꯥꯛꯂꯒ ꯃꯃꯥ ꯃꯆꯥꯗ ꯉꯥꯡꯂꯝꯂꯤꯕꯅꯤ꯫ ꯂꯣꯌꯨꯝꯕꯁꯨ ꯃꯃꯥꯒ ꯃꯆꯟꯒꯅ ꯃꯥꯒꯤꯗꯃꯛ ꯅꯨꯄꯤ ꯑꯃ ꯍꯥꯏꯅꯔꯤ ꯍꯥꯏꯕꯁꯤ ꯈꯪꯕꯗꯒꯤ ꯃꯥꯅꯁꯨ ꯄꯥꯝꯗꯦ ꯌꯥꯗꯦ ꯍꯥꯏꯅꯔꯤꯕꯗꯨ ꯇꯣꯛꯎ ꯍꯥꯏꯗꯨꯅ ꯀꯌꯥꯔꯛ ꯍꯥꯏꯔꯤꯕꯅꯤ꯫ ꯑꯗꯨꯕꯨ ꯂꯂꯤꯇꯥꯒ ꯔꯣꯁꯅꯤꯒꯅ ꯗꯣꯛꯇꯔ ꯅꯨꯄꯤ ꯑꯗꯨꯒꯤ ꯃꯔꯜ ꯃꯊꯨꯝꯁꯤꯡꯗꯨꯗ ꯉꯥꯎꯈꯤꯗꯨꯅ ꯂꯣꯌꯨꯝꯕꯒꯤ ꯋꯥ ꯇꯥꯈꯤꯗꯦ꯫ ꯁꯨꯝꯅ ꯇꯧꯔꯛꯄꯗꯒꯤ ꯂꯣꯌꯨꯝꯕꯅꯁꯨ ꯃꯥꯒ ꯃꯇꯝ ꯀꯨꯏꯅꯗꯒꯤ ꯈꯪꯅꯔꯛꯂꯕ ꯃꯤꯠꯁꯅꯥꯕꯨ ꯄꯨꯗꯨꯅ ꯆꯦꯜꯂꯛꯄꯅꯤ꯫ ꯃꯈꯣꯏꯒꯤ ꯃꯔꯛꯁꯤꯗ ꯃꯔꯥꯜ ꯑꯃꯠꯇ ꯂꯩꯖꯗꯕ ꯃꯤꯠꯁꯅꯥꯗ ꯑꯋꯥꯕ ꯂꯣꯏꯅ ꯇꯥꯒꯗꯧꯔꯤ꯫ ꯃꯥꯒꯤ ꯃꯕꯨꯡ ꯑꯃꯗꯤ ꯃꯄꯥꯅꯁꯨ ꯃꯥꯕꯨ ꯂꯝꯍꯦꯟꯕꯤꯅꯤ ꯍꯥꯏꯗꯅ ꯏꯟꯊꯣꯛꯄꯤꯔꯤ꯫ ꯁꯣꯝꯗꯁꯨ ꯇꯧꯔꯤꯕ ꯊꯣꯛꯂꯤꯕ ꯏꯔꯥꯡ ꯃꯌꯥꯝꯁꯤ ꯃꯥꯅ ꯊꯣꯛꯍꯟꯕꯅꯤ ꯍꯥꯏꯗꯅ ꯂꯂꯤꯇꯥꯒ ꯔꯣꯁꯅꯤꯒꯅ ꯃꯥꯕꯨ ꯃꯤꯀꯨꯞ ꯈꯨꯗꯤꯡꯒꯤ ꯉꯥꯡꯗꯨꯅ ꯂꯩꯔꯤ꯫ ꯄꯨꯝꯅꯃꯛꯁꯤ ꯈꯥꯡꯗꯨꯅ ꯃꯤꯠꯁꯅꯥ ꯂꯣꯟꯅ ꯂꯣꯟꯅ ꯀꯞꯂꯤ꯫ ꯋꯥ ꯉꯥꯡꯕꯁꯨ ꯉꯝꯗ꯭ꯔꯕꯤ ꯃꯍꯥꯛꯅ ꯍꯦꯟꯅ ꯇꯨꯁꯣꯟꯅꯅ ꯏꯃꯨꯡ ꯑꯗꯨꯗ ꯃꯤꯅꯥꯏꯒꯨꯝ ꯂꯩꯔꯤ꯫ ꯑꯃꯔꯣꯝꯗꯅ ꯂꯣꯌꯨꯝꯕꯁꯨ ꯃꯃꯥꯒꯤ ꯃꯇꯧꯁꯤꯗ ꯃꯥꯁꯨ ꯅꯨꯄꯤ ꯊꯤꯔꯕꯅꯤꯅ ꯃꯁꯥꯒꯤ ꯄꯩꯁꯥ ꯊꯣꯛꯆꯅꯕ ꯊꯕꯛ ꯊꯤꯕ ꯍꯧꯔꯛꯂꯤ꯫ ꯅꯣꯡꯃ ꯑꯌꯨꯛ ꯑꯉꯟꯕꯗ ꯔꯣꯁꯅꯤꯅ ꯃꯤꯠꯁꯅꯥꯗ ꯀꯟꯅ ꯀꯟꯅ ꯊꯤꯅ ꯉꯥꯡꯕꯒꯤ ꯃꯈꯣꯜ ꯇꯥꯕꯗ ꯇꯨꯝꯗꯨꯅ ꯂꯩꯔꯝꯕ ꯂꯣꯌꯨꯝꯕ ꯑꯃꯗꯤ ꯃꯃꯥ ꯂꯂꯤꯇꯥ ꯃꯤꯀꯞ ꯊꯣꯛꯂꯛꯂꯤ꯫ ꯀꯩꯗꯧꯅꯔꯦ ꯍꯥꯏꯗꯅ ꯃꯈꯣꯏ ꯑꯅꯤ ꯆꯪꯗꯨꯅ ꯌꯦꯡꯂꯛꯄꯗ ꯆꯥꯛꯈꯨꯝꯗꯨꯗ ꯃꯤꯠꯁꯅꯥ ꯑꯗꯨ ꯃꯇꯨ ꯃꯃꯥꯜ ꯏꯁꯣꯟ ꯁꯣꯟꯅ ꯃꯁꯥꯗꯨ ꯏꯆꯣꯠ ꯆꯣꯠꯂꯒ ꯏꯪꯕꯅ ꯊꯛ ꯊꯛ ꯅꯤꯛꯇꯨꯅ ꯂꯩꯔꯝꯃꯤ꯫ ꯃꯥꯒꯤ ꯃꯇꯧꯗꯨꯗ ꯂꯣꯌꯨꯝꯕ ꯆꯪꯁꯤꯟꯗꯨꯅ ꯃꯤꯠꯁꯅꯥꯕꯨ ꯀꯣꯟꯁꯤꯟꯕꯤ꯫ ꯃꯇꯧꯗꯨꯗ ꯔꯣꯁꯅꯤꯗꯤ ꯁꯥꯎꯅ ꯍꯥꯏꯔꯛꯂꯤ, "ꯇꯥꯃꯣ, ꯑꯗꯨꯃꯥꯏꯅ ꯅꯨꯄꯤꯗ ꯇꯧꯔꯗꯤꯅꯦ, ꯃꯥꯅ ꯍꯦꯟꯅ ꯆꯥꯎꯁꯤꯜꯂꯛꯄ ꯇꯥꯕꯅꯤ꯫ ꯑꯙꯥ ꯃꯣꯔꯥ ꯆꯨꯒꯦ ꯈꯟꯒꯅꯨ꯫ ꯇꯥꯃꯣꯅ ꯋꯥꯔꯛꯇ꯭ꯔꯕꯅꯤꯅ ꯃꯥꯁꯦ ꯑꯩꯅ ꯋꯥꯔꯛꯄꯅꯤ꯫ ꯁꯤꯗ ꯇꯥꯃꯣꯅ ꯃꯥꯒꯤ ꯃꯤꯆꯪꯒ ꯆꯪꯒꯦ ꯈꯜꯂꯗꯤꯅꯦ, ꯏꯆꯤꯜ ꯏꯅꯥꯎꯒꯤ ꯃꯔꯤꯁꯦ ꯇꯠꯅꯕ ꯇꯥꯕꯅꯤ꯫" ꯂꯣꯌꯨꯝꯕꯅ, "ꯀꯩꯗꯧꯅꯔꯒꯦ ꯅꯪꯅ ꯉꯥꯡꯉꯤꯗꯨꯕꯣ? ꯐꯔꯁꯨ ꯐꯠꯇ꯭ꯔꯁꯨ ꯃꯥꯁꯦ ꯅꯪꯒꯤ ꯅꯅꯝꯃꯅꯤ, ꯅꯊꯛꯀꯤ ꯑꯍꯜꯅꯤ꯫" ꯂꯣꯌꯨꯝꯕ ꯃꯤꯠꯁꯅꯥꯗ ꯑꯃꯨꯛ ꯑꯣꯟꯁꯤꯟꯗꯨꯅ ꯍꯥꯏꯔꯛꯏ, "ꯀꯩꯗꯧꯔꯒꯦ ꯅꯪꯕꯣ? ꯅꯁꯥꯁꯤ ꯏꯁꯤꯡ ꯆꯣꯠꯂꯤꯁꯤꯅ ꯀꯩꯒꯤꯅꯣ?" ꯔꯣꯁꯅꯤꯅ, "ꯑꯣ, ꯑꯗꯨꯕꯨꯔꯣ? ꯃꯧ ꯃꯥꯅ ꯅꯨꯃꯤꯠꯅ ꯑꯥ ꯌꯧꯔꯀꯥꯟꯁꯤꯗ ꯍꯧꯒꯠꯂꯦ꯫ ꯑꯗꯨꯒ ꯃꯁꯥꯁꯨ ꯏꯔꯨꯖꯗꯅ ꯆꯥꯛꯈꯨꯝꯁꯤꯗ ꯆꯪꯉꯒ ꯏꯁꯤꯡ ꯂꯨꯝꯃꯝꯃꯤꯅꯤ꯫ ꯃꯗꯨꯗ ꯑꯩꯅ ꯑꯁꯦꯡ ꯑꯃꯥꯡ ꯈꯪꯗꯦ ꯍꯥꯏꯗꯅ ꯈꯔ ꯉꯥꯡꯕꯗ ꯃꯥꯅ ꯑꯩꯉꯣꯟꯗ ꯃꯃꯤꯠꯁꯤꯅ ꯄꯩꯅꯒ ꯌꯦꯡꯉꯛꯏꯕꯅꯤꯅꯦ꯫ ꯃꯗꯨꯗ ꯑꯩꯅ ꯁꯥꯎꯅꯤꯡꯗꯅꯅꯦ, ꯃꯥꯅ ꯂꯨꯝꯂꯝꯕ ꯏꯁꯤꯡꯗꯨꯅ ꯃꯁꯥꯗ ꯍꯩꯖꯤꯟꯕꯅꯤ꯫ ꯏꯔꯨꯖꯊꯣꯛꯄꯤꯕꯅꯤꯗꯅ꯫ ꯑꯁꯦꯡ ꯑꯃꯥꯡ ꯈꯪꯗ꯭ꯔꯗꯤ ꯑꯗꯨ ꯉꯥꯛꯇꯅꯤ꯫ ꯅꯌꯨꯝꯗꯗꯤ ꯇꯝꯕꯤꯔꯛꯇ꯭ꯔꯕꯅꯤꯅ꯫" ꯂꯣꯌꯨꯝꯕꯅ, "ꯔꯣꯁꯅꯤ, ꯅꯪ ꯈꯔ ꯍꯦꯟꯃꯜꯂꯤ꯫ ꯆꯥꯛꯈꯨꯝꯗ ꯏꯁꯤꯡ ꯂꯨꯝꯕꯒꯤꯕꯨ ꯃꯤꯉꯣꯟꯗ ꯏꯁꯤꯡꯗ ꯍꯦꯛꯇ ꯍꯩꯖꯤꯟꯕ ꯍꯧꯅꯕ꯭ꯔꯣ? ꯃꯥꯁꯨ ꯏꯔꯨꯖꯅꯕ ꯏꯁꯤꯡ ꯂꯨꯝꯕ ꯑꯣꯏꯔꯝꯒꯅꯤ꯫" ꯔꯣꯁꯅꯤꯅ, "ꯑꯗꯨ ꯌꯥꯗꯤꯌꯦ꯫ ꯏꯔꯨꯖꯗꯅ ꯆꯥꯛꯈꯨꯝꯒꯤ ꯄꯣꯠ ꯑꯃꯠꯇ ꯄꯥꯏꯕ ꯌꯥꯗꯦ꯫ ꯇꯥꯃꯣꯗꯤ ꯅꯤꯄꯥꯅꯤꯅ ꯈꯪꯉꯣꯏꯌꯦ꯫ ꯃꯃꯥ ꯃꯄꯥꯅ ꯇꯝꯕꯤꯔꯛꯇ꯭ꯔꯕꯅꯤꯅ ꯑꯩꯅ ꯇꯝꯕꯤꯕꯒꯤ ꯋꯥꯅꯤ ꯀꯩꯅꯣ꯫" ꯂꯣꯌꯨꯝꯕꯅ, "ꯏꯃꯥꯒ ꯅꯪꯒꯁꯨ ꯏꯔꯨꯖꯗꯅ ꯆꯥꯛꯈꯨꯝꯗ ꯑꯗꯨꯝ ꯆꯪꯉꯤꯗꯨꯗꯤ, ꯑꯗꯨꯅ ꯀꯃꯥꯏꯅ ꯇꯧꯕ?" ꯔꯣꯁꯅꯤꯅ, "ꯑꯣ, ꯑꯗꯨꯗꯤꯅꯦ, ꯑꯩꯗꯤ ꯂꯩꯁꯥꯕꯤ꯫ ꯃꯧꯒ ꯂꯩꯁꯥꯕꯤꯒ ꯃꯥꯟꯅꯕ ꯌꯥꯕ꯭ꯔꯣ? ꯃꯧ ꯍꯥꯏꯁꯤꯗꯤ ꯑꯁꯦꯡ ꯑꯃꯥꯡ ꯅꯥꯏꯒꯗꯕ, ꯅꯠꯇ꯭ꯔꯗꯤꯅꯦ, ꯏꯃꯨꯡꯁꯤꯒꯤ ꯃꯤ ꯑꯃꯠꯇ ꯃꯪꯒꯣꯜ ꯑꯣꯏꯔꯣꯏꯗꯧꯔꯤꯕꯅꯤ꯫" ꯂꯣꯌꯨꯝꯕ ꯉꯥꯡꯅꯕꯗ ꯑꯣꯏꯔꯔꯣꯏ ꯈꯟꯗꯨꯅ ꯃꯤꯠꯁꯅꯥꯗ ꯑꯣꯟꯁꯤꯟꯗꯨꯅ ꯍꯥꯏꯔꯛꯏ, "ꯃꯤꯠꯁꯅꯥ, ꯆꯠꯂꯣ, ꯅꯐꯤꯗꯣ ꯍꯣꯡꯗꯣꯛꯎꯔꯨꯆꯣ ꯆꯠꯂꯣ꯫ ꯏꯪꯕꯅ ꯂꯣꯏꯔꯅꯤ ꯅꯁꯥꯗꯣ꯫ ꯆꯠꯂꯣ, ꯆꯠꯂꯣ꯫" ꯃꯤꯠꯁꯅꯥꯁꯨ ꯃꯁꯥꯗꯣ ꯊꯛ ꯊꯛ ꯅꯤꯛꯅ ꯃꯄꯤ ꯏꯔꯥ ꯆꯦꯟꯅ ꯃꯄꯨꯔꯣꯏꯕꯗ ꯌꯦꯡꯂꯤ꯫ ꯋꯥ ꯉꯥꯡꯕ ꯉꯝꯗꯕꯅ ꯋꯥ ꯑꯃꯠꯇ ꯍꯥꯏꯗ꯭ꯔꯕꯁꯨ ꯉꯁꯥꯏ ꯔꯣꯁꯅꯤꯅ ꯄꯔꯞ ꯄꯔꯞ ꯂꯥꯛꯂꯒ ꯀꯔꯤꯃꯠꯇ ꯍꯥꯏꯗꯅ ꯃꯉꯣꯟꯗ ꯏꯁꯤꯡꯗꯨꯅ ꯍꯩꯖꯤꯟꯈꯤꯕꯅꯤ꯫ ꯑꯗꯨꯕꯨ ꯔꯣꯁꯅꯤꯅꯗꯤ ꯃꯥꯅ ꯃꯔꯣꯜ ꯊꯣꯛꯇꯕꯅ ꯀꯔꯤꯁꯨ ꯍꯥꯏꯕ ꯉꯝꯂꯔꯣꯏ ꯈꯟꯅ ꯂꯥꯟꯅ ꯇꯝꯁꯤꯟꯕꯗꯨꯗ ꯅꯨꯡꯉꯥꯏꯇꯅ ꯃꯤꯠꯁꯅꯥ ꯂꯣꯌꯨꯝꯕꯗ ꯌꯦꯡꯂꯝꯂꯒ ꯆꯠꯈ꯭ꯔꯦ꯫ ꯂꯣꯌꯨꯝꯕꯁꯨ ꯋꯥ ꯑꯃꯠꯇ ꯍꯥꯏꯔꯝꯗꯅ ꯆꯥꯛꯈꯨꯝꯗꯨꯗꯒꯤ ꯊꯣꯛꯈꯤ꯫ ꯃꯈꯣꯏ ꯑꯅꯤꯅ ꯊꯣꯛꯈ꯭ꯔꯕꯗ ꯂꯂꯤꯇꯥ ꯃꯆꯥꯅꯨꯄꯤꯒꯤ ꯃꯅꯥꯛꯇ ꯆꯪꯁꯤꯜꯂꯛꯇꯨꯅ ꯍꯥꯏꯔꯛꯏ, "ꯏꯕꯦꯝꯃ, ꯀꯩꯅꯣ ꯇꯧꯔꯤꯁꯤꯕꯣ?" ꯔꯣꯁꯅꯤ ꯅꯣꯛꯇꯨꯅ ꯀꯂꯛ ꯄꯦꯟꯕꯒꯤ ꯃꯑꯣꯡꯗ ꯈꯨꯕꯥꯛ ꯈꯨꯗꯨꯅ ꯃꯃꯥꯗ ꯂꯣꯠꯅ ꯍꯥꯏꯔꯛꯏ, "ꯍꯧꯔꯕꯅꯦ, ꯁꯤꯗꯒꯤ ꯌꯦꯡꯉꯣ, ꯃꯥ ꯑꯩꯅ ꯇꯧꯕ ꯏꯃꯨꯡꯁꯤꯗ ꯀꯌꯥꯝ ꯀꯨꯏꯅ ꯂꯩꯕ ꯉꯝꯒꯦ ꯌꯦꯡꯒꯦꯕ꯫ ꯃꯥ ꯇꯥꯃꯣꯗ ꯑꯩꯅ ꯖꯥꯠ ꯖꯥꯠ ꯍꯥꯏꯖꯤꯜꯂꯒꯅꯦ, ꯌꯨꯝꯁꯤꯗꯒꯤ ꯇꯥꯟꯊꯣꯛꯍꯟꯒꯦꯕ꯫ ꯃꯥꯒꯨꯝꯕꯅ ꯑꯩꯉꯣꯟꯗ ꯃꯃꯤꯠꯅ ꯌꯦꯡꯕ ꯉꯝꯃꯤ ꯍꯥꯏꯕ꯭ꯔꯣ? ꯑꯩꯅ ꯍꯥꯏꯒꯦ ꯌꯥꯎꯅ ꯍꯥꯏꯖꯤꯜꯂꯤꯅꯤ꯫ ꯁꯤꯗꯤ ꯍꯧꯔꯛꯄꯗ ꯉꯥꯏꯔꯤꯕꯅꯤ꯫ ꯑꯣꯠꯀꯦ ꯌꯦꯡꯉꯨ꯫ ꯃꯥ ꯌꯨꯝꯁꯤꯗ ꯌꯥꯝ ꯂꯩꯅꯤꯡꯂꯗꯤ ꯌꯥꯝ ꯅꯨꯡꯉꯥꯏꯅ ꯂꯩꯍꯟꯒꯦꯕ ꯃꯥ ꯑꯩꯅ꯫" ꯁꯤ ꯍꯥꯏꯗꯅ ꯔꯣꯁꯅꯤꯁꯨ ꯃꯥꯒꯤ ꯀꯥꯗ ꯆꯪꯈ꯭ꯔꯦ꯫ ꯂꯂꯤꯇꯥ ꯁꯣꯔ ꯑꯃꯨꯛꯇꯪ ꯍꯣꯟꯊꯗꯨꯅ ꯃꯆꯤꯜꯗ ꯁꯣꯜꯂꯤ꯫ "ꯈꯪꯗ꯭ꯔꯦꯗ, ꯅꯤꯉꯣꯟꯒ ꯃꯧꯒꯒꯤ ꯂꯥꯟꯁꯦ ꯀꯔꯝ ꯊꯣꯛꯑꯗꯣꯏꯅꯣ? ꯇꯟꯕꯨ ꯇꯜꯂꯦꯗ ꯑꯩꯒꯤ ꯏꯆꯥꯅꯨꯄꯤꯁꯤꯒꯤ ꯃꯇꯧꯃꯛꯅꯦ꯫" ꯑꯁꯨꯝꯅ ꯅꯨꯃꯤꯠꯇꯨꯗꯒꯤ ꯑꯌꯨꯛꯀꯤ ꯆꯥꯛ ꯆꯥꯕꯗꯨꯗꯁꯨ ꯔꯣꯁꯅꯤꯅ ꯑꯦꯟꯁꯥꯡꯗꯨ ꯊꯨꯝ ꯌꯥꯛꯏ ꯍꯥꯏꯗꯅ ꯃꯥꯒꯤ ꯆꯥꯛ ꯏꯟꯁꯥꯡ ꯂꯣꯏꯅ ꯃꯈꯥꯗ ꯊꯥꯗꯔꯝꯂꯒ ꯁꯥꯎꯅ ꯆꯥꯛ ꯆꯥꯗꯨꯅ ꯍꯧꯒꯠꯇꯨꯅ ꯆꯠꯈꯤ꯫ ꯂꯂꯤꯇꯥꯁꯨ ꯍꯥꯎꯅ ꯆꯥꯛ ꯆꯥꯖꯔꯝꯕꯗꯨ ꯃꯆꯥꯅꯨꯄꯤꯅ ꯍꯧꯒꯠꯈ꯭ꯔꯦ ꯍꯥꯏꯗꯅ ꯃꯥꯁꯨ ꯃꯈꯨꯠ ꯍꯥꯝꯗꯣꯛꯂꯒ ꯆꯠꯈ꯭ꯔꯦ꯫ ꯇꯧꯔꯤꯕ ꯃꯌꯥꯝꯁꯤ ꯂꯣꯌꯨꯝ ꯃꯥꯒꯤ ꯅꯨꯄꯤꯒꯤꯗꯃꯛ ꯊꯃꯣꯏꯅꯨꯡꯗ ꯅꯨꯡꯉꯥꯏꯇꯕ ꯐꯥꯎꯕ ꯅꯠꯇꯅ ꯏꯆꯪ ꯊꯧꯅ ꯂꯦꯞꯄ ꯉꯝꯗꯦ꯫ ꯍꯥꯟꯅꯗꯒꯤ ꯍꯧꯅ ꯂꯣꯌꯨꯝꯕ ꯏꯃꯨꯡꯁꯤꯗ ꯅꯤꯄꯥ ꯑꯃ ꯑꯣꯏꯖꯔꯕꯁꯨ ꯃꯃꯥꯒ ꯃꯆꯟꯅꯨꯄꯤꯒꯅ ꯏꯃꯨꯡꯁꯤ ꯃꯄꯨꯡ ꯑꯣꯏꯅ ꯄꯥꯟꯗꯨꯅ ꯂꯥꯛꯄꯅꯤ꯫ ꯑꯉꯥꯡ ꯑꯣꯏꯔꯤꯉꯩꯗꯒꯤ ꯂꯣꯌꯨꯝꯕ ꯃꯁꯥꯁꯤ ꯏꯪꯕ ꯇꯞꯄ, ꯃꯤꯉꯣꯟꯗ ꯋꯥ ꯉꯥꯡꯕ ꯉꯝꯗꯕ ꯅꯤꯄꯥ ꯃꯆꯥ ꯑꯃ ꯑꯣꯏꯅ ꯍꯧꯔꯛꯈꯤ꯫ ꯑꯗꯨꯅ ꯍꯧꯖꯤꯛ ꯐꯥꯎꯕ ꯃꯥꯒꯤ ꯃꯃꯥꯗ ꯍꯪꯀꯠꯅ ꯋꯥ ꯉꯥꯡꯕ ꯉꯝꯕꯗꯤ ꯂꯥꯏꯔꯗꯅ ꯃꯥꯒꯤ ꯃꯈꯥ ꯇꯥꯕ ꯃꯆꯟꯅꯨꯄꯤ ꯑꯁꯤꯗ ꯐꯥꯎꯕ ꯃꯥꯅ ꯋꯥ ꯉꯥꯡꯕ ꯉꯝꯗꯦ꯫ ꯁꯝꯅ ꯍꯥꯏꯔꯕꯗ, ꯏꯃꯨꯡꯁꯤ ꯅꯨꯄꯥꯅ ꯇꯞꯄ, ꯏꯪꯕ, ꯅꯨꯄꯤꯅ ꯂꯥꯏ ꯁꯥꯕ ꯏꯃꯨꯡꯅꯤ ꯍꯥꯏꯕꯗꯨꯅꯤ꯫ ꯃꯥꯒꯤ ꯃꯄꯥ ꯏꯕꯨꯡꯉꯣꯁꯨ ꯁꯔꯀꯥꯔꯒꯤ ꯊꯕꯛ ꯑꯃ ꯇꯧꯔꯝꯕꯅ, ꯃꯄꯥ ꯂꯩꯈꯤꯗ꯭ꯔꯕ ꯃꯇꯨꯡ ꯄꯦꯟꯁꯟ ꯐꯪꯕ ꯑꯃꯗꯤ ꯃꯈꯣꯏꯒꯤ ꯗꯨꯀꯥꯟ ꯄ꯭ꯂꯣꯠ ꯈꯔ ꯂꯩꯕꯗꯨꯗꯒꯤ ꯂꯥꯛꯄ ꯚꯔꯥꯒꯤ ꯁꯦꯜꯅ ꯏꯃꯨꯡ ꯑꯁꯤ ꯋꯥꯠꯇ ꯄꯥꯗꯅ ꯅꯨꯡꯉꯥꯏꯅ ꯄꯥꯜꯂꯤ꯫ ꯌꯥꯝꯅ ꯀꯥ ꯍꯦꯟꯅ ꯅꯨꯡꯉꯥꯏꯕ ꯏꯃꯨꯡꯃꯛ ꯑꯣꯏꯗ꯭ꯔꯕꯁꯨ ꯃꯈꯣꯏ ꯑꯋꯥꯕ ꯏꯃꯨꯡꯗꯤ ꯅꯠꯇꯦ꯫ ꯑꯗꯨꯕꯨ ꯃꯄꯥꯒꯤ ꯄꯦꯟꯁꯟ ꯑꯃꯗꯤ ꯗꯨꯀꯥꯟꯒꯤ ꯂꯥꯛꯄ ꯚꯔꯥꯁꯤꯡ ꯔꯣꯁꯅꯤ ꯑꯃꯗꯤ ꯂꯂꯤꯇꯥꯅ ꯄꯥꯏꯗꯨꯅ ꯏꯃꯨꯡꯁꯦ ꯆꯂꯥꯏꯗꯨꯅ ꯂꯥꯛꯄꯅꯤ꯫ ꯅꯤꯄꯥꯅꯤ ꯍꯥꯏꯗꯨꯅ ꯅꯣꯡꯃꯇ ꯂꯣꯌꯨꯝꯕꯅ ꯄꯩꯁꯥ ꯅꯨꯡꯁꯥꯒꯤ ꯃꯔꯝꯗ ꯁꯤꯟꯕ ꯅꯠꯇꯦ꯫ ꯃꯥꯗꯤ ꯊꯥ ꯑꯃꯗ ꯏꯃꯨꯡꯁꯤꯗ ꯄꯩꯁꯥ ꯀꯌꯥ ꯂꯥꯛꯏ ꯍꯥꯏꯕ ꯐꯥꯎꯕ ꯈꯪꯕ ꯅꯠꯇꯦ꯫ ꯑꯁꯤꯒꯨꯝꯕ ꯀꯌꯥ ꯑꯁꯤꯅ ꯂꯣꯌꯨꯝꯕ ꯃꯁꯥꯒꯤ ꯄꯩꯁꯥ ꯊꯣꯛꯆꯅꯕ ꯁꯦꯜ ꯇꯥꯟꯐꯝ ꯊꯤꯔꯛꯄꯅꯤ꯫ ꯑꯗꯨꯕꯨ ꯍꯥꯟꯅꯗꯒꯤ ꯊꯕꯛ ꯑꯃꯠꯇ ꯁꯨꯔꯛꯇꯕ ꯑꯃꯗꯤ ꯅꯤꯄꯥ ꯑꯣꯏꯖꯔꯕꯁꯨ ꯏꯃꯨꯡꯒꯤ ꯑꯃꯗꯤ ꯃꯄꯥꯜꯒꯤ ꯊꯕꯛ ꯑꯃꯠꯇ ꯈꯪꯗꯅ ꯌꯥꯝꯅ ꯇꯣꯅꯥꯟꯅ ꯃꯃꯥꯅ ꯌꯣꯛꯂꯛꯄꯒꯤ ꯍꯧꯅꯕ ꯃꯥꯅ ꯇꯧꯕ ꯌꯥꯕ ꯊꯕꯛ ꯑꯃ ꯐꯥꯎꯕ ꯐꯪꯂꯝꯗꯦ꯫ ꯁꯣꯝꯗꯅ ꯃꯤꯠꯁꯅꯥ ꯃꯄꯨꯔꯣꯏꯕ ꯂꯩꯔꯤꯉꯩꯗꯁꯨ ꯂꯩꯇꯕ ꯃꯇꯝꯗꯁꯨ ꯔꯣꯁꯅꯤꯅ ꯃꯥꯕꯨ ꯊꯤꯅ ꯊꯤꯅ ꯉꯥꯡꯕ, ꯀꯔꯤꯒꯨꯝꯕꯗꯅ ꯃꯈꯨꯠ ꯊꯥꯒꯦ ꯇꯧꯕ ꯐꯥꯎꯕ ꯌꯥꯎꯔꯤꯕꯅꯤ꯫ ꯄꯨꯝꯅꯃꯛ ꯑꯁꯤ ꯈꯪꯂꯕꯁꯨ ꯂꯣꯌꯨꯝꯕꯅ ꯃꯥꯒꯤ ꯅꯨꯄꯤꯕꯨ ꯀꯟꯕꯗꯤ ꯀꯜꯂꯤ꯫ ꯑꯗꯨꯕꯨ ꯃꯆꯟꯅꯨꯄꯤꯗ ꯇꯧꯒꯅꯨ ꯍꯥꯏꯔꯕꯁꯨ ꯔꯣꯁꯅꯤꯅ ꯃꯥꯒꯤ ꯃꯋꯥ ꯂꯧꯕꯤꯕ ꯅꯠꯇꯦ꯫ ꯑꯗꯨꯅ ꯍꯦꯟꯅ ꯍꯦꯟꯅ ꯑꯗꯨꯝ ꯅꯨꯃꯤꯠ ꯈꯨꯗꯤꯡꯒꯤ ꯍꯦꯟꯖꯤꯜꯂꯛꯂꯤ꯫ ꯃꯤꯠꯁꯅꯥꯅ ꯊꯕꯛ ꯑꯃ ꯇꯧꯔꯕꯁꯨ ꯇꯧꯗ꯭ꯔꯕꯁꯨ ꯈꯣꯡꯊꯥꯡ ꯈꯨꯗꯤꯡꯒꯤ ꯌꯦꯡꯁꯤꯟꯕ, ꯃꯤꯀꯨꯞ ꯈꯨꯗꯤꯡꯒꯤ ꯉꯥꯡꯕ ꯆꯩꯕꯁꯤ ꯔꯣꯁꯅꯤꯒꯤ ꯇꯧꯗꯕ ꯌꯥꯗꯕ ꯊꯕꯛ ꯑꯃ ꯑꯣꯏꯔꯛꯂꯤ꯫ ꯃꯄꯥꯝ ꯂꯝꯗꯝꯅꯁꯨ ꯏꯟꯊꯣꯛꯄꯤꯔꯕꯅꯤꯅ ꯃꯤꯠꯁꯅꯥ ꯃꯥꯒꯤ ꯑꯋꯥꯕ ꯅꯨꯡꯉꯥꯏꯇꯕ ꯄꯨꯝꯅꯃꯛꯁꯤ ꯃꯊꯟꯇ ꯈꯪꯖꯩ꯫ ꯌꯨꯝꯗꯒꯤ ꯃꯄꯥꯟꯁꯨ ꯊꯣꯛꯇꯕꯅ ꯌꯨꯝꯗ ꯑꯗꯨꯃꯛ ꯂꯩꯔꯕꯅꯤꯅ ꯔꯣꯁꯅꯤꯅ ꯃꯥꯕꯨ ꯌꯥꯝꯅ ꯍꯟꯊꯅꯁꯨ ꯌꯦꯡꯂꯤꯕꯅꯤ꯫ ꯑꯃꯔꯣꯝꯗ ꯂꯂꯤꯇꯥꯗꯤ ꯃꯥꯅ ꯐꯅ ꯄꯥꯝꯗꯕ ꯑꯣꯏꯔꯕꯁꯨ ꯑꯃꯠꯇ ꯌꯥꯎꯖꯕ ꯃꯆꯥꯅꯤꯄꯥꯒꯤ ꯃꯃꯧ ꯅꯨꯄꯤ ꯑꯣꯏꯕꯅ ꯃꯤꯠꯁꯅꯥꯕꯨ ꯅꯨꯡꯁꯤꯕ ꯍꯧꯔꯛꯂꯕꯅꯤ꯫ ꯃꯤꯠꯁꯅꯥꯒꯤ ꯏꯪꯖ ꯇꯞꯆꯕ, ꯃꯣꯡ ꯍꯥꯗꯕ, ꯃꯥꯒꯤ ꯁꯦꯕꯥ ꯅꯤꯡꯊꯤꯅ ꯇꯧꯕꯁꯤꯗ ꯂꯂꯤꯇꯥꯗꯤ ꯃꯃꯧꯕꯨ ꯌꯥꯕ ꯍꯧꯔꯛꯂꯤ꯫ ꯑꯗꯨꯕꯨ ꯔꯣꯁꯅꯤꯅ ꯃꯃꯥꯗ ꯏꯟꯁꯤꯟ ꯏꯟꯁꯤꯟꯗꯨꯅ ꯃꯤꯠꯁꯅꯥꯕꯨ ꯑꯣꯠꯄ ꯅꯩꯕ ꯂꯦꯞꯇꯦ꯫ ꯂꯂꯤꯇꯥꯁꯨ ꯃꯃꯧꯕꯨ ꯈꯔ ꯈꯖꯤꯛ ꯅꯨꯡꯁꯤꯕ ꯍꯧꯔꯛꯂꯕꯁꯨ ꯃꯃꯧꯒ ꯃꯆꯥꯅꯨꯄꯤꯒꯗꯤ ꯃꯆꯥꯅꯨꯄꯤꯅ ꯍꯦꯟꯅ ꯂꯨꯝꯅ ꯂꯧꯕꯅ, ꯀꯔꯤꯒꯨꯝꯕ ꯃꯥꯅ ꯃꯃꯧꯒꯤ ꯃꯤꯆꯪ ꯆꯪꯗꯨꯅ ꯃꯆꯥꯅꯨꯄꯤꯕꯨ ꯆꯩꯔꯕꯗꯤ ꯁꯥꯒꯩ ꯅꯥꯇꯩꯅ ꯃꯆꯥ ꯑꯁꯤꯕꯨ ꯂꯥꯟꯅ ꯂꯧꯈꯤꯅꯤ ꯈꯟꯕꯅ ꯂꯂꯤꯇꯥ ꯇꯨꯃꯤꯟꯅ ꯑꯗꯨꯃꯛ ꯂꯩꯔꯤ꯫ ꯅꯣꯡꯃ ꯅꯨꯃꯤꯗꯥꯡ ꯋꯥꯏꯔꯝ ꯑꯃ ꯃꯤꯠꯁꯅꯥꯅ ꯏꯃꯨꯡ ꯃꯅꯨꯡ ꯂꯣꯏꯁꯤꯟꯗꯨꯅ ꯂꯥꯏ ꯊꯥꯎꯃꯩ ꯊꯥꯅꯕ ꯇꯧꯔꯤꯉꯩ, ꯔꯣꯁꯅꯤ ꯀꯗꯥꯏꯗꯅꯣ ꯑꯃ ꯆꯠꯂꯨꯔꯒ ꯍꯜꯂꯛꯇꯨꯅ ꯏꯃꯨꯡꯗ ꯆꯪꯂꯛꯄꯗ, ꯇꯥꯟ ꯍꯦꯛ ꯆꯥꯅꯅ ꯃꯤꯠꯁꯅꯥꯅ ꯁꯨꯝꯖꯤꯠ ꯄꯥꯏꯔꯒ ꯃꯄꯥꯜꯗ ꯊꯣꯛꯂꯛꯄꯗ ꯊꯦꯡꯅꯔꯤ꯫ ꯃꯤꯠꯁꯅꯥꯕꯨ ꯍꯦꯛ ꯎꯕꯗ ꯔꯣꯁꯅꯤ ꯄꯩꯗꯨꯅ ꯉꯥꯡꯕ ꯍꯧꯔꯛꯏ꯫ "ꯇꯥꯟ ꯌꯥꯝ ꯆꯥꯅ ꯊꯣꯛꯂꯛꯏꯗ꯫ ꯉꯁꯥꯏꯗꯒꯤ ꯑꯩꯕꯨ ꯍꯜꯂꯛꯄ ꯉꯥꯏꯔꯝꯃꯤꯔꯣ? ꯃꯤꯅ ꯐꯤ ꯅꯥꯟꯅ ꯁꯦꯠꯂꯒ ꯆꯪꯂꯛꯄꯁꯤꯗ ꯅꯪꯅ ꯁꯨꯝꯖꯤꯠꯁꯤ ꯄꯥꯏꯔꯒ ꯊꯣꯔꯛꯏꯕꯅꯤꯅꯦ ꯍꯥ? ꯅꯪꯗꯤꯅꯦ, ꯌꯨꯝꯁꯤꯗ ꯁꯨꯝ ꯂꯩꯕꯅꯤꯅ ꯐꯩꯌꯦ꯫ ꯑꯩꯈꯣꯏꯗꯤ ꯃꯄꯥꯜ ꯊꯣꯛꯄꯅꯤꯅꯅꯦ, ꯃꯪꯒꯣꯜ ꯑꯣꯏꯗꯕ ꯌꯥꯗꯦ꯫ ꯅꯪꯒꯨꯝꯕ ꯁꯣꯏꯅꯥꯏꯕ ꯅꯔꯣꯜ ꯊꯣꯛꯇꯕ ꯅꯪꯅ ꯑꯩꯒꯤ ꯗꯥꯎ ꯍꯥꯠꯀꯦ ꯈꯟꯒꯅꯨ꯫ ꯑꯩꯅ ꯁꯥꯎꯔꯛꯑꯗꯤꯅꯦ, ꯅꯪ ꯁꯤꯕ ꯁꯣꯏꯔꯣꯏꯍꯦ꯫ ꯀꯩ ꯏꯟꯖꯥꯡ ꯊꯣꯡꯗꯣꯏꯅꯣ ꯑꯩꯈꯣꯏꯒꯤ?" ꯃꯤꯠꯁꯅꯥ ꯃꯈꯨꯠꯅ ꯈꯪꯗꯦ ꯍꯥꯏꯕꯒꯨꯝ ꯏꯪꯒꯤꯠ ꯇꯧꯔꯛꯂꯦ꯫ ꯃꯗꯨ ꯎꯕꯗ ꯔꯣꯁꯅꯤ ꯀꯔꯦꯝꯅꯗꯨꯅ ꯃꯤꯠꯁꯅꯥꯅ ꯇꯧꯔꯤꯕ ꯏꯪꯒꯤꯠꯇꯨ ꯃꯥꯅꯁꯨ ꯃꯈꯨꯠ ꯃꯁꯥꯎ ꯑꯃꯨꯛ ꯇꯧꯗꯨꯅ ꯎꯁꯤꯠꯇꯅ ꯍꯥꯏꯔꯛꯏ, "ꯈꯪꯗꯦ ꯍꯥꯏꯔꯣ? ꯑꯗꯨꯗꯤ ꯑꯩꯈꯣꯏ ꯆꯔꯥ ꯍꯦꯜꯂꯗ꯭ꯔꯣ? ꯄꯛꯇꯕꯅ, ꯁꯛꯇꯥ ꯑꯁꯤꯒ꯫ ꯁꯤꯗꯕꯨ ꯑꯩꯈꯣꯏ ꯇꯥꯃꯣꯁꯤꯅ ꯄꯥꯝꯗꯨꯅ ꯄꯨꯔꯛꯏꯁꯤꯕꯨ꯫ ꯇꯨꯕꯨ ꯇꯨꯀꯠꯆꯩꯅꯦ꯫" ꯁꯤ ꯍꯥꯏꯔꯝꯗꯨꯅ ꯔꯣꯁꯅꯤ ꯃꯥꯒꯤ ꯀꯥꯗ ꯆꯪꯈ꯭ꯔꯦ꯫ ꯉꯁꯥꯏꯗꯒꯤ ꯃꯆꯥꯅꯤꯄꯤꯅ ꯉꯥꯡ ꯁꯛꯂꯤꯕꯗꯨ ꯂꯂꯤꯇꯥ ꯇꯥꯗꯨꯅ ꯂꯩꯔꯤꯕꯅꯤ꯫ ꯃꯥꯅ ꯈꯥꯝꯂꯨꯕꯒꯤ ꯃꯇꯤꯛꯁꯨ ꯂꯩꯕ ꯅꯠꯇꯦ꯫ ꯍꯦꯛ ꯈꯥꯝꯂꯨꯕꯗ ꯃꯃꯧ ꯅꯨꯄꯤꯒꯤ ꯃꯤꯆꯪ ꯆꯪꯏ ꯍꯥꯏꯗꯨꯅ ꯔꯣꯁꯅꯤꯅ ꯉꯁꯤꯒꯤ ꯂꯥꯜ ꯑꯣꯏꯗꯧꯔꯤꯕꯅꯤ꯫ ꯑꯗꯨꯅ ꯂꯂꯤꯇꯥ ꯃꯆꯥꯅꯨꯄꯤ ꯆꯪꯈ꯭ꯔꯕꯗ ꯇꯞꯅ ꯊꯣꯛꯂꯛꯇꯨꯅ ꯃꯤꯠꯁꯅꯥꯗ ꯌꯦꯡꯉꯛꯏ꯫ ꯃꯤꯠꯁꯅꯥꯗꯤ ꯑꯁꯤꯒꯨꯝꯕ ꯋꯥꯍꯩ ꯈꯣꯟꯗꯥ ꯑꯁꯤ ꯁꯨꯝ ꯇꯥꯗꯨꯅ ꯂꯥꯛꯂꯕꯅꯤꯅ ꯃꯥ ꯍꯦꯟꯅꯗꯤ ꯈꯜꯂꯨꯗ꯭ꯔꯦ꯫ ꯑꯗꯨꯃꯛꯄꯨ ꯃꯥꯁꯨ ꯃꯤꯑꯣꯏꯕꯅꯤ꯫ ꯀꯅꯥꯅ ꯃꯉꯣꯟꯗ ꯑꯁꯨꯝꯅꯗꯤ ꯍꯥꯏꯍꯟꯅꯤꯡꯒꯅꯤ? ꯑꯗꯨꯅ ꯃꯤꯠꯁꯅꯥ ꯀꯔꯤꯃꯠꯇꯗꯤ ꯇꯧꯕ ꯉꯝꯗ ꯏꯁꯣꯔꯕꯨ ꯃꯄꯨꯛꯅꯤꯡꯗ ꯋꯥꯔꯧꯅ ꯁꯣꯜꯂꯤ꯫ ꯃꯊꯃꯣꯏ ꯀꯥꯏꯔꯦ ꯍꯥꯏꯕꯒꯤ ꯏꯪꯒꯤꯠ ꯑꯣꯏꯅ ꯃꯆꯤꯜꯗ ꯋꯥ ꯑꯃꯗ ꯍꯥꯏꯗꯣꯛꯄ ꯉꯝꯗ꯭ꯔꯕꯁꯨ ꯃꯤꯠꯂꯨꯗ ꯄꯤꯔꯥꯡꯅ ꯊꯨꯝꯃꯠꯇꯨꯅ ꯃꯥꯒꯤ ꯑꯋꯥꯕꯗꯨ ꯎꯠꯊꯣꯔꯛꯏ꯫ ꯃꯃꯧꯒꯤ ꯃꯇꯧ ꯎꯕꯗ ꯂꯂꯤꯇꯥꯅ ꯇꯞꯅ ꯍꯥꯏꯔꯛꯂꯤ, "ꯌꯥꯔꯦ, ꯌꯥꯔꯦ, ꯇꯣꯛꯑꯣ꯫ ꯅꯪꯒꯤ ꯅꯊꯧꯗꯨ ꯇꯧꯔꯨꯔꯣ꯫ ꯏꯃꯥ ꯍꯣꯔꯦꯜ ꯊꯣꯡꯅꯕ ꯑꯦꯟꯁꯥꯡ ꯁꯦꯝꯂꯝꯂꯒꯦ꯫ ꯆꯠꯂꯣ, ꯆꯠꯂꯣ꯫" ꯃꯅꯦꯝꯒꯤ ꯋꯥꯍꯩꯗꯨꯗ ꯃꯤꯠꯁꯅꯥ ꯄꯤꯔꯥꯡ ꯃꯔꯛꯇ ꯑꯄꯦꯟꯕ ꯃꯤꯅꯣꯛ ꯑꯃ ꯅꯣꯛꯂꯝꯂꯒ ꯃꯄꯥꯜꯗ ꯊꯣꯛꯇꯨꯅ ꯋꯥꯏꯔꯝ ꯇꯥꯁꯤꯟꯈ꯭ꯔꯦ꯫ ꯂꯂꯤꯇꯥꯁꯨ ꯆꯥꯛꯈꯨꯝꯗ ꯆꯪꯗꯨꯅ ꯑꯦꯟꯁꯥꯡ ꯅꯥꯄꯤ ꯁꯦꯝꯈ꯭ꯔꯦ꯫ ꯉꯥꯏꯍꯥꯛꯀꯤ ꯃꯇꯨꯡ ꯂꯣꯌꯨꯝꯕ ꯉꯁꯥꯏꯗꯒꯤ ꯊꯕꯛ ꯊꯤꯔꯤꯕꯅꯤ ꯍꯥꯏꯗꯨꯅ ꯀꯣꯏꯆꯠ ꯆꯠꯂꯨꯔꯒ ꯍꯧꯖꯤꯛꯇ ꯃꯌꯨꯝꯗ ꯍꯜꯂꯛꯇꯨꯅ ꯃꯥꯁꯨ ꯆꯥꯛꯈꯨꯝ ꯆꯪꯂꯛꯂꯒ ꯑꯦꯟꯁꯥꯡ ꯁꯦꯝꯗꯨꯅ ꯂꯩꯔꯤꯕ ꯃꯃꯥꯒꯤ ꯃꯅꯥꯛꯇ ꯐꯝꯊꯗꯨꯅ ꯍꯥꯏꯔꯛꯏ, "ꯏꯃꯥ, ꯑꯩꯁꯦ ꯀꯩ ꯊꯕꯛ ꯇꯧ ꯍꯥꯏꯕꯅꯣ? ꯑꯩ ꯊꯕꯛ ꯊꯤꯐꯝ ꯈꯪꯗ꯭ꯔꯦ꯫ ꯆꯦꯛ ꯁꯨꯕ ꯆꯠꯄ, ꯌꯨꯝ ꯁꯥꯕ ꯆꯠꯄꯗꯤ ꯑꯩ ꯍꯩꯔꯣꯏ꯫ ꯑꯦꯛꯖꯥꯝ ꯊꯥꯒꯦ ꯍꯥꯏꯔꯁꯨ ꯑꯩꯒꯤ ꯂꯥꯏꯔꯤꯛꯁꯤꯗ ꯈꯜꯂꯛꯇꯧ ꯃꯥꯟꯗꯦ꯫ ꯀꯃꯥꯏ ꯇꯧꯁꯤ ꯍꯥꯏꯕꯅꯣ? ꯑꯩꯁꯨ ꯅꯨꯄꯤ ꯊꯤꯔꯕꯅꯤꯅ ꯄꯩꯁꯥ ꯊꯣꯛꯄ ꯊꯕꯛ ꯑꯃꯗꯤ ꯇꯧꯅꯤꯡꯏ꯫" ꯂꯂꯤꯇꯥꯅ, "ꯍꯦꯔꯥ, ꯅꯪꯅꯕꯨ ꯄꯩꯁꯥ ꯊꯣꯛꯄ ꯊꯕꯛ ꯇꯧꯅꯤꯡꯉꯗꯤ ꯌꯥꯝ ꯂꯩꯅ꯫" ꯂꯣꯌꯨꯝꯕꯅ, "ꯀꯩ ꯊꯕꯛꯅꯣ ꯍꯥꯏꯁꯤꯕꯣ? ꯑꯩꯅ ꯍꯩꯒꯗꯕ ꯊꯕꯛꯂꯣ?" ꯂꯂꯤꯇꯥꯅ, "ꯍꯣꯏꯅꯦ, ꯅꯪꯅ ꯍꯩꯒꯗꯕ ꯊꯕꯛꯅꯤ꯫ ꯑꯩꯈꯣꯏꯒꯤ ꯗꯨꯀꯥꯟ ꯈꯔ ꯂꯩꯕꯗꯣ, ꯃꯗꯨꯗꯒꯤ ꯗꯨꯀꯥꯟ ꯑꯃ ꯅꯪ ꯐꯝꯃꯨꯗꯅ꯫ ꯀꯔꯤ ꯀꯔꯤꯅꯣ ꯅꯪꯅ ꯌꯣꯟꯅꯤꯡꯕ ꯌꯣꯜꯂꯨ꯫ ꯃꯗꯨꯗꯒꯤ ꯆꯥꯎꯊꯣꯛꯄ ꯉꯝꯅꯕ ꯍꯣꯠꯅꯔꯣ꯫" ꯂꯣꯌꯨꯝꯕꯁꯨ ꯍꯔꯥꯎꯅ ꯍꯥꯏꯔꯛꯏ, "ꯍꯣꯏꯅꯦ, ꯑꯁ, ꯑꯩꯗꯤ ꯑꯩꯈꯣꯏꯒꯤ ꯗꯨꯀꯥꯟ ꯂꯩ ꯍꯥꯏꯕꯁꯦ ꯂꯣꯏꯅ ꯀꯥꯎꯊꯣꯔꯦꯗꯅ꯫ "ꯑꯗꯨꯗꯤ ꯑꯗꯨꯗ ꯀꯩ ꯌꯣꯟꯁꯤꯒꯦꯗꯣ ꯑꯩ ꯈꯜꯂꯒꯦ꯫ ꯀꯩ ꯏꯟꯖꯥꯡ ꯊꯣꯡꯗꯣꯏꯅꯣ ꯑꯩꯈꯣꯏꯒꯤ?" ꯂꯂꯤꯇꯥꯅ, "ꯑꯣ, ꯍꯪꯒꯥꯝ ꯊꯣꯡꯉꯁꯤ꯫" ꯅꯤꯠꯁꯅꯥꯁꯨ ꯃꯈꯣꯏꯅ ꯁꯥꯟꯅꯔꯤꯕ ꯋꯥꯔꯤꯗꯨ ꯇꯥꯗꯨꯅ ꯆꯥꯛꯈꯨꯝꯗꯨꯗ ꯆꯥꯛ ꯊꯣꯡꯗꯨꯅ ꯂꯩꯔꯤꯕꯅꯤ꯫ ꯃꯥꯒꯤ ꯅꯨꯄꯤꯗ ꯑꯣꯟꯁꯤꯟꯗꯨꯅ ꯂꯣꯌꯨꯝꯕꯅ, "ꯅꯤꯠꯁꯅꯥ, ꯆꯥꯛꯇꯣ ꯈꯔ ꯊꯨꯅ ꯂꯣꯏꯁꯤꯜꯂꯣ꯫ ꯑꯩ ꯆꯥꯛ ꯌꯥꯝ ꯂꯥꯝꯃꯦꯕ꯫" ꯅꯤꯠꯁꯅꯥꯁꯨ ꯍꯣꯏ ꯍꯥꯏꯕꯒꯨꯝ ꯃꯉꯛꯇꯨ ꯅꯣꯝꯃꯤ꯫ ꯉꯁꯥꯏꯗꯒꯤ ꯉꯥꯡꯅꯔꯤꯕ ꯃꯌꯥꯝꯗꯣ ꯆꯥꯛꯈꯨꯝꯗꯨꯒꯤ ꯊꯣꯡ ꯃꯔꯨꯝꯗ ꯂꯨꯝꯗꯨꯅ ꯇꯥꯔꯒ ꯂꯩꯔꯝꯕ ꯔꯣꯁꯅꯤꯁꯨ ꯃꯆꯤꯜꯗ ꯃꯨꯔꯨꯝ ꯃꯨꯔꯨꯝ ꯁꯣꯜꯂꯛꯏ꯫ "ꯑꯩꯈꯣꯏ ꯏꯃꯥꯁꯤꯁꯨ ꯍꯥꯟꯅꯗꯤ ꯅꯨꯄꯤꯁꯦ ꯄꯥꯝꯗꯦꯅ ꯀꯞꯄꯨ ꯀꯞꯄꯅꯤ, ꯂꯥꯎꯕꯨ ꯂꯥꯎꯕꯅꯤ ꯇꯧꯔꯝꯕꯅꯤ꯫ ꯑꯗꯨꯒ ꯍꯧꯖꯤꯛꯅ ꯃꯥꯁꯨ ꯌꯥꯎꯅ ꯅꯨꯄꯤꯁꯤꯅ ꯄꯨꯡꯁꯨꯝ ꯁꯨꯝꯈ꯭ꯔꯦꯅꯦ꯫ ꯑꯗꯨꯕꯨꯗꯤ ꯑꯩꯅ ꯇꯧꯔꯛꯄ ꯑꯃꯨꯛ ꯌꯦꯡꯉꯨ꯫ ꯍꯥꯏꯁꯨ ꯍꯥꯏꯕꯅꯤ, ꯃꯁꯤ ꯅꯨꯄꯤꯁꯦ ꯁꯨꯡꯅꯨꯡ ꯍꯦꯛ ꯅꯨꯡꯁꯤꯗꯦꯍꯦ ꯑꯩꯗꯤ꯫" ꯁꯨꯝꯅ ꯔꯣꯁꯅꯤ ꯃꯥꯒꯤ ꯀꯥꯗ ꯑꯃꯨꯛ ꯆꯪꯈꯤꯗꯨꯅ ꯃꯃꯥꯕꯨ ꯂꯥꯛ ꯂꯥꯛꯇꯅ ꯀꯧꯔꯛꯏ꯫ ꯂꯂꯤꯇꯥꯁꯨ ꯃꯆꯥꯅꯨꯄꯤꯅ ꯀꯧꯔꯛꯄꯗꯨꯗ ꯑꯦꯟꯁꯥꯡ ꯁꯦꯝꯂꯝꯕꯗꯨ ꯇꯣꯛꯂꯒ ꯃꯆꯥꯅꯨꯄꯤꯒꯤ ꯃꯅꯥꯛꯇ ꯆꯠꯈ꯭ꯔꯦ꯫ ꯂꯂꯤꯇꯥꯅ, "ꯀꯩꯗꯧꯔꯦ ꯏꯕꯦꯝꯃ? ꯅꯪꯅ ꯑꯗꯨꯛ ꯀꯟꯅ ꯀꯧꯔꯤꯕꯗꯨꯅ ꯀꯩꯗꯧꯔꯒꯦ?" ꯔꯣꯁꯅꯤꯅ, "ꯏꯃꯥꯅ ꯑꯩꯁꯦ ꯃꯤꯅ ꯎꯁꯤꯠꯇꯅꯕ ꯑꯁꯨꯛ ꯌꯥꯝ ꯁꯤꯜꯂꯤꯁꯦ ꯀꯩꯒꯤꯅꯣ? ꯑꯩꯁꯤꯕꯨ ꯏꯃꯥꯒꯤ ꯅꯆꯥ ꯅꯠꯇ꯭ꯔꯕ꯭ꯔꯣ?" ꯂꯂꯤꯇꯥꯅ, "ꯍꯥꯏ ꯀꯩꯅꯣꯅꯦ? ꯑꯩꯅꯕꯨ ꯀꯔꯤ ꯇꯧꯔꯒꯦ? ꯅꯪꯅ ꯍꯥꯏꯗꯨꯕꯨ ꯀꯩꯅꯣ? ꯑꯩ ꯒ꯭ꯌꯥꯟ ꯇꯥꯗꯦꯀꯣ꯫" ꯔꯣꯁꯅꯤꯅ, "ꯇꯥꯔꯔꯣꯏ꯫ ꯍꯧꯖꯤꯛꯇꯤ ꯑꯃꯠꯇ ꯇꯥꯔꯔꯣꯏꯌꯦ꯫ ꯑꯁꯤꯒꯤ ꯅꯨꯄꯤꯁꯦ ꯑꯩꯅ ꯌꯥꯗꯦ ꯅꯨꯡꯁꯤꯗꯦ ꯍꯥꯏꯕ ꯈꯪꯅ ꯈꯪꯅ ꯀꯔꯤꯒꯤꯅꯣ ꯏꯃꯥꯅ ꯃꯥꯒꯤ ꯃꯇꯦꯡꯒ ꯄꯥꯡꯗꯨꯅ ꯇꯧꯔꯤꯁꯦ? ꯅꯆꯥꯅꯤꯄꯥꯁꯤꯅꯁꯨ ꯅꯨꯄꯤꯁꯤꯒꯤ ꯃꯤꯆꯪ ꯆꯪꯏ꯫ ꯑꯗꯨꯒ ꯅꯪꯁꯨ ꯑꯃꯨꯛ ꯅꯃꯧ ꯅꯨꯄꯤ ꯃꯔꯣꯜ ꯊꯣꯛꯇꯕꯤꯁꯤꯒꯤ ꯃꯤꯆꯪ ꯆꯪꯏ꯫ ꯑꯩꯁꯤꯅ ꯀꯩꯅꯣ? ꯑꯩꯁꯤꯕꯨ ꯌꯨꯝꯁꯤꯒꯤ ꯃꯤ ꯅꯠꯇ꯭ꯔꯕ꯭ꯔꯣ? ꯑꯩ ꯈꯛꯇ ꯅꯣꯏꯅ ꯇꯣꯉꯥꯟꯅ ꯇꯥꯍꯜꯂꯤ ꯀꯩꯒꯤꯅꯣ? ꯏꯁ, ꯇꯥꯃꯣꯗ ꯗꯨꯀꯥꯟ ꯑꯃ ꯐꯝꯃꯨ ꯀꯥꯏꯅ꯫ ꯑꯩꯁꯤꯕꯨ ꯅꯤꯉꯣꯜꯅꯤ ꯍꯥꯏꯗꯅ ꯏꯄꯥꯅ ꯊꯝꯕꯤꯔꯕꯁꯤꯡꯁꯦ ꯑꯩꯒꯤꯗꯤ ꯁꯔꯨꯛ ꯑꯃꯠꯇ ꯌꯥꯎꯗ꯭ꯔꯣ? ꯏꯃꯥ, ꯃꯤꯆꯪ ꯃꯤꯈꯥꯏ ꯅꯥꯏꯕ ꯌꯥꯝ ꯇꯧꯖꯔꯛꯀꯅꯨꯀꯣ꯫ ꯑꯩꯒꯤ ꯃꯆꯤꯡ ꯈꯪꯉꯤꯗꯅ꯫ ꯅꯣꯏꯅꯗꯤ ꯈꯪꯗ꯭ꯔꯤꯕ, ꯅꯃꯧ ꯅꯨꯄꯤ ꯑꯁꯤꯅꯅꯦ ꯅꯣꯏ ꯅꯃꯥ ꯅꯆꯥꯁꯦ ꯁꯨꯡꯄꯥꯏ ꯄꯥꯏꯁꯤꯟꯈ꯭ꯔꯕꯅꯤ ꯈꯪꯉꯤꯗꯅ꯫ ꯈꯔ ꯂꯩꯔꯗꯤꯅꯦ ꯅꯣꯏꯒꯤ ꯅꯇꯧꯗꯨꯅ ꯑꯩꯁꯦ ꯃꯥꯅ ꯎꯁꯤꯠꯂꯔꯣꯏꯌꯦ꯫" ꯂꯂꯤꯇꯥꯅ, "ꯍꯩ, ꯀꯩꯒꯤ ꯏꯆꯥꯒꯤ ꯁꯔꯨꯛ ꯌꯥꯎꯗꯅꯤ? ꯅꯣꯏ ꯇꯥꯃꯣꯁꯤꯅ ꯃꯁꯥꯒꯤ ꯄꯩꯁꯥ ꯊꯣꯛꯆꯔꯕꯗꯤ ꯑꯩꯈꯣꯏꯗꯤ ꯌꯦꯠꯂꯔꯣꯏꯗꯕꯅꯤꯅꯦ꯫ ꯑꯗꯨꯅ ꯅꯪꯅ ꯅꯨꯡꯁꯤꯗꯤꯕ ꯃꯧꯁꯦ ꯑꯁꯤꯒ ꯅꯣꯏ ꯇꯥꯃꯣꯒ ꯃꯔꯥꯏꯅ ꯇꯣꯉꯥꯟ ꯆꯥꯖꯔꯅꯤ꯫ ꯏꯃꯥ ꯏꯆꯥꯗ ꯅꯨꯡꯉꯥꯏꯅ ꯂꯩꯔꯒ ꯂꯣꯏꯔꯦꯗꯅ꯫" ꯔꯣꯁꯅꯤꯅ, "ꯏꯁ, ꯏꯃꯥꯒꯤꯁꯦ ꯑꯩ ꯁꯥꯎꯗꯅꯕ ꯊꯦꯝꯃꯤꯕ ꯀꯥꯏꯗꯨꯔꯣ? ꯑꯩꯕꯨ ꯑꯄꯪꯕ꯭ꯔꯣ? ꯃꯣꯏꯅ ꯇꯣꯉꯥꯟꯅ ꯅꯨꯡꯉꯥꯏꯅ ꯂꯩꯈꯤꯅꯕ ꯏꯃꯥꯅ ꯁꯤꯜꯂꯤ ꯅꯠꯇ꯭ꯔꯣ? ꯇꯥꯃꯣꯁꯨꯅꯤ, ꯀꯔꯤꯒꯤ ꯃꯥꯅ ꯊꯕꯛ ꯁꯨꯗꯣꯏꯅꯣ? ꯑꯩꯈꯣꯏꯅ ꯍꯥꯏꯕ ꯅꯨꯄꯤꯗꯣ ꯃꯥꯅ ꯂꯧꯔꯝꯃꯒꯕꯣ ꯃꯥ ꯅꯨꯡꯉꯥꯏꯅ ꯂꯩꯔꯣꯏꯗ꯭ꯔꯣ? ꯑꯩꯈꯣꯏꯁꯨ ꯅꯨꯡꯉꯥꯏꯕꯗꯨ ꯌꯥꯎꯗꯣꯏꯅꯤ꯫ ꯑꯗꯨꯗꯤ ꯅꯠꯇꯦ, ꯀꯗꯥꯏꯗꯒꯤꯅꯣ ꯑꯇꯥꯕ ꯅꯨꯄꯤ ꯑꯃ ꯂꯧꯁꯤꯜꯂꯛꯂꯦ꯫ ꯑꯗꯨꯒ ꯋꯥꯖ ꯇꯥꯕꯅꯤ ꯀꯩꯅꯣ, ꯃꯁꯥꯅ ꯁꯤꯟꯖꯕꯅꯤ꯫" ꯂꯂꯤꯇꯥ ꯑꯣꯏꯔꯔꯣꯏ ꯈꯟꯗꯨꯅ ꯇꯨꯃꯤꯟ ꯂꯩꯔꯤ꯫ ꯔꯣꯁꯅꯤꯗꯤ ꯃꯥꯒꯤ ꯃꯀꯣꯛꯇ ꯈꯜꯂꯤꯕꯁꯤ ꯐꯠꯇꯕ ꯉꯥꯛꯇꯅꯤ꯫ ꯑꯗꯨꯅ ꯈꯟꯕ ꯌꯥꯕ ꯈꯜꯂꯒ ꯃꯃꯥꯕꯨ ꯈꯝꯃꯛꯏ꯫ "ꯏꯃꯥ, ꯁꯨꯃꯥꯏꯅ ꯇꯧꯁꯤ꯫ ꯇꯥꯃꯣꯅ ꯗꯨꯀꯥꯟ ꯐꯝꯒꯦ ꯍꯥꯏꯕꯗꯣ ꯐꯝꯍꯜꯂꯣ ꯌꯥꯔꯦ꯫ ꯑꯗꯣ ꯑꯩꯈꯣꯏꯒꯤ ꯀꯀꯥ ꯑꯃ ꯒꯨꯋꯥꯍꯥꯇꯤꯗ ꯂꯩꯕꯗꯣ, ꯃꯥꯁꯨ ꯗꯨꯀꯥꯟ ꯐꯝꯃꯤꯗꯅ, ꯃꯗꯨꯗ ꯆꯠꯂꯒꯅꯦ, ꯀꯀꯥꯗꯨꯒ ꯀꯩ ꯀꯩꯅꯣ ꯈꯔ ꯇꯥꯊꯣꯛ ꯇꯥꯁꯤꯟ ꯇꯧꯔꯣ꯫ ꯑꯗꯨꯒꯅꯦ, ꯑꯥꯗꯒꯤ ꯌꯣꯟꯅꯕ ꯄꯣꯠ ꯆꯩ ꯈꯔꯁꯨ ꯂꯩꯔꯛꯑꯣ ꯍꯥꯏꯔꯒ ꯇꯥꯃꯣꯁꯦ ꯒꯨꯋꯥꯍꯥꯇꯤꯗ ꯊꯥꯗꯣꯛꯈ꯭ꯔꯣ꯫" ꯂꯂꯤꯇꯥꯅ, "ꯍꯣꯏꯅꯦ ꯏꯕꯦꯝꯃ, ꯑꯗꯨꯕꯨꯗꯤ ꯌꯥꯏꯅꯦ꯫ ꯅꯣꯏ ꯇꯥꯃꯣꯁꯨ ꯗꯨꯀꯥꯟ ꯐꯝꯃꯒ ꯀꯔꯤ ꯌꯣꯟꯁꯤꯒꯦ ꯈꯜꯍꯧꯔꯤꯕꯅꯤ꯫ ꯅꯣꯏ ꯀꯀꯥꯗꯨꯒ ꯇꯥꯟꯅꯔꯕꯗꯤ ꯃꯥꯁꯨ ꯋꯥꯈꯜꯗꯨ ꯈꯔ ꯊꯣꯛꯑꯅꯤ꯫ ꯐꯔꯦ, ꯐꯔꯦ, ꯑꯩ ꯍꯥꯏꯔꯨꯔꯒꯦ꯫" ꯔꯣꯁꯅꯤꯅ, "ꯈꯔ ꯊꯨꯅ ꯆꯠꯈꯤꯅꯕ ꯍꯥꯏꯌꯨ꯫ ꯑꯥꯗ ꯂꯝ ꯅꯨꯡ ꯀꯣꯏꯔꯒꯅꯦ, ꯌꯥꯝꯅ ꯀꯨꯏꯅꯁꯨ ꯂꯩꯊꯣꯔꯛꯑꯣ ꯍꯥꯏꯌꯨ꯫" ꯂꯂꯤꯇꯥꯅ, "ꯍꯣꯏ, ꯍꯣꯏ, ꯏꯃꯥ ꯍꯥꯏꯔꯨꯔꯒꯦ꯫" ꯁꯤ ꯍꯥꯏꯔꯝꯗꯨꯅ ꯂꯂꯤꯇꯥ ꯀꯥꯗꯨꯗꯒꯤ ꯊꯣꯛꯈ꯭ꯔꯤ꯫ ꯃꯃꯥꯅ ꯊꯣꯛꯈ꯭ꯔꯕꯗ ꯔꯣꯁꯅꯤ ꯅꯣꯛꯐꯦꯠ ꯇꯧꯗꯨꯅ ꯃꯥꯁꯨ ꯇꯨꯃꯤꯟꯅ ꯃꯃꯥꯒꯤ ꯃꯇꯨꯡ ꯏꯟꯅꯔꯛꯇꯨꯅ ꯆꯥꯛꯈꯨꯝꯒꯤ ꯊꯣꯡꯗꯨꯗ ꯑꯃꯨꯛ ꯂꯨꯝꯗꯨꯅ ꯋꯥꯔꯤ ꯁꯥꯟꯅꯔꯤꯕꯗꯨ ꯇꯥꯅꯕ ꯉꯥꯏꯗꯨꯅ ꯂꯩꯔꯤ꯫ ꯆꯥꯛꯈꯨꯝꯗꯨꯗ ꯃꯤꯠꯁꯅꯥꯅ ꯆꯥꯛ ꯊꯣꯡꯂꯤꯕꯗꯨ ꯂꯣꯏꯁꯤꯜꯂꯗꯨꯅ ꯆꯥꯛ ꯊꯤꯅꯕ ꯇꯧꯗꯨꯅ ꯂꯩꯔꯝꯃꯤ꯫ ꯃꯅꯥꯛꯇꯁꯨ ꯂꯣꯌꯨꯝꯕ ꯐꯝꯗꯨꯅ ꯂꯩꯔꯤ꯫ ꯃꯆꯥꯒꯤ ꯃꯅꯥꯛꯇ ꯆꯪꯁꯤꯟꯗꯨꯅ ꯂꯂꯤꯇꯥꯅ ꯍꯥꯏꯔꯛꯏ, "ꯏꯕꯨꯡꯉꯣ, ꯅꯪꯅꯦ ꯅꯣꯏ ꯀꯀꯥ ꯒꯨꯋꯥꯍꯥꯇꯤꯗ ꯂꯩꯕꯗꯣ, ꯑꯗꯨꯒꯤ ꯃꯅꯥꯛꯇ ꯆꯠꯂꯒ ꯀꯔꯤ ꯀꯔꯤꯅꯣ ꯗꯨꯀꯥꯟꯗ ꯌꯣꯟꯅꯅꯕ ꯅꯣꯏ ꯀꯀꯥꯗꯨꯒ ꯇꯥꯟꯅꯔꯨꯔꯣ꯫ ꯃꯥꯗꯤ ꯑꯥꯗ ꯃꯇꯝ ꯀꯨꯏꯅꯗꯒꯤ ꯗꯨꯀꯥꯟ ꯐꯝꯗꯨꯅ ꯁꯦꯜ ꯇꯥꯜꯂꯒ ꯂꯩꯔꯤꯕꯅꯤ꯫ ꯑꯗꯨꯅ ꯃꯥꯅꯗꯤ ꯀꯔꯤ ꯄꯣꯠ ꯌꯣꯜꯂꯒ ꯐꯒꯅꯤ ꯍꯥꯏꯕꯗꯨ ꯈꯪꯒꯅꯤ꯫ ꯑꯗꯨꯅ ꯅꯪ ꯃꯥꯒꯤ ꯃꯅꯥꯛꯇ ꯆꯠꯂꯒ ꯇꯥꯟꯅꯔꯨꯕꯅ ꯐꯔꯣꯏꯗ꯭ꯔꯣ?" ꯂꯣꯌꯨꯝꯕꯅ, "ꯑꯧ, ꯌꯥꯏ ꯏꯃꯥ, ꯑꯩ ꯆꯠꯂꯨꯔꯒꯦ꯫ ꯀꯨꯏꯔꯦꯅꯦ ꯀꯀꯥꯒꯤ ꯃꯅꯥꯛꯇꯒ ꯆꯠꯈꯤꯗꯕ꯫" ꯂꯂꯤꯇꯥꯅ, "ꯑꯣ, ꯑꯗꯨꯅꯤ, ꯆꯠꯂꯨꯔꯣ꯫ ꯑꯗꯨꯒ ꯂꯝ ꯅꯨꯡꯁꯨ ꯅꯪꯅ ꯀꯣꯏꯅꯤꯡꯕꯗꯣ ꯈꯔ ꯍꯦꯛ ꯀꯣꯏꯊꯣꯔꯛꯎ꯫" ꯂꯣꯌꯨꯝꯕꯁꯨ ꯍꯔꯥꯎꯅ ꯍꯥꯏꯔꯛꯏ, "ꯍꯣꯏ ꯏꯃꯥ, ꯑꯗꯨꯗꯤ ꯑꯩ ꯇꯥꯟ ꯌꯥꯝ ꯆꯥꯔꯤꯉꯩꯁꯤꯗ ꯃꯤꯠꯁꯅꯥꯒ ꯄꯨꯟꯅ ꯆꯠꯂꯨꯔꯒꯦ꯫ ꯃꯥꯁꯨ ꯒꯨꯋꯥꯍꯥꯇꯤꯗ ꯑꯃꯨꯛꯇ ꯆꯠꯂꯝꯈꯤꯔꯣꯏ꯫ ꯑꯩꯈꯣꯏꯅꯤ ꯂꯝ ꯀꯣꯏꯕ ꯑꯣꯏꯅ ꯆꯠꯂꯨꯔꯒꯦ ꯍꯟꯗꯛꯀꯤꯁꯤꯗꯤ꯫" ꯂꯂꯤꯇꯥꯅ, "ꯍꯣꯏ, ꯍꯣꯏ, ꯆꯠꯃꯤꯟꯅꯔꯣ꯫ ꯅꯣꯏ ꯑꯅꯤ ꯇꯥꯟꯅꯔꯒꯅꯦ, ꯀꯔꯤ ꯀꯔꯤꯅꯣ ꯈꯟꯅꯔꯣ꯫" ꯁꯥꯟꯅꯔꯤꯕ ꯋꯥꯔꯤꯗꯨ ꯇꯥꯔꯗꯨꯅ ꯔꯣꯁꯅꯤ ꯂꯨꯝꯗꯨꯅ ꯇꯥꯔꯝꯕꯗꯒꯤ ꯆꯥꯛꯈꯨꯝꯗꯨꯗ ꯐꯠ ꯆꯪꯁꯤꯜꯂꯛꯇꯨꯅ ꯍꯥꯏꯔꯛꯏ, "ꯀꯩꯅꯣ ꯇꯥꯃꯣ? ꯌꯥꯔꯣꯏ, ꯃꯥ ꯆꯠꯈ꯭ꯔꯗꯤ ꯏꯃꯨꯡꯁꯤꯒꯤ ꯊꯕꯛ ꯏꯪꯈꯥꯡꯗꯤ ꯀꯅꯥꯅ ꯇꯧꯗꯣꯏꯕ?" ꯂꯣꯌꯨꯝꯕꯅ, "ꯀꯩꯅꯣ ꯔꯣꯁꯅꯤ? ꯅꯪꯁꯨ ꯂꯩꯔꯤ, ꯏꯃꯥꯁꯨ ꯂꯩꯔꯤ ꯀꯩꯅꯣ? ꯑꯩꯈꯣꯏ ꯀꯨꯏꯔꯛꯀꯗꯕ ꯅꯠꯇꯦ꯫" ꯔꯣꯁꯅꯤꯅ, "ꯑꯁ, ꯏꯃꯥꯁꯨ ꯑꯍꯜ ꯑꯣꯏꯔꯦ꯫ ꯌꯨꯝꯒꯤ ꯊꯕꯛ ꯏꯪꯈꯥꯡꯁꯤꯡꯁꯦ ꯃꯥꯅ ꯇꯧꯕ ꯀꯩꯁꯨ ꯉꯝꯃꯣꯏ꯫ ꯑꯩꯁꯨ ꯑꯦꯛꯖꯥꯝ ꯑꯃ ꯊꯥꯅꯕ ꯇꯧꯔꯤ, ꯂꯥꯏꯔꯤꯛ ꯄꯥꯗꯣꯏꯅꯤ꯫ ꯑꯩꯅ ꯏꯃꯨꯡꯁꯦ ꯄꯥꯟꯅꯗꯅ ꯂꯩꯔꯗꯤ ꯑꯦꯛꯖꯥꯝꯗꯣ ꯀꯃꯥꯏꯅ ꯊꯥꯗꯣꯏꯅꯣ? ꯌꯥꯔꯣꯏꯀꯣ ꯇꯥꯃꯣ, ꯅꯊꯟꯗ ꯆꯠꯂꯨ꯫ ꯀꯩ ꯀꯥꯟꯅꯅꯕ ꯚꯔꯥ ꯇꯤꯡꯅꯕꯅꯤ꯫" ꯂꯣꯌꯨꯝꯕ ꯋꯥ ꯑꯃ ꯍꯥꯏꯒꯦ ꯇꯧꯏ, ꯑꯗꯨꯕꯨ ꯂꯂꯤꯇꯥꯅ ꯋꯥꯗꯣ ꯃꯔꯛ ꯊꯠꯂꯒ ꯍꯥꯏꯔꯛꯏ, "ꯌꯥꯔꯦ, ꯌꯥꯔꯦ, ꯆꯥꯛ ꯆꯥꯅꯕ ꯇꯧꯔꯁꯤ꯫ ꯀꯣꯟꯅ ꯈꯟꯅꯔꯒ ꯂꯣꯏꯔꯦ꯫ ꯆꯥꯛꯁꯨ ꯂꯣꯏꯔꯕꯅꯤ, ꯍꯥꯟꯅ ꯆꯥꯅꯕ ꯇꯧꯔꯁꯤ꯫" ꯔꯣꯁꯅꯤ ꯃꯤꯠꯁꯅꯥꯗ ꯃꯃꯤꯠ ꯄꯩꯅ ꯌꯦꯡꯗꯨꯅ ꯅꯣꯛꯐꯦꯠ ꯇꯧꯔꯒ ꯆꯥꯛ ꯆꯥꯅꯕ ꯐꯝꯊꯈ꯭ꯔꯦ꯫ ꯃꯤꯠꯁꯅꯥꯁꯨ ꯉꯥꯏꯍꯥꯛꯇꯤ ꯋꯥꯈꯜ ꯅꯨꯡꯉꯥꯏꯅ ꯂꯩꯖꯔꯝꯕꯗꯨ ꯔꯣꯁꯅꯤ ꯂꯥꯛꯄꯗꯒꯤ ꯅꯣꯛꯐꯦꯠ ꯇꯧꯖꯔꯝꯕ ꯃꯥꯏꯊꯣꯡꯒ ꯂꯣꯏꯅ ꯃꯥꯡꯈꯤꯗꯨꯅ ꯅꯨꯡꯁꯨꯛ ꯅꯨꯡꯖꯥꯅꯅ ꯂꯩꯈ꯭ꯔꯦ꯫ ꯅꯨꯃꯤꯠꯇꯨ ꯍꯧꯈ꯭ꯔꯦ꯫ ꯍꯥꯏꯅ ꯍꯥꯏꯅ ꯔꯣꯁꯅꯤꯅ ꯍꯦꯛ ꯉꯝꯗꯨꯅ ꯒꯧꯍꯥꯇꯤ ꯆꯠꯄꯗ ꯂꯣꯌꯨꯝꯕ ꯃꯊꯟꯇ ꯆꯠꯄ ꯇꯥꯔꯝꯃꯤ꯫ ꯃꯄꯨꯔꯣꯏꯕ ꯂꯩꯕꯒꯤ ꯃꯤꯠꯁꯅꯥ ꯃꯄꯨꯛꯅꯤꯡ ꯈꯖꯤꯛꯇ ꯑꯣꯏꯔꯕꯁꯨ ꯆꯥꯎꯊꯣꯛꯅ ꯌꯨꯝꯁꯤꯗ ꯂꯩꯖꯕꯅꯤ꯫ ꯑꯗꯨꯕꯨ ꯃꯄꯨꯔꯣꯏꯕꯅ ꯑꯃꯨꯛ ꯃꯥꯕꯨ ꯊꯥꯗꯣꯛꯇꯨꯅ ꯆꯠꯈ꯭ꯔꯒꯅꯤ ꯈꯟꯕꯗ ꯃꯤꯠꯁꯅꯥ ꯃꯄꯨꯛꯅꯤꯡ ꯋꯥꯅ ꯂꯩꯔꯤ꯫ ꯑꯗꯨꯕꯨ ꯃꯇꯝꯅꯗꯤ ꯁꯨꯝ ꯍꯧꯈꯤꯕꯅ ꯂꯣꯌꯨꯝꯕꯅ ꯆꯠꯀꯗꯕ ꯅꯨꯃꯤꯠꯇꯨ ꯌꯧꯔꯦ꯫ ꯍꯥꯟꯅꯗꯒꯤ ꯍꯧꯅ ꯁꯦꯝ ꯁꯥꯗꯨꯅ ꯂꯩꯔꯛꯄꯅ ꯃꯥꯅ ꯄꯨꯒꯗꯕ ꯄꯣꯠ ꯆꯩꯁꯤꯡ ꯊꯧꯔꯥꯡ ꯇꯧꯗꯨꯅ ꯂꯣꯌꯨꯝꯕ ꯆꯠꯅꯅꯕ ꯊꯣꯔꯛꯏ꯫ ꯆꯠꯂꯝꯗꯥꯏꯒꯤ ꯃꯤꯠꯀꯨꯞꯇꯨꯗ ꯂꯣꯌꯨꯝꯕ ꯃꯤꯠꯁꯅꯥꯗ ꯑꯣꯟꯁꯤꯟꯗꯨꯅ ꯍꯥꯏꯔꯝꯃꯤ, "ꯃꯤꯠꯁꯅꯥ, ꯐꯖꯅ ꯂꯩꯔꯝꯃꯨꯀꯣ꯫ ꯑꯩ ꯍꯜꯂꯛꯄ ꯉꯥꯏꯔꯝꯃꯨ꯫ ꯑꯩꯅ ꯍꯜꯂꯛꯄꯗ ꯅꯪꯒꯤ ꯐꯤꯔꯣꯜ ꯃꯌꯥꯝ ꯂꯩꯔꯛꯀꯦ꯫ ꯁꯤꯗꯒꯤꯗꯤ ꯑꯩꯁꯨ ꯄꯩꯁꯥ ꯊꯣꯛꯑꯒꯗꯕꯅꯤꯅ ꯅꯪꯒꯤꯁꯨ ꯑꯋꯥꯠꯄ ꯑꯃꯠꯇ ꯂꯩꯍꯜꯂꯔꯣꯏ꯫ ꯅꯪ ꯀꯞꯀꯅꯨꯀꯣ꯫ ꯃꯤꯠꯁꯅꯥ, ꯑꯩꯕꯨ ꯍꯜꯂꯛꯄ ꯉꯥꯏꯔꯝꯃꯨ꯫" ꯑꯩ ꯊꯨꯅ ꯍꯜꯂꯛꯀꯦ꯫" ꯁꯤ ꯍꯥꯏꯗꯨꯅ ꯂꯣꯌꯨꯝꯕ ꯃꯤꯠꯁꯅꯥꯒꯤ ꯃꯀꯣꯛꯇ ꯅꯨꯡꯁꯤꯅ ꯅꯥꯟꯕꯤ꯫ ꯃꯤꯠꯁꯅꯥꯁꯨ ꯃꯄꯤ ꯏꯔꯥ ꯆꯦꯟꯗꯨꯅ ꯂꯣꯌꯨꯝꯕꯗ ꯌꯦꯡꯗꯨꯅ ꯂꯩ꯫ ꯃꯆꯥ ꯃꯃꯧꯒꯤ ꯃꯇꯧꯗꯨ ꯂꯂꯤꯇꯥꯁꯨ ꯅꯨꯡꯁꯤꯅ ꯌꯦꯡꯂꯤ꯫ ꯑꯗꯨꯕꯨ ꯔꯣꯁꯅꯤꯅ ꯒꯥꯔꯤꯗꯨꯗ ꯐꯝꯂꯒ ꯂꯥꯎꯔꯛꯏ, "ꯇꯥꯃꯣ ꯊꯦꯡꯈ꯭ꯔꯅꯤ, ꯆꯠꯁꯤ ꯂꯥꯛꯑꯣ꯫ ꯀꯔꯤ ꯋꯥꯔꯤ ꯑꯃꯨꯛ ꯁꯥꯟꯅꯩꯅꯣ? ꯅꯍꯥꯟꯗꯩ ꯁꯥꯟꯅꯔꯛꯏꯗꯨꯕꯨ ꯄꯦꯟꯗ꯭ꯔꯕ꯭ꯔꯣ? ꯏꯀꯥꯏꯕꯁꯨ ꯈꯔ ꯈꯪꯉꯨꯀꯣ, ꯆꯠꯁꯤ ꯂꯥꯛꯑꯣ꯫" ꯑꯁꯨꯝꯅ ꯂꯣꯌꯨꯝꯕ ꯑꯦꯌꯥꯔꯄꯣꯔꯠ ꯐꯥꯎꯕ ꯔꯣꯁꯅꯤꯅ ꯊꯤꯟꯕ ꯆꯠꯈ꯭ꯔꯦ꯫ ꯃꯄꯨꯔꯣꯏꯕꯅ ꯆꯠꯈꯤꯕꯗꯨ ꯃꯤꯠꯌꯦꯡꯒꯤ ꯋꯥꯡꯕ ꯂꯥꯟꯗ꯭ꯔꯤ ꯐꯥꯎꯕ ꯃꯤꯠꯁꯅꯥ ꯌꯦꯡꯗꯨꯅ ꯂꯩꯍꯧꯏ꯫ ꯂꯂꯤꯇꯥꯁꯨ ꯍꯥꯏꯐꯦꯠ ꯌꯦꯡꯂꯝꯗꯨꯅ ꯏꯃꯨꯡ ꯆꯪꯈ꯭ꯔꯦ꯫ ꯅꯨꯃꯤꯠꯇꯨꯒꯤ ꯅꯨꯃꯤꯗꯥꯡꯒꯤ ꯃꯇꯝꯗꯨꯗ ꯃꯤꯠꯁꯅꯥ ꯆꯥꯛꯈꯨꯝꯗꯨꯗ ꯂꯩꯗꯨꯅ ꯆꯥꯛ ꯊꯣꯡꯂꯤꯉꯩ, ꯔꯣꯁꯅꯤ ꯇꯞꯅ ꯀꯅꯥ ꯇꯥꯈꯤꯅꯤ ꯃꯇꯥꯒꯨꯝ ꯆꯪꯗꯨꯅ ꯃꯤꯠꯁꯅꯥꯒꯤ ꯀꯥꯗꯒꯤ ꯃꯥꯒꯤ ꯐꯣꯟꯗꯨ ꯂꯧꯗꯨꯅ ꯃꯥꯒꯤ ꯀꯥꯗ ꯑꯃꯨꯛ ꯄ꯭ꯔꯞ ꯄ꯭ꯔꯞ ꯆꯪꯈ꯭ꯔꯦ꯫ ꯑꯗꯨꯒ ꯃꯤꯠꯁꯅꯥꯒꯤ ꯐꯣꯟꯗꯨ ꯁ꯭ꯋꯤꯆ ꯑꯣꯐ ꯇꯧꯁꯤꯟꯗꯨꯅ ꯊꯝꯈꯤ꯫ ꯑꯗꯨꯒ ꯔꯣꯁꯅꯤ ꯆꯥꯛꯈꯨꯝꯗ ꯑꯃꯨꯛ ꯄ꯭ꯔꯞ ꯄ꯭ꯔꯞ ꯆꯪꯉꯛꯇꯨꯅ ꯃꯤꯠꯁꯅꯥꯅ ꯊꯣꯡꯂꯤꯕ ꯑꯦꯟꯁꯥꯡꯗꯨꯗ ꯌꯦꯡꯂꯒ ꯁꯣꯏꯕ ꯁꯥꯗꯨꯅ ꯑꯦꯟꯁꯥꯡꯗꯨ ꯃꯤꯠꯁꯅꯥꯗ ꯊꯣꯛ ꯍꯩꯖꯤꯜꯂꯤ꯫ ꯒ꯭ꯌꯥꯁꯀꯤ ꯃꯩꯊꯛ ꯑꯗꯨꯗ ꯕ꯭ꯔꯪ ꯕ꯭ꯔꯪ ꯁꯧꯔꯤꯕ ꯑꯦꯟꯁꯥꯡ ꯑꯗꯨꯅ ꯃꯁꯥꯗ ꯍꯩꯖꯤꯟꯕꯗꯗꯤ ꯃꯤꯠꯁꯅꯥ ꯈꯪꯄ꯭ꯔꯦꯛ ꯈꯪꯗꯨꯅ ꯆꯣꯡꯂꯒ ꯀꯞꯇꯨꯅ ꯃꯈꯥꯗ ꯐꯝꯊꯈ꯭ꯔꯦ꯫ ꯃꯗꯨꯗ ꯔꯣꯁꯅꯤꯗꯤ ꯀꯔꯤꯁꯨ ꯊꯧꯑꯣꯏꯗꯅ ꯍꯥꯏꯐꯦꯠꯇꯪ ꯌꯦꯡꯂꯝꯂꯒ ꯆꯥꯛꯈꯨꯝꯗꯨꯗꯒꯤ ꯊꯣꯛꯈꯤ꯫ ꯃꯥꯅ ꯊꯣꯔꯛꯄꯗ ꯂꯂꯤꯇꯥꯁꯨ ꯆꯥꯛꯈꯨꯝꯗ ꯀꯔꯤꯒꯨꯝꯕ ꯑꯃ ꯇꯥꯈꯤꯕꯒꯤ ꯃꯈꯣꯜ ꯇꯥꯏ ꯍꯥꯏꯗꯨꯅ ꯆꯪꯂꯛꯇꯨꯅ ꯂꯩꯔꯝꯃꯤ꯫ ꯑꯗꯨꯕꯨ ꯂꯂꯤꯇꯥꯅ ꯆꯥꯛꯈꯨꯝ ꯌꯧꯗ꯭ꯔꯤꯉꯩ ꯔꯣꯁꯅꯤꯅ ꯃꯃꯥꯗ ꯍꯥꯏꯔꯛꯏ, "ꯀꯥꯏꯗꯅꯣ ꯏꯃꯥ? ꯂꯥꯛꯑꯣ, ꯗꯨꯀꯥꯟꯗꯒꯤ ꯄꯣꯠ ꯑꯃꯠꯇ ꯂꯩꯔꯨꯁꯤ ꯂꯥꯛꯑꯣ꯫" ꯂꯂꯤꯇꯥꯅ, "ꯍꯣꯏ, ꯍꯣꯏ, ꯉꯥꯏꯈꯣꯀꯣ, ꯆꯥꯛꯈꯨꯝꯗ ꯅꯅꯝꯃꯗꯨ ꯂꯩꯈꯤꯕꯅꯤ꯫ ꯀꯔꯤꯅꯣ ꯀꯣꯜ ꯂꯤꯛ ꯑꯃ ꯇꯥꯈꯤꯕꯒꯤ ꯃꯈꯣꯜ ꯇꯥꯏꯅꯦ꯫ ꯏꯃꯥ, ꯑꯃꯨꯛꯇꯪ ꯌꯦꯡꯉꯝꯈꯤꯒꯦ꯫" ꯑꯁꯤ ꯍꯥꯏꯗꯨꯅ ꯂꯂꯤꯇꯥ ꯆꯪꯈꯤꯒꯦ ꯇꯧꯏ꯫ ꯑꯗꯨꯕꯨ ꯔꯣꯁꯅꯤꯅ ꯃꯥꯕꯨ ꯐꯥꯗꯨꯅ ꯍꯥꯏꯔꯛꯏ, "ꯑꯁ ꯀꯩꯅꯣ? ꯀꯣꯜ ꯂꯤꯛ ꯇꯥꯕꯩꯕꯨ ꯏꯃꯥꯅ ꯑꯃꯨꯛ ꯌꯦꯡꯕ ꯆꯪꯗꯣꯏꯗꯨꯕꯣ? ꯃꯥꯕꯨ ꯑꯉꯥꯡ ꯃꯆꯥꯔꯣ? ꯂꯥꯛꯑꯣ, ꯑꯩꯒꯤꯁꯦ ꯑꯊꯨꯕꯅꯤ, ꯄ꯭ꯔꯞ ꯄ꯭ꯔꯞ ꯂꯥꯛꯑꯣ꯫" ꯁꯨꯝꯅ ꯔꯣꯁꯅꯤꯅ ꯂꯂꯤꯇꯥꯕꯨ ꯆꯤꯡꯗꯨꯅ ꯄꯨꯈ꯭ꯔꯦ꯫ ꯁꯣꯝꯗꯗꯤ ꯃꯤꯠꯁꯅꯥ ꯃꯁꯥꯗꯣ ꯁꯥꯕꯅ ꯉꯥꯎꯔꯗꯨꯅ ꯂꯩꯃꯥꯏꯗꯨꯗ ꯑꯣꯟꯗꯨꯅ ꯈꯥꯡꯂꯤ꯫ ꯃꯈꯨꯠꯇꯨꯅ ꯃꯥꯕꯨ ꯀꯟꯕꯤꯌꯣ ꯍꯥꯏꯗꯨꯅ ꯏꯪꯒꯤꯠ ꯇꯧꯔꯤ꯫ ꯑꯗꯨꯕꯨ ꯂꯥꯎꯕꯗꯤ ꯉꯝꯗꯕꯅ ꯃꯥꯅ ꯇꯧꯔꯤꯕꯗꯨ ꯀꯅꯥꯅꯁꯨ ꯎꯕꯤꯕ ꯅꯠꯇꯦ꯫ ꯉꯥꯏꯍꯥꯛꯇꯤ ꯃꯤꯠꯁꯅꯥ ꯑꯦꯟꯁꯥꯡ ꯑꯗꯨꯅ ꯃꯁꯥꯗ ꯍꯩꯖꯤꯟꯕꯗꯨꯗ ꯈꯥꯡꯕ ꯉꯝꯗ ꯀꯞꯇꯨꯅ ꯀꯔꯤ ꯇꯧꯅꯤ ꯈꯪꯗꯅ ꯂꯩꯖꯔꯝꯕꯅꯤ꯫ ꯑꯗꯨꯕꯨ ꯃꯁꯥꯗꯨ ꯄꯣꯞꯊꯣꯛꯇꯨꯅ ꯉꯝꯕꯣꯏ ꯉꯝꯗꯕꯣꯏ ꯃꯊꯟꯇ ꯍꯧꯒꯠꯂꯛꯂꯒ ꯑꯁꯥꯕꯗꯨ ꯈꯥꯡꯕ ꯉꯝꯗ꯭ꯔꯗꯨꯅ ꯃꯅꯤꯡꯗ ꯄ꯭ꯔꯞ ꯄ꯭ꯔꯞ ꯆꯦꯟꯊꯣꯛꯂꯒ ꯂꯩꯔꯤꯕ ꯁꯦꯟꯇꯦꯛꯁꯇꯨꯒꯤ ꯏꯁꯤꯡ ꯀꯟꯗꯨꯅ ꯃꯁꯥꯗ ꯖꯣꯔꯣ ꯖꯣꯔꯣ ꯍꯩꯊꯔꯤ꯫ ꯑꯁꯨꯝꯅ ꯃꯤꯠꯁꯅ ꯃꯈꯣꯜꯗꯤ ꯊꯣꯛꯄ ꯉꯝꯗ ꯀꯞ ꯀꯞꯇꯨꯅ ꯃꯁꯥꯗꯨ ꯏꯪꯊꯅꯕ ꯇꯧꯔꯤ꯫ ꯉꯥꯏꯍꯥꯛꯀꯤ ꯃꯇꯨꯡ ꯔꯣꯁꯅꯤꯒ ꯂꯂꯤꯇꯥꯒꯁꯨ ꯗꯨꯀꯥꯟꯗꯒꯤ ꯍꯜꯂꯛꯇꯨꯅ ꯔꯣꯁꯅꯤꯗꯤ ꯀꯔꯤꯁꯨ ꯇꯧꯗꯕ ꯈꯪꯗꯕ ꯑꯃꯒꯨꯝ ꯃꯥꯒꯤ ꯀꯥꯗ ꯆꯪꯈ꯭ꯔꯦ꯫ ꯂꯂꯤꯇꯥꯗꯤ ꯆꯥꯛꯈꯨꯝꯗ ꯆꯪꯂꯛꯇꯨꯅ ꯃꯤꯠꯁꯅꯥꯕꯨ ꯊꯤꯔꯛꯄꯗ ꯆꯥꯛꯈꯨꯝꯗꯨꯗ ꯑꯦꯟꯁꯥꯡ ꯍꯩꯗꯣꯛꯄꯒꯤ ꯄꯨꯡꯆꯥꯏ ꯆꯥꯏꯗꯨꯅ ꯂꯩꯔꯝꯃꯤ꯫ ꯃꯗꯨ ꯎꯕꯗ ꯂꯂꯤꯇꯥ ꯃꯅꯤꯡꯗ ꯃꯤꯠꯁꯅꯥꯕꯨ ꯀꯧ ꯀꯧꯗꯨꯅ ꯊꯣꯛꯂꯛꯄꯗꯗꯤ ꯃꯤꯠꯁꯅꯥ ꯁꯦꯟꯇꯦꯛꯁ ꯃꯅꯥꯛ ꯑꯗꯨꯗ ꯐꯝꯂꯒ ꯃꯁꯥꯗꯣ ꯇꯥꯁꯤꯜꯂꯒ ꯂꯩꯔꯝꯃꯤ꯫ ꯃꯥꯒꯤ ꯃꯇꯧꯗꯨꯗ ꯂꯂꯤꯇꯥ ꯄꯥꯈꯠꯅ ꯆꯦꯟꯁꯤꯟꯗꯨꯅ ꯃꯤꯠꯁꯅꯥꯒꯤ ꯃꯁꯥꯗ ꯌꯦꯡꯕꯗꯗꯤ ꯃꯁꯥꯗꯨ ꯏꯁꯤꯡꯅ ꯄꯨꯡꯆꯣꯠ ꯆꯣꯠꯂꯒ ꯂꯩꯔꯝꯃꯤ꯫ ꯃꯗꯨꯗ ꯂꯂꯤꯇꯥꯅ, "ꯍꯥꯏ ꯏꯕꯦꯝꯃ, ꯀꯩꯗꯧꯔꯦ ꯅꯪꯗꯤ? ꯅꯁꯥꯁꯤ ꯏꯁꯤꯡ ꯂꯣꯏꯅ ꯆꯣꯠꯂꯦꯅꯦ?" ꯁꯤ ꯍꯥꯏꯗꯅ ꯂꯂꯤꯇꯥꯅ ꯃꯤꯠꯁꯅꯥꯒꯤ ꯃꯁꯥꯗ ꯊꯦꯡꯂꯨꯕꯗ ꯃꯤꯠꯁꯅꯥ ꯅꯥꯗꯨꯅ ꯈꯔ ꯆꯠꯊꯣꯛꯂꯒ ꯑꯃꯨꯛ ꯀꯞꯄ ꯍꯧꯔꯛꯏ꯫ ꯃꯇꯧꯗꯨꯗ ꯂꯂꯤꯇꯥꯁꯨ ꯆꯤꯡꯅꯅ ꯃꯃꯧꯒꯤ ꯃꯁꯥꯗ ꯃꯨꯟꯅ ꯌꯦꯡꯂꯛꯄꯗ ꯃꯁꯥꯗꯨꯗꯤ ꯏꯀꯥ ꯀꯥꯔꯒ ꯏꯁꯤꯡ ꯍꯥꯟꯗꯨꯅ ꯂꯩꯔꯝꯂꯤ꯫ ꯃꯗꯨ ꯎꯕꯗ ꯂꯂꯤꯇꯥ ꯄꯥꯈꯠꯅ ꯍꯥꯏꯔꯛꯏ, "ꯏꯁ, ꯁꯤꯗꯤ ꯀꯩꯗꯧꯔꯤꯅꯣ ꯅꯪꯕꯣ? ꯑꯁ, ꯅꯁꯥꯁꯤ ꯏꯁꯤꯡ ꯂꯣꯏꯅ ꯍꯥꯜꯂꯦꯅꯦ꯫ ꯑꯦꯟꯁꯥꯡꯅ ꯍꯩꯖꯤꯜꯂꯤꯕ꯭ꯔꯣ? ꯂꯥꯛꯑꯣ, ꯍꯣꯁꯄꯤꯇꯥꯜ ꯆꯠꯁꯤ ꯂꯥꯛꯑꯣ꯫ ꯑꯁ, ꯅꯁꯥꯁꯤ ꯌꯥꯗ꯭ꯔꯦꯅꯦ ꯅꯪꯕꯣ, ꯌꯦꯡꯕ ꯉꯝꯗ꯭ꯔꯦ꯫" ꯁꯨꯝꯅ ꯂꯂꯤꯇꯥꯅ ꯃꯤꯠꯁꯅꯥꯕꯨ ꯀꯣꯟꯗꯨꯅ ꯃꯄꯥꯜꯗ ꯄꯨꯊꯣꯔꯛꯂꯤ꯫ ꯑꯗꯨꯒ ꯍꯥꯊꯨ ꯍꯥꯊꯨ ꯔꯣꯁꯅꯤꯕꯨ ꯀꯧꯔꯛꯏ꯫ "ꯏꯕꯦꯝꯃ ꯔꯣꯁꯅꯤ, ꯑꯃꯨꯛꯇ ꯂꯥꯛꯎꯅꯦ ꯅꯪꯕꯣ꯫ ꯒꯥꯔꯤꯗꯨ ꯊꯧꯗꯣꯔꯛꯑꯣ꯫ ꯅꯅꯝꯃꯁꯦ ꯍꯣꯁꯄꯤꯇꯥꯜꯗ ꯄꯨꯗꯕ ꯌꯥꯔꯔꯣꯏꯅꯦ꯫ ꯃꯁꯥꯁꯤ ꯑꯦꯟꯁꯥꯡꯅ ꯍꯩꯖꯤꯜꯂꯦꯅ ꯂꯩꯔꯝꯃꯦ꯫ ꯑꯁ, ꯌꯦꯡꯕ ꯉꯝꯗ꯭ꯔꯦ, ꯊꯨꯅ ꯂꯥꯛꯎꯅꯦ ꯅꯪꯕꯨ ꯏꯕꯦꯝꯃ꯫" ꯔꯣꯁꯅꯤ ꯃꯥꯒꯤ ꯀꯥꯗꯒꯤ ꯊꯣꯔꯛꯇꯅ ꯌꯥꯝꯅ ꯇꯟꯅ ꯈꯨꯝꯃꯛꯏ, "ꯑꯁ, ꯀꯩꯅꯣ ꯏꯃꯥ? ꯅꯨꯃꯤꯗꯥꯡꯁꯤꯗꯕꯨ ꯍꯣꯁꯄꯤꯇꯥꯜ ꯆꯠꯁꯤ ꯍꯥꯏꯁꯤꯕꯣ? ꯑꯩ ꯉꯝꯃꯣꯏ꯫ ꯀꯅꯥꯅꯣꯝꯃ ꯀꯧꯔ ꯆꯠꯂꯨ꯫ ꯑꯉꯥꯡ ꯃꯆꯥꯁꯨ ꯅꯠꯇꯕ, ꯃꯁꯥꯅ ꯆꯦꯛꯁꯤꯟꯖꯗ꯭ꯔꯗꯤꯅꯦ, ꯈꯥꯡꯉ ꯂꯩꯖꯁꯅꯨ꯫ ꯑꯩ ꯆꯠꯄ ꯉꯝꯃꯣꯏ꯫" ꯃꯆꯥꯅꯨꯄꯤꯒꯤ ꯃꯇꯧ ꯆꯞ ꯆꯥꯅ ꯈꯪꯕꯅ ꯂꯂꯤꯇꯥ ꯑꯣꯏꯔꯔꯣꯏ ꯈꯟꯗꯨꯅ ꯃꯥꯅ ꯆꯦꯜꯂꯒ ꯅꯛꯅꯕꯗ ꯂꯩꯕ ꯑꯣꯇꯣ ꯊꯧꯕ ꯅꯤꯄꯥ ꯑꯃ ꯅꯦꯛꯂꯨꯔꯦ꯫ ꯑꯗꯨꯒ ꯃꯤꯠꯁꯅꯥꯕꯨ ꯑꯣꯇꯣꯗꯨꯗ ꯍꯣꯁꯄꯤꯇꯥꯜꯗ ꯄꯨꯈꯤ꯫ ꯍꯣꯁꯄꯤꯇꯥꯜ ꯌꯧꯔꯕꯗ ꯗꯣꯛꯇꯔꯁꯤꯡꯅ ꯃꯥꯒꯤ ꯁꯣꯛꯂꯤꯕꯗꯨ ꯐꯖꯅ ꯌꯦꯡꯂꯕ ꯃꯇꯨꯡ ꯍꯤꯗꯥꯛ ꯂꯥꯡꯊꯛ ꯈꯔ ꯑꯃꯨꯛ ꯏꯔꯛꯇꯨꯅ ꯃꯈꯣꯏ ꯌꯨꯝꯗ ꯑꯃꯨꯛ ꯍꯜꯂꯛꯂꯤ꯫ ꯂꯂꯤꯇꯥꯅ ꯃꯤꯠꯁꯅꯥꯕꯨ ꯁꯝꯗꯨꯅ ꯏꯃꯨꯡꯗ ꯄꯨꯁꯤꯜꯂꯛꯂꯒ ꯃꯥꯒꯤ ꯀꯥꯗ ꯅꯤꯡꯊꯤꯖꯅ ꯍꯤꯞꯍꯜꯂꯒ ꯍꯥꯏꯔꯛꯏ, "ꯏꯕꯦꯝꯃ, ꯅꯪ ꯂꯦꯡꯕ ꯌꯥꯗꯦꯀꯣ꯫ ꯗꯣꯛꯇꯔꯅ ꯂꯦꯡꯗꯅ ꯂꯩꯌꯨ ꯍꯥꯏꯕꯗꯣ꯫ ꯁꯦ ꯁꯦ, ꯄꯣꯊꯥꯔꯣ꯫ ꯅꯪꯒꯤ ꯍꯤꯗꯥꯛꯁꯤꯁꯨ ꯁꯤꯗ ꯊꯝꯃꯒꯦ꯫ ꯏꯃꯥ ꯊꯣꯛꯑꯒꯦꯀꯣ꯫" ꯁꯤ ꯍꯥꯏꯔꯝꯗꯨꯅ ꯂꯂꯤꯇꯥ ꯊꯣꯛꯈ꯭ꯔꯦ꯫ ꯃꯤꯠꯁꯅꯥꯁꯨ ꯂꯣꯌꯨꯝꯕꯗ ꯃꯦꯁꯦꯖ ꯊꯥꯒꯦ ꯈꯟꯗꯨꯅ ꯃꯥꯒꯤ ꯐꯣꯟ ꯊꯤꯔꯛꯄꯗ, ꯃꯥꯅ ꯉꯁꯥꯏ ꯊꯝꯂꯝꯕ ꯃꯐꯝ ꯑꯗꯨꯗꯗꯤ ꯃꯥꯒꯤ ꯐꯣꯟꯗꯣ ꯂꯩꯔꯝꯗ꯭ꯔꯦ꯫ ꯃꯗꯨꯗ ꯃꯤꯠꯁꯅꯥ ꯃꯃꯤꯠꯇꯨꯅ ꯀꯣꯌꯦꯡ ꯀꯣꯌꯦꯡ ꯌꯦꯡꯗꯨꯅ ꯐꯣꯟꯗꯣ ꯊꯤꯔꯤ꯫ ꯑꯗꯨꯕꯨ ꯎꯗ꯭ꯔꯕꯗ ꯋꯥꯈꯜ ꯅꯨꯡꯉꯥꯏꯇꯅ ꯂꯣꯌꯨꯝꯕꯕꯨ ꯅꯤꯡꯁꯤꯡꯂꯒ ꯃꯥꯒꯤ ꯁꯣꯛꯂꯤꯕ ꯃꯁꯥꯗꯨꯗ ꯌꯦꯡꯗꯨꯅ ꯀꯞꯂꯛꯂꯤ꯫ ꯁꯣꯝꯗꯁꯨ ꯂꯂꯤꯇꯥꯅ ꯆꯥꯛꯈꯨꯝ ꯆꯪꯂꯛꯄꯗ ꯉꯁꯥꯏ ꯆꯥꯛꯈꯨꯝꯗꯨꯗ ꯆꯥꯏꯍꯧꯕ ꯑꯦꯟꯁꯥꯡꯁꯤꯡꯗꯨ ꯍꯧꯖꯤꯛꯁꯨ ꯂꯣꯏꯁꯤꯟꯗꯅ ꯑꯗꯨꯃꯛ ꯆꯥꯏꯗꯨꯅ ꯂꯩꯔꯝꯃꯤ꯫ ꯃꯗꯨ ꯎꯕꯗ ꯂꯂꯤꯇꯥ ꯁꯣꯔ ꯑꯃꯨꯛꯇꯪ ꯍꯣꯟꯊꯗꯨꯅ ꯀꯔꯤ ꯍꯥꯏꯗ ꯆꯥꯏꯔꯤꯕꯁꯤꯡꯗꯨ ꯃꯥꯅ ꯑꯣꯏꯅ ꯂꯣꯏꯁꯤꯜꯂꯤ꯫ ꯔꯣꯁꯅꯤꯁꯨ ꯃꯃꯥꯍꯣꯏ ꯍꯜꯂꯛꯄꯒꯤ ꯃꯈꯣꯜ ꯇꯥꯕꯗ ꯊꯣꯔꯛꯏ꯫ ꯑꯗꯨꯕꯨ ꯆꯥꯛꯈꯨꯝꯗ ꯃꯃꯥꯅ ꯆꯥꯏꯔꯤꯕꯁꯤꯡꯗꯨ ꯂꯣꯏꯁꯤꯟꯗꯨꯅ ꯂꯩꯔꯝꯕꯗꯨ ꯎꯕꯗ ꯁꯥꯎꯅ ꯃꯤꯠꯁꯅꯥꯒꯤ ꯀꯥꯗ ꯆꯪꯂꯛꯂꯒ ꯐꯃꯨꯡꯗꯨꯗ ꯐꯝꯗꯨꯅ ꯀꯞꯂꯒ ꯂꯩꯔꯤꯕ ꯃꯤꯠꯁꯅꯥꯒꯤ ꯃꯃꯥꯏꯗꯨ ꯈꯨꯄꯥꯛꯅ ꯀꯟꯅ ꯊꯥꯗꯨꯅ ꯍꯥꯏꯔꯛꯏ, "ꯍꯩ! ꯅꯪ ꯌꯥꯝ ꯉꯝꯃꯦꯅꯦ ꯍꯥ? ꯅꯨꯄꯥ ꯐꯥꯕꯗ ꯅꯠꯇꯅ ꯏꯃꯥꯁꯤ ꯐꯥꯎꯕ ꯅꯪꯅ ꯁꯨꯝꯗꯨꯅ ꯅꯪꯒꯤ ꯃꯤꯅꯥꯏ ꯑꯣꯏꯍꯜꯂꯤꯕ ꯅꯠꯇ꯭ꯔꯣ? ꯊꯕꯛ ꯌꯥꯝ ꯁꯨꯅꯤꯡꯗꯕ ꯅꯠꯇ꯭ꯔꯣ ꯅꯪ? ꯅꯪꯒꯨꯝꯕꯅꯁꯨ ꯑꯩꯒꯤ ꯏꯃꯥꯗ ꯊꯧꯗꯥꯕ ꯁꯥꯏ, ꯈꯪꯉꯤꯗꯅ ꯅꯪ?" ꯃꯤꯠꯁꯅꯥꯗꯤ ꯔꯣꯁꯅꯤꯅ ꯃꯥꯒꯤ ꯃꯃꯥꯏꯗ ꯈꯨꯄꯥꯛꯅ ꯊꯥꯕꯗꯨꯗ ꯃꯃꯥꯏꯗꯨ ꯄꯥꯏꯁꯤꯜꯂꯒ ꯔꯣꯁꯅꯤꯗ ꯋꯥꯔꯧꯅ ꯃꯃꯤꯠꯇꯨꯅ ꯌꯦꯡꯗꯨꯅ ꯂꯩ꯫ ꯃꯥꯒꯤ ꯃꯤꯠꯌꯦꯡꯗꯨꯗ ꯔꯣꯁꯅꯤꯗꯤ ꯃꯉꯣꯟꯗ ꯍꯪꯒꯠꯅ ꯌꯦꯡꯉꯤ ꯍꯥꯏꯗꯅ ꯍꯦꯟꯅ ꯍꯦꯟꯅ ꯁꯥꯎꯅꯤꯡꯗꯨꯅ ꯋꯥꯈꯜ ꯑꯃꯗ ꯈꯟꯊꯕ ꯇꯧꯅ ꯄ꯭ꯔꯞ ꯄ꯭ꯔꯞ ꯆꯪꯁꯤꯜꯂꯒ ꯃꯤꯠꯁꯅꯥꯒꯤ ꯃꯈꯧꯔꯤꯗꯨ ꯃꯦꯠꯂꯤ꯫ ꯃꯤꯠꯁꯅꯥꯁꯨ ꯔꯣꯁꯅꯤꯒꯤ ꯃꯈꯨꯠ ꯑꯗꯨꯕꯨ ꯂꯧꯊꯣꯛꯅꯕ ꯀꯟꯅ ꯍꯣꯠꯅꯩ꯫ ꯑꯗꯨꯕꯨ ꯔꯣꯁꯅꯤꯗꯤ ꯃꯄꯥꯡꯒꯜ ꯀꯟꯕꯅ ꯃꯥꯒꯤ ꯃꯈꯨꯠꯇꯨ ꯃꯤꯠꯁꯅꯥꯅ ꯆꯤꯡꯊꯣꯛꯄ ꯉꯝꯗ꯭ꯔꯦ꯫ ꯉꯥꯏꯍꯥꯛꯀꯤ ꯃꯇꯨꯡ ꯂꯂꯤꯇꯥꯅ ꯀꯥꯗꯨꯗ ꯆꯪꯂꯛꯄꯗ ꯔꯣꯁꯅꯤꯅ ꯃꯤꯠꯁꯅꯥꯒꯤ ꯃꯈꯧꯔꯤ ꯃꯦꯠꯇꯨꯅ ꯂꯩꯔꯝꯕꯗꯨ ꯎꯕꯗ ꯄꯥꯈꯠꯅ ꯆꯪꯁꯤꯜꯂꯛꯂꯒ ꯔꯣꯁꯅꯤꯕꯨ ꯆꯤꯡꯊꯣꯛꯏ꯫ ꯑꯗꯨꯒ ꯃꯤꯠꯁꯅꯥꯗ ꯑꯣꯟꯁꯤꯜꯂꯒ ꯌꯦꯡꯂꯛꯄꯗꯗꯤ ꯃꯤꯠꯁꯅꯥ ꯃꯃꯤꯠ ꯄꯥꯡꯂꯒ ꯃꯃꯤꯠ ꯑꯅꯤꯗꯨꯅ ꯔꯣꯁꯅꯤꯗ ꯆꯥꯗꯣꯏꯈꯩ ꯌꯦꯡꯗꯨꯅ ꯃꯆꯤ ꯂꯦꯡꯗꯅ ꯂꯩꯔꯝꯂꯤ꯫ ꯃꯗꯨ ꯎꯕꯗ ꯂꯂꯤꯇꯥ ꯁ꯭ꯋꯥꯏ ꯂꯥꯎꯈꯤꯗꯨꯅ ꯃꯤꯠꯁꯅꯥꯕꯨ ꯃꯁꯥ ꯅꯣꯝꯗꯨꯅ ꯀꯧꯏ꯫ ꯑꯗꯨꯕꯨ ꯃꯤꯠꯁꯅꯥꯗꯤ ꯁꯤꯗꯨꯅ ꯂꯩꯔꯝꯂꯤ꯫ ꯃꯗꯨꯗ ꯔꯣꯁꯅꯤꯁꯨ ꯄꯥꯈꯠꯅ ꯐꯃꯨꯡꯗꯨꯗ ꯀꯥꯈꯠꯂꯒ ꯃꯤꯠꯁꯅꯥꯒꯤ ꯃꯁꯥꯗꯨ ꯅꯣꯝꯂꯤ꯫ ꯑꯗꯨꯕꯨ ꯃꯤꯠꯁꯅꯥꯗꯤ ꯃꯁꯥꯗꯨ ꯄꯗ꯭ꯔꯥꯛ ꯄꯗ꯭ꯔꯥꯛ ꯇꯥꯗꯨꯅ ꯂꯩꯈ꯭ꯔꯦ꯫ ꯃꯇꯧꯗꯨꯗ ꯂꯂꯤꯇꯥ ꯃꯈꯣꯟꯒꯗꯣ ꯅꯤꯛꯅ ꯀꯞꯂꯒ ꯍꯥꯏꯔꯛꯂꯤ, "ꯏꯕꯦꯝꯃ, ꯅꯪꯅ ꯇꯧꯔꯤꯁꯤꯕꯨ ꯀꯔꯤꯅꯣ? ꯅꯅꯝꯃꯁꯤ ꯁꯤꯔꯦꯅꯦ꯫ ꯀꯃꯥꯏ ꯇꯧꯗꯣꯏꯅꯣ? ꯅꯪꯅ ꯅꯅꯝꯃꯁꯤ ꯍꯥꯠꯂꯕ ꯅꯠꯇ꯭ꯔꯣ? ꯁꯤꯗꯤ ꯀꯝꯗꯧꯅꯤ?" ꯔꯣꯁꯅꯤꯁꯨ ꯄꯥꯈꯠꯅ ꯍꯥꯏꯔꯛꯏ, "ꯇꯨꯃꯤꯟ ꯂꯩꯌꯨ ꯏꯃꯥ, ꯋꯥ ꯉꯥꯡꯅꯨ, ꯃꯤ ꯇꯥꯈꯤꯅꯤ꯫" ꯂꯂꯤꯇꯥꯅ, "ꯑꯗꯨꯕꯨ ꯁꯤꯕꯨ ꯀꯝꯗꯧꯗꯣꯏꯅꯣ? ꯃꯤꯅ ꯈꯪꯅꯈ꯭ꯔꯒ ꯏꯃꯥ ꯏꯆꯥꯕꯨ ꯍꯤꯡꯈꯤꯗ꯭ꯔꯣ?" ꯔꯣꯁꯅꯤꯅ, "ꯑꯩꯁꯨ ꯈꯪꯗ꯭ꯔꯦ, ꯀꯃꯥꯏ ꯇꯧꯗꯣꯏꯅꯣ? ꯃꯤ ꯈꯪꯅꯔꯛꯇ꯭ꯔꯤꯉꯩ ꯑꯁꯤꯕ ꯃꯁꯥꯁꯦ ꯃꯥꯡꯍꯟꯈꯤꯅꯕ ꯇꯧꯁꯤ꯫" ꯁꯨꯝꯅ ꯃꯃꯥ ꯃꯆꯥꯗꯨ ꯀꯥꯗꯨꯒꯤ ꯊꯣꯡꯗꯣ ꯆꯦꯠꯅ ꯂꯣꯟꯁꯤꯜꯂꯒ ꯋꯥ ꯈꯟꯅꯔꯤ꯫ ꯑꯗꯨꯕꯨ ꯔꯣꯁꯅꯤꯅ ꯃꯤꯠꯁꯅꯥꯒꯤ ꯑꯁꯤꯕ ꯍꯛꯆꯥꯡꯁꯦ ꯀꯅꯥ ꯑꯃꯠꯇ ꯎꯗ꯭ꯔꯤꯉꯩ ꯃꯈꯣꯏ ꯂꯩꯀꯥꯏꯒꯤ ꯄꯨꯈ꯭ꯔꯤꯗꯨꯗ ꯊꯥꯗꯈ꯭ꯔꯁꯤ ꯍꯥꯏꯗꯅ ꯃꯃꯥ ꯃꯆꯥ ꯑꯍꯤꯡ ꯑꯣꯏꯔꯛꯄ ꯉꯥꯏꯈꯤ꯫ ꯂꯂꯤꯇꯥꯗꯤ ꯅꯨꯡꯉꯥꯏꯇꯅ ꯀꯞꯇꯨꯅ ꯃꯤꯠꯁꯅꯥꯒꯤ ꯃꯁꯥꯗꯨꯗ ꯅꯥꯟꯕꯤ꯫ ꯑꯗꯨꯕꯨ ꯃꯥꯁꯨ ꯃꯆꯥꯅꯨꯄꯤꯕꯨ ꯀꯟꯅꯤꯡꯕꯅ ꯃꯈꯣꯏ ꯑꯅꯤ ꯑꯍꯤꯡ ꯑꯣꯏꯔꯛꯄ ꯉꯥꯏꯔꯕ ꯃꯇꯨꯡ ꯀꯅꯥ ꯑꯃꯠꯇ ꯎꯗ꯭ꯔꯤꯉꯩ ꯒꯥꯔꯤ ꯊꯧꯗꯣꯛꯇꯨꯅ ꯃꯤꯠꯁꯅꯥꯒꯤ ꯑꯁꯤꯕ ꯍꯛꯆꯥꯡꯗꯨ ꯂꯩꯀꯥꯏꯒꯤ ꯄꯨꯈ꯭ꯔꯤ ꯑꯆꯧꯕꯗꯨꯗ ꯊꯥꯗꯔꯝꯃꯤ꯫ ꯑꯗꯨꯒ ꯃꯃꯥ ꯃꯆꯥꯗꯨ ꯌꯨꯝꯗ ꯍꯜꯂꯛꯇꯨꯅ ꯃꯤꯠꯁꯅꯥꯒꯤ ꯀꯥꯗꯨ ꯅꯤꯡꯊꯤꯖꯅ ꯂꯣꯏꯁꯤꯜꯂꯒ ꯊꯝꯈ꯭ꯔꯦ꯫ ꯄꯥꯎꯁꯤ ꯂꯣꯌꯨꯝꯕꯗꯁꯨ ꯍꯥꯏꯗ꯭ꯔꯤ꯫ ꯀꯔꯤꯒꯨꯝꯕ ꯂꯣꯌꯨꯝꯕꯅ ꯍꯜꯂꯛꯄꯗ ꯃꯤꯠꯁꯅꯥ ꯂꯩꯔꯝꯗ꯭ꯔꯕꯁꯨ ꯀꯗꯥꯏ ꯆꯠꯄꯦ ꯍꯪꯂꯛꯄꯗ ꯃꯈꯣꯏꯗꯤ ꯈꯪꯗꯦ, ꯃꯊꯟꯇ ꯀꯗꯥꯏꯗꯅꯣ ꯆꯠꯆꯈꯤꯕꯅꯤ ꯍꯥꯏꯅ ꯈꯨꯝꯂꯒꯦ ꯈꯟꯅ ꯂꯂꯤꯇꯥꯗꯁꯨ ꯔꯣꯁꯅꯤꯅ ꯂꯣꯌꯨꯝꯕꯗ ꯄꯥꯎ ꯇꯝꯗꯅꯕ ꯍꯥꯏꯈꯤ꯫ ꯂꯂꯤꯇꯥꯗꯤ ꯇꯧꯔꯤꯕ ꯃꯇꯧꯁꯤꯗ ꯃꯁꯥꯗꯨ ꯏꯄꯥꯏ ꯊꯐꯥꯏꯔꯕꯅꯤ꯫ ꯑꯗꯨꯕꯨ ꯃꯥꯁꯨ ꯃꯆꯥꯅꯨꯄꯤꯅ ꯍꯥꯏꯕꯗꯨ ꯌꯥꯗꯨꯅ ꯂꯩꯔꯤ꯫ ꯑꯁꯣꯝꯗꯅ ꯒꯧꯍꯥꯇꯤꯗ ꯂꯣꯌꯨꯝꯕ ꯃꯥꯒꯤ ꯐꯣꯟꯗꯒꯤ ꯃꯤꯠꯁꯅꯥꯗ ꯃꯦꯁꯦꯖ ꯀꯌꯥ ꯑꯃ ꯊꯥꯏ꯫ ꯑꯗꯨꯒ ꯐꯣꯟꯁꯨ ꯏꯇꯠ ꯇꯠꯇꯅ ꯇꯧꯏ꯫ ꯑꯗꯨꯕꯨ ꯃꯤꯠꯁꯅꯥꯒꯤ ꯐꯣꯟ ꯁ꯭ꯋꯤꯆ ꯑꯣꯐ ꯑꯗꯨꯝ ꯍꯥꯏꯗꯨꯅ ꯂꯩꯈ꯭ꯔꯦ꯫ ꯃꯦꯁꯦꯖꯁꯨ ꯑꯃꯠꯇ ꯍꯜꯂꯛꯇꯦ꯫ ꯃꯗꯨꯗ ꯂꯣꯌꯨꯝꯕꯁꯨ ꯇꯟꯅ ꯇꯟꯅ ꯃꯆꯟꯅꯨꯄꯤ ꯔꯣꯁꯅꯤꯗ ꯀꯣꯜ ꯇꯧꯗꯨꯅ ꯃꯤꯠꯁꯅꯥꯒ ꯄꯥꯎ ꯐꯥꯎꯅꯅꯕ ꯍꯣꯠꯅꯈꯤ꯫ ꯑꯗꯨꯕꯨ ꯔꯣꯁꯅꯤꯅ ꯎꯂꯩ ꯄꯥꯔꯩ ꯇꯧꯗꯨꯅ ꯑꯗꯨꯃꯛ ꯂꯩꯕꯅ ꯃꯥꯅ ꯍꯦꯛ ꯃꯐꯝ ꯑꯁꯤꯗ ꯂꯥꯛꯄꯗꯒꯤ ꯃꯤꯠꯁꯅꯥꯒ ꯄꯥꯎ ꯑꯃꯠꯇ ꯐꯥꯎꯅꯈꯤꯗ꯭ꯔꯦ꯫ ꯁꯨꯝꯅ ꯅꯨꯃꯤꯗꯥꯡ ꯑꯃ ꯂꯣꯌꯨꯝꯕ ꯃꯥꯒꯤ ꯀꯀꯥꯅ ꯁꯤꯟꯕꯤꯕ ꯀꯥ ꯑꯃꯗ ꯃꯊꯟꯇ ꯐꯣꯟꯗꯨ ꯃꯦꯠꯇꯨꯅ ꯂꯩꯔꯤꯉꯩ ꯃꯥꯒꯤ ꯀꯥꯒꯤ ꯊꯣꯡꯗꯨ ꯀꯅꯥꯒꯨꯝꯕ ꯑꯃꯅ ꯃꯄꯥꯜꯗꯒꯤ ꯊꯤꯜꯂꯛꯂꯦ꯫ ꯃꯗꯨꯗ ꯂꯣꯌꯨꯝꯕꯁꯨ ꯊꯣꯡꯗꯨ ꯍꯥꯡꯗꯣꯛꯇꯨꯅ ꯀꯅꯥꯅꯣ ꯍꯥꯏꯗꯅ ꯌꯦꯡꯂꯤ꯫ ꯑꯗꯨꯕꯨ ꯃꯄꯥꯟꯗꯗꯤ ꯀꯅꯥꯁꯨ ꯂꯩꯔꯝꯗꯦ꯫ ꯁꯨꯝꯅ ꯀꯅꯥꯁꯨ ꯂꯩꯔꯝꯗ꯭ꯔꯕꯗ ꯂꯣꯌꯨꯝꯕ ꯊꯣꯡꯗꯨ ꯑꯃꯨꯛ ꯊꯤꯡꯖꯤꯟꯗꯨꯅ ꯃꯃꯥꯏ ꯂꯩꯊꯣꯔꯛꯄꯗ, ꯃꯥꯒꯤ ꯐꯃꯨꯡꯗꯨꯒꯤ ꯃꯅꯥꯛꯇ ꯅꯨꯄꯤ ꯑꯃ ꯆꯞ ꯌꯨꯡꯅ ꯂꯦꯞꯂꯒ ꯃꯃꯥꯏꯗꯨ ꯃꯁꯝꯅ ꯀꯨꯞꯇꯨꯅ ꯑꯉꯧꯕ ꯐꯤꯖꯣꯜ ꯉꯥꯛꯇ ꯁꯦꯠꯂꯒ ꯃꯁꯥꯗꯨ ꯃꯆꯨꯝ ꯇꯥꯕ ꯃꯈꯩ ꯏꯁꯣꯠ ꯆꯣꯠꯅ ꯂꯦꯞꯇꯨꯅ ꯂꯩꯔꯝꯃꯤ꯫ ꯅꯨꯄꯤꯗꯨ ꯎꯕꯗ ꯂꯣꯌꯨꯝꯕ ꯃꯁꯥꯗꯨ ꯈꯪꯄ꯭ꯔꯦꯛ ꯈꯪꯅ ꯀꯟꯅ ꯂꯥꯎꯏ꯫ ꯑꯗꯨꯒ ꯃꯅꯤꯡ ꯍꯟꯗꯨꯅ ꯃꯥꯒꯤ ꯀꯥꯒꯤ ꯊꯣꯡꯗꯨ ꯍꯥꯡꯗꯣꯛꯂꯒ ꯆꯦꯟꯈꯤꯒꯦ ꯇꯧꯏ꯫ ꯑꯗꯨꯕꯨ ꯊꯣꯡꯗꯨꯗꯤ ꯍꯥꯡꯗꯣꯛꯄ ꯌꯥꯈꯤꯗ꯭ꯔꯦ꯫ ꯃꯗꯨꯗ ꯂꯣꯌꯨꯝꯕ ꯄꯥꯈꯠꯅ ꯅꯨꯄꯤꯗꯨꯅ ꯂꯦꯞꯇꯨꯅ ꯂꯩꯍꯧꯕ ꯑꯗꯣꯝꯗ ꯑꯣꯟꯊꯣꯛꯇꯨꯅ ꯌꯦꯡꯂꯛꯄꯗꯗꯤ ꯅꯨꯄꯤꯗꯨ ꯃꯥꯒꯤ ꯍꯦꯛ ꯃꯃꯥꯏ ꯃꯄꯥꯗ ꯂꯦꯞꯇꯨꯅ ꯂꯩꯔꯝꯂꯦ꯫ ꯃꯗꯨ ꯎꯕꯗ ꯂꯣꯌꯨꯝꯕ ꯑꯃꯨꯛꯁꯨ ꯀꯟꯅ ꯂꯥꯎꯗꯨꯅ ꯃꯈꯥꯗ ꯐꯝꯊꯈꯤ꯫ ꯇꯥꯟꯖꯥꯁꯤꯗ ꯃꯥꯒꯤ ꯀꯥꯗꯨꯗ ꯑꯁꯥꯕ ꯅꯨꯡꯁꯤꯠ ꯁꯥꯐꯨ ꯀꯟꯅ ꯁꯤꯠꯆꯤꯜꯂꯛꯂꯤ꯫ ꯅꯨꯡꯁꯤꯠꯇꯨꯅ ꯐꯨꯕꯗ ꯅꯨꯄꯤꯗꯨꯒꯤ ꯃꯃꯥꯏꯗ ꯊꯥꯗꯔꯝꯕ ꯃꯁꯝꯗꯣ ꯂꯣꯏꯅ ꯍꯥꯏꯒꯠꯈꯤꯗꯨꯅ ꯃꯁꯝꯗꯣ ꯐꯟꯗꯣꯛꯇꯨꯅ ꯂꯩꯈꯤ꯫ ꯍꯧꯖꯤꯛꯇꯤ ꯅꯨꯄꯤꯗꯨꯒꯤ ꯁꯛꯇꯝꯗꯣ ꯂꯣꯌꯨꯝꯕꯅ ꯁꯦꯡꯅ ꯎꯔꯦ꯫ ꯃꯥꯅꯤ, ꯃꯥꯒꯤ ꯅꯨꯄꯤ ꯃꯤꯠꯁꯅꯥꯒꯤ ꯁꯛꯇꯝꯅꯤ ꯎꯔꯤꯕꯗꯣ꯫ ꯃꯃꯥꯏꯗꯨ ꯏꯁꯤꯡꯗ ꯀꯨꯏꯅ ꯇꯤꯡꯗꯨꯅ ꯂꯩꯔꯨꯕꯒꯤ ꯄꯠ ꯄꯠ ꯂꯥꯎꯗꯨꯅ ꯂꯩꯔꯤ꯫ ꯀꯨꯆꯨꯗꯨꯁꯨ ꯏ ꯊꯥꯡꯗꯅ ꯉꯧꯔꯣꯛ ꯉꯧꯏ꯫ ꯃꯃꯤꯠꯇꯨꯁꯨ ꯉꯧꯔꯣꯛ ꯉꯧꯅ ꯄꯥꯡꯗꯨꯅ ꯃꯆꯤꯜꯕꯥꯜꯗꯨ ꯉꯝꯕꯣꯏ ꯉꯝꯗꯕꯣꯏ ꯀꯥꯊꯣꯛꯂꯒ ꯀꯞꯇꯨꯅ ꯃꯥꯁꯨ ꯂꯣꯌꯨꯝꯕꯒꯤ ꯃꯃꯥꯡꯃꯛꯇꯗ ꯌꯥꯝꯅ ꯅꯛꯅ ꯐꯝꯊꯔꯛꯏ꯫ ꯅꯨꯄꯤꯗꯨꯒꯤ ꯁꯛꯇꯝꯗꯨ ꯎꯕꯗ ꯂꯣꯌꯨꯝꯕ ꯀꯤꯅ ꯄꯥꯈꯠꯅ ꯃꯆꯤꯜꯗ ꯁꯣꯜꯂꯛꯏ, "ꯃꯤꯠꯁꯅꯥ!" ꯃꯤꯠꯁꯅꯥꯒꯤ ꯊꯋꯥꯏꯗꯨꯁꯨ ꯀꯞꯇꯨꯅ ꯂꯣꯌꯨꯝꯕꯒꯤ ꯃꯃꯥꯡꯗ ꯐꯝꯊꯔꯒ ꯏꯁꯤꯡꯅ ꯄꯨꯡꯆꯣꯠ ꯆꯣꯠꯂꯕ ꯃꯈꯨꯠꯇꯨ ꯇꯤꯡꯊꯣꯛꯇꯨꯅ ꯂꯣꯌꯨꯝꯕꯗ ꯃꯥꯒꯤ ꯃꯅꯥꯛꯇ ꯂꯥꯛꯑꯣ ꯍꯥꯏꯗꯨꯅ ꯏꯪꯒꯤꯠ ꯇꯧꯔꯤ꯫ ꯅꯨꯄꯤꯗꯨꯒꯤ ꯁꯛꯇꯝꯗꯨ ꯃꯤꯠꯁꯅꯥꯒꯤ ꯁꯛꯇꯝꯅꯤ ꯍꯥꯏꯕ ꯈꯪꯂꯕꯁꯨ ꯂꯣꯌꯨꯝꯕ ꯅꯨꯄꯤꯗꯨꯒꯤ ꯀꯤꯔꯕ ꯁꯛꯇꯝ ꯃꯑꯣꯡ ꯃꯇꯧꯗꯨꯗ ꯌꯦꯡꯗꯨꯅ ꯂꯩꯕ ꯉꯝꯗ꯭ꯔꯗꯨꯅ ꯃꯥꯒꯤ ꯃꯅꯥꯛ ꯇꯝꯅ ꯇꯤꯡꯊꯣꯔꯛꯂꯤꯕ ꯅꯨꯄꯤꯗꯨꯒꯤ ꯃꯈꯨꯠꯇꯨꯗ ꯌꯦꯡꯂꯒ ꯌꯥꯝꯅ ꯀꯤꯅ ꯀꯟꯅ ꯀꯟꯅ ꯂꯥꯎꯔꯤ꯫ ꯃꯥꯅ ꯑꯗꯨꯝꯅ ꯂꯥꯎꯕꯗꯨꯗ ꯃꯥꯒꯤ ꯀꯀꯥꯗꯨꯅꯁꯨ ꯇꯥꯔꯗꯨꯅ ꯊꯣꯡꯗꯨ ꯍꯥꯡꯂꯒ ꯆꯪꯂꯛꯇꯨꯅ ꯂꯣꯌꯨꯝꯕꯒꯤ ꯃꯁꯥ ꯅꯣꯝꯗꯨꯅ ꯀꯩꯗꯧꯔꯦ ꯍꯥꯏꯗꯨꯅ ꯍꯪꯂꯤ꯫ ꯑꯗꯨꯕꯨ ꯂꯣꯌꯨꯝꯕꯒꯤ ꯃꯃꯥꯡꯗ ꯀꯞꯇꯨꯅ ꯂꯩꯔꯝꯕ ꯃꯤꯠꯁꯅꯥꯒꯤ ꯊꯋꯥꯏꯗꯨꯗꯤ ꯂꯣꯌꯨꯝꯕꯗ ꯃꯃꯤꯠ ꯑꯅꯤꯗꯨꯅ ꯃꯨꯟꯅ ꯌꯦꯡꯂꯝꯂꯒ ꯀꯞꯇꯨꯅ ꯃꯐꯝꯗꯨꯗꯒꯤ ꯃꯥꯒꯤ ꯃꯃꯥꯡꯃꯛꯇꯗꯒꯤ ꯃꯥꯡꯈ꯭ꯔꯦ꯫ ꯃꯗꯨꯗ ꯂꯣꯌꯣꯝꯕ ꯃꯍꯥꯛꯀꯤ ꯀꯀꯥꯗ ꯌꯦꯡꯗꯨꯅ ꯄꯥꯈꯠꯅ ꯍꯥꯏꯔꯛꯏ, "ꯀꯀꯥ, ꯍꯧꯖꯤꯛꯇ ꯑꯩꯒꯤ ꯃꯥꯡꯗ ꯅꯨꯄꯤ ꯑꯃ ꯂꯩꯔꯝꯃꯤ, ꯑꯗꯨꯒ ꯑꯩꯉꯣꯟꯗ ꯃꯨꯟꯅ ꯌꯦꯡꯂꯝꯂꯒ ꯃꯥꯡꯈ꯭ꯔꯦ꯫" ꯃꯥꯒꯤ ꯋꯥꯗꯨꯗ ꯃꯥꯒꯤ ꯀꯀꯥ ꯑꯗꯨꯅꯗꯤ ꯊꯥꯖꯗ꯭ꯔꯗꯨꯅ ꯍꯥꯏꯔꯛꯏ, "ꯍꯦꯔꯥ, ꯅꯃꯤꯠꯇ ꯆꯨꯏꯔꯤ ꯄꯥꯔꯤ ꯎꯕ ꯑꯣꯏꯔꯝꯅꯤꯅꯦ ꯏꯕꯨꯡꯉꯣ꯫ ꯑꯩꯅ ꯅꯪꯒꯤ ꯅꯅꯥꯛꯇ ꯆꯪꯂꯛꯄꯗꯗꯤ ꯀꯔꯤꯁꯨ ꯀꯅꯥꯝꯇ ꯂꯩꯔꯝꯗꯦꯅ꯫" ꯂꯣꯌꯨꯝꯕꯗꯤ ꯄꯥꯈꯠꯅ ꯍꯥꯏꯔꯛꯏ, "ꯅꯠꯇꯦ, ꯅꯨꯄꯤꯗꯨ ꯃꯤꯠꯁꯅꯥꯒ ꯃꯁꯛ ꯆꯞ ꯃꯥꯟꯅꯕꯒꯨꯝꯅ ꯇꯧꯔꯤꯕꯗꯨꯅ ꯀꯔꯤꯒꯤꯅꯣ?" ꯈꯨꯗꯛꯇꯨꯗ ꯂꯣꯌꯨꯝꯕ ꯆꯤꯡꯅꯅ ꯃꯤꯠꯁꯅꯥꯗ ꯀꯣꯜ ꯇꯧꯏ, ꯑꯗꯨꯕꯨ ꯍꯧꯖꯤꯛꯁꯨ ꯁ꯭ꯋꯤꯆ ꯑꯣꯐ ꯑꯗꯨꯝ ꯍꯥꯏꯔꯛꯏ꯫ ꯆꯤꯡꯅꯕ ꯄꯥꯈꯠꯄ ꯁꯨꯝ ꯍꯦꯜꯂꯛꯇꯨꯅ ꯂꯣꯌꯨꯝꯕ ꯔꯣꯁꯅꯤꯗ ꯑꯃꯨꯛ ꯀꯣꯜ ꯇꯧꯏ꯫ ꯑꯗꯨꯕꯨ ꯔꯣꯁꯅꯤꯗꯤ ꯑꯍꯤꯡ ꯑꯗꯨꯗ ꯌꯥꯝꯅ ꯅꯨꯡꯉꯥꯏꯅ ꯇꯨꯝꯗꯨꯅ ꯂꯩꯕꯅ ꯂꯣꯌꯨꯝꯕꯅ ꯐꯣꯟ ꯇꯧꯔꯛꯂꯤꯕꯗꯨ ꯄꯥꯏꯔꯛꯇ꯭ꯔꯦ꯫ ꯑꯁꯣꯝꯗꯅ ꯔꯣꯁꯅꯤ ꯅꯤꯡꯉꯥꯏꯕ ꯂꯩꯇꯅ ꯐꯃꯨꯡ ꯑꯗꯨꯗ ꯏꯁꯤ ꯁꯤꯅ ꯇꯨꯝꯗꯨꯅ ꯂꯩꯔꯤꯉꯩ ꯃꯉꯣꯟꯗ ꯈꯨꯠ ꯑꯃꯅ ꯀꯣꯜꯂꯛꯂꯤ꯫ ꯃꯗꯨꯗ ꯔꯣꯁꯅꯤꯁꯨ ꯃꯁꯥꯗꯨ ꯍꯩꯅꯗꯅ ꯃꯆꯤ ꯈꯔ ꯂꯦꯡ꯫ ꯑꯗꯨꯕꯨ ꯃꯉꯣꯟꯗ ꯀꯣꯜꯂꯤꯕ ꯆꯦꯒꯨꯝꯅ ꯉꯧꯔꯣꯛ ꯉꯧꯕ ꯏꯆꯣꯠ ꯆꯣꯠꯄ ꯏꯁꯥꯡ ꯁꯥꯡꯕ ꯈꯨꯠꯇꯨꯅ ꯔꯣꯁꯅꯤꯗ ꯇꯞꯅ ꯀꯣꯜꯂꯝꯕꯗꯒꯤ ꯀꯟꯅ ꯀꯟꯅ ꯀꯣꯟꯁꯤꯟꯕ ꯍꯧꯔꯛꯏ꯫ ꯃꯗꯨꯗ ꯔꯣꯁꯅꯤ ꯃꯁꯥꯗꯨ ꯈꯪꯄ꯭ꯔꯦꯛ ꯈꯪꯗꯨꯅ ꯃꯤꯀꯞ ꯊꯣꯔꯛꯂꯒ ꯐꯨꯛ ꯂꯥꯎꯅ ꯍꯧꯒꯠꯂꯛꯏ꯫ ꯑꯗꯨꯒ ꯃꯉꯣꯟꯗ ꯍꯧꯖꯤꯛ ꯀꯣꯜꯂꯛꯂꯤꯕꯗꯨ ꯀꯅꯥꯅꯣ ꯍꯥꯏꯗꯨꯅ ꯌꯦꯡꯂꯛꯄꯗꯗꯤ ꯃꯥꯅ ꯁꯨꯞꯂꯤꯕ ꯐꯩꯖꯨꯞꯇꯨꯒꯤ ꯃꯈꯥꯗ ꯀꯅꯥꯒꯨꯝꯕ ꯃꯤꯑꯣꯏ ꯑꯃ ꯂꯩꯕꯒꯨꯝ ꯃꯤ ꯑꯃꯒꯤ ꯁꯕꯥꯟꯗ ꯐꯩꯖꯨꯞ ꯃꯅꯨꯡꯗꯨꯗ ꯇꯣꯡꯈꯠꯇꯨꯅ ꯂꯩꯔꯝꯃꯤ꯫ ꯃꯗꯨꯗ ꯔꯣꯁꯅꯤ ꯄꯥꯈꯠꯅ ꯐꯃꯨꯡ ꯃꯇꯥꯏꯗꯨꯗ ꯃꯁꯥꯗꯨ ꯇꯥꯁꯤꯟꯗꯨꯅ ꯂꯩ꯫ ꯑꯗꯨꯕꯨ ꯐꯩꯖꯨꯞ ꯑꯗꯨ ꯃꯁꯥ ꯃꯊꯟꯇ ꯇꯞꯅ ꯇꯞꯅ ꯆꯤꯡꯊꯖꯈ꯭ꯔꯒ ꯐꯩꯖꯨꯞ ꯃꯅꯨꯡꯗꯨꯗ ꯃꯤꯠꯁꯅꯥꯒꯤ ꯀꯤꯔꯕ ꯃꯃꯥꯏ ꯃꯃꯤꯠ ꯏꯀꯥ ꯀꯥꯍꯠꯂꯕ, ꯃꯁꯥ ꯄꯨꯝꯕ ꯁꯧꯗꯣꯛꯈꯤꯕꯒꯤ ꯃꯆꯤ ꯃꯆꯤ ꯄꯣꯝꯈꯠꯂꯕ, ꯌꯥꯝꯅ ꯐꯤꯕꯝ ꯆꯥꯗ ꯃꯥꯒꯤ ꯐꯃꯨꯡ ꯀꯥꯆꯤꯜꯗꯨꯗ ꯍꯤꯞꯇꯨꯅ ꯂꯩꯔꯝꯕꯗꯨ ꯎꯕꯗ ꯔꯣꯁꯅꯤ ꯈꯪꯄ꯭ꯔꯦꯛ ꯈꯪꯗꯨꯅ ꯀꯟꯅ ꯂꯥꯎꯔꯒ ꯐꯃꯨꯡꯗꯨꯗꯒꯤ ꯃꯈꯥꯗ ꯂꯣꯡꯅ ꯍꯥꯏꯊꯈꯤ꯫ ꯑꯁꯨꯝꯅ ꯔꯣꯁꯅꯤ ꯀꯤꯅ ꯀꯤꯅ ꯐꯃꯨꯡ ꯑꯗꯨꯗ ꯑꯃꯨꯛ ꯌꯦꯡꯂꯛꯄꯗꯗꯤ ꯉꯁꯥꯏ ꯐꯃꯨꯡ ꯀꯥꯆꯤꯜꯗꯨꯗ ꯍꯤꯞꯇꯨꯅ ꯂꯩꯍꯧꯕ ꯃꯤꯠꯁꯅꯥꯒꯤ ꯊꯋꯥꯏꯗꯨ ꯀꯥꯗꯨꯒꯤ ꯐꯛꯂꯥꯡꯗ ꯅꯞꯂꯒ ꯃꯉꯣꯟꯗ ꯃꯨꯟꯅ ꯃꯉꯛꯇꯨ ꯂꯩ ꯂꯩꯗꯅ ꯌꯦꯡꯂꯒ ꯂꯩꯔꯝꯂꯤ꯫ ꯁꯛꯇꯝꯗꯨ ꯎꯕꯗ ꯔꯣꯁꯅꯤ ꯀꯤꯅ ꯐꯨꯛ ꯍꯧꯒꯠꯇꯨꯅ ꯀꯥꯗꯨꯗꯒꯤ ꯆꯦꯟꯊꯣꯛꯈꯤꯅꯕ ꯇꯧꯏ꯫ ꯑꯗꯨꯕꯨ ꯐꯛꯂꯥꯡꯗꯨꯗ ꯅꯞꯇꯨꯅ ꯂꯩꯔꯝꯕ ꯃꯤꯠꯁꯅꯥꯒꯤ ꯊꯋꯥꯏꯗꯨ ꯐꯟ ꯆꯣꯡꯊꯔꯛꯇꯨꯅ ꯔꯣꯁꯅꯤꯒꯤ ꯃꯈꯣꯡꯗꯨ ꯇꯥꯞ ꯐꯥꯈ꯭ꯔꯦ꯫ ꯔꯣꯁꯅꯤ ꯇꯧꯔꯛꯂꯤꯕ ꯃꯇꯧꯗꯨꯗ ꯃꯁꯥꯗꯨ ꯄꯥꯈꯠꯅ ꯃꯥꯒꯤ ꯃꯈꯣꯡꯗꯨ ꯌꯦꯡꯏ꯫ ꯑꯗꯨꯕꯨ ꯃꯤꯠꯁꯅꯥꯅ ꯃꯃꯤꯠ ꯉꯥꯡꯁꯪ ꯉꯥꯡꯅ ꯃꯉꯣꯟꯗ ꯌꯦꯡꯂꯒ ꯃꯥꯒꯤ ꯃꯈꯣꯡ ꯃꯌꯥꯗꯨꯗ ꯐꯝꯗꯨꯅ ꯂꯩꯔꯝꯕꯗꯨ ꯎꯕꯗ ꯔꯣꯁꯅꯤ ꯀꯟꯅ ꯀꯟꯅ ꯂꯥꯎꯗꯨꯅ ꯃꯃꯥꯕꯨ ꯀꯧꯔꯛꯂꯤ꯫ ꯑꯗꯨꯕꯨ ꯃꯤꯠꯁꯅꯥꯒꯤ ꯊꯋꯥꯏꯗꯨꯅ ꯔꯣꯁꯅꯤꯒꯤ ꯃꯈꯣꯡꯗꯨ ꯄꯥꯏꯗꯨꯅ ꯂꯩꯔꯤꯕ ꯐꯛꯂꯥꯡ ꯑꯗꯨꯗ ꯁꯥꯐꯨ ꯀꯟꯅ ꯊꯣꯝꯖꯤꯟꯈꯤ꯫ ꯃꯆꯥꯅ ꯂꯥꯎꯕꯒꯤ ꯃꯈꯣꯜꯗꯨ ꯇꯥꯕꯗ ꯂꯂꯤꯇꯥꯁꯨ ꯃꯥꯒꯤ ꯀꯥꯗ ꯇꯨꯝꯂꯝꯕꯗꯒꯤ ꯄꯥꯈꯠꯅ ꯆꯦꯟꯁꯤꯜꯂꯛꯇꯨꯅ ꯔꯣꯁꯅꯤꯒꯤ ꯀꯥꯗ ꯆꯪꯂꯛꯄꯗ ꯔꯣꯁꯅꯤ ꯐꯛꯂꯥꯡ ꯃꯌꯥꯗꯨꯗ ꯃꯁꯥꯗꯨ ꯄꯗ꯭ꯔꯥꯛ ꯇꯥꯗꯨꯅ ꯀꯞꯄꯒ ꯂꯩꯔꯝꯃꯤ꯫ ꯃꯗꯨꯗ ꯂꯂꯤꯇꯥ ꯏꯄꯥ ꯄꯥꯈꯠꯅ ꯃꯆꯥꯒꯤ ꯃꯅꯥꯛꯇ ꯆꯪꯁꯤꯜꯂꯛꯄꯗ ꯃꯥꯒꯤ ꯃꯃꯥꯡꯃꯛꯇꯗ ꯃꯊꯛꯇꯒꯤ ꯃꯤꯠꯁꯅꯥꯒꯤ ꯊꯋꯥꯏꯗꯨ ꯐꯟ ꯆꯣꯡꯊꯔꯛꯂꯤ꯫ ꯑꯗꯨꯒ ꯃꯈꯣꯏ ꯑꯅꯤꯒꯤ ꯃꯔꯛꯇ ꯀꯨꯟꯗꯨꯅ ꯁꯟ ꯁꯥꯔꯒ ꯂꯩꯈ꯭ꯔꯦ꯫ ꯃꯇꯧꯗꯨꯗ ꯂꯂꯤꯇꯥꯗꯤ ꯁ꯭ꯋꯥꯏ ꯂꯥꯎꯈꯤꯗꯨꯅ ꯃꯥꯁꯨ ꯀꯟꯅ ꯂꯥꯎꯔꯒ ꯃꯈꯥꯗ ꯐꯝꯊꯈꯤ꯫ ꯑꯗꯨꯒ ꯂꯂꯤꯇꯥ ꯀꯤꯅ ꯃꯥꯒꯤ ꯃꯃꯥꯡꯗ ꯂꯩꯔꯤꯕ ꯃꯤꯠꯁꯅꯥꯒꯤ ꯊꯋꯥꯏꯗꯨꯗ ꯃꯨꯟꯅ ꯌꯦꯡꯂꯤ꯫ ꯃꯤꯠꯁꯅꯥꯒꯤ ꯊꯋꯥꯏꯗꯨꯗꯤ ꯂꯩꯃꯥꯏꯗꯨꯗ ꯃꯈꯣꯏ ꯑꯅꯤꯒꯤ ꯃꯃꯥꯡꯗ ꯁꯟ ꯁꯥꯔꯒ ꯂꯩꯔꯤ꯫ ꯃꯁꯥ ꯄꯨꯝꯕ ꯃꯊꯣꯡ ꯃꯔꯝ ꯈꯪꯗꯅ ꯏꯀꯥ ꯀꯥꯕꯒꯨꯝ, ꯃꯆꯤ ꯃꯆꯤ ꯄꯣꯝꯕꯒꯨꯝꯅꯁꯨ ꯇꯧꯔꯤ꯫ ꯃꯃꯥꯏꯗꯨꯁꯨ ꯏꯁꯤꯡꯗ ꯀꯨꯏꯅ ꯂꯩꯕꯒꯤ ꯄꯣꯞ ꯄꯣꯞꯊꯣꯛꯂꯤ꯫ ꯑꯗꯨꯕꯨ ꯄꯣꯞꯊꯣꯛꯂꯤꯕ ꯃꯔꯛꯇꯨꯗ ꯏꯀꯥ ꯀꯥꯅ ꯃꯆꯤ ꯃꯆꯤꯁꯨ ꯂꯥꯡꯂꯤ꯫ ꯁꯛꯇꯝ ꯑꯗꯨ ꯂꯧꯁꯤꯟꯐꯝ ꯈꯪꯗꯕ, ꯌꯦꯡꯕꯗ ꯌꯥꯝꯅ ꯍꯩꯅꯗꯕ ꯑꯃ ꯑꯣꯏꯔꯤ꯫ ꯁꯛꯇꯝꯗꯨ ꯎꯕꯗ ꯂꯂꯤꯇꯥꯗꯤ ꯑꯍꯜꯒ ꯑꯣꯏꯕꯅꯤ꯫ ꯃꯈꯣꯏꯅ ꯇꯧꯈ꯭ꯔꯤꯕ ꯃꯌꯥꯝꯗꯨꯒ ꯃꯤꯍꯨꯜ ꯆꯦꯟꯈꯠꯈꯤꯗꯨꯅ ꯈꯨꯗꯛꯇꯨꯗ ꯋꯥꯟꯊꯈ꯭ꯔꯦ꯫ ꯃꯤꯠꯁꯅꯥꯒꯤ ꯊꯋꯥꯏꯗꯨ ꯔꯣꯁꯅꯤꯒꯤ ꯃꯅꯥꯛꯇ ꯁꯟ ꯁꯥ ꯁꯥꯗꯨꯅ ꯆꯪꯉꯛꯏ꯫ ꯃꯗꯨ ꯎꯕꯗ ꯔꯣꯁꯅꯤꯗꯤ ꯃꯁꯥꯗꯨ ꯊꯛ ꯊꯛ ꯅꯤꯛꯄ ꯃꯈꯩ ꯀꯤꯅ ꯇꯥꯁꯤꯟꯗꯨꯅ ꯍꯥꯏꯔꯛꯂꯤ, "ꯃꯤꯠꯁꯅꯥ, ꯑꯩ ꯂꯥꯜꯂꯦ꯫ ꯅꯪꯉꯣꯟꯗ ꯑꯩ ꯂꯥꯟꯈ꯭ꯔꯦ꯫ ꯑꯩꯕꯨ ꯉꯥꯛꯄꯤꯌꯣ꯫ ꯅꯪ ꯑꯩꯕꯨ ꯍꯥꯠꯀꯅꯨ꯫ ꯑꯩꯅ ꯅꯪꯕꯨ ꯍꯥꯠꯀꯦ ꯌꯥꯎꯅ ꯍꯥꯠꯈꯤꯕ ꯅꯠꯇꯦ꯫ ꯑꯩꯕꯨ ꯑꯃꯨꯛꯇ ꯉꯥꯛꯄꯤꯌꯣ꯫" ꯋꯥꯍꯩꯗꯨ ꯇꯥꯕꯗ ꯃꯤꯠꯁꯅꯥꯒꯤ ꯊꯋꯥꯏꯗꯨ ꯃꯥꯒꯤ ꯃꯅꯥꯛꯇ ꯆꯪꯁꯤꯜꯂꯛꯂꯝꯕꯗꯒꯤ ꯆꯞ ꯂꯦꯞꯂꯒ ꯃꯥꯒꯤ ꯃꯃꯥꯡꯗꯨꯗ ꯈꯣꯡꯒ꯭ꯔꯥꯏ ꯆꯟꯗꯨꯅ ꯐꯝꯂꯒ ꯃꯁꯥꯗꯨ ꯅꯣꯝ ꯅꯣꯝꯗꯨꯅ ꯏꯁꯥꯡ ꯁꯥꯡꯅ ꯃꯈꯨꯠꯇꯨ ꯐꯟꯗꯣꯛꯂꯒ ꯔꯣꯁꯅꯤꯒꯤ ꯃꯃꯥꯏ ꯇꯝꯅ ꯃꯈꯨꯠꯇꯨ ꯊꯥꯡꯖꯤꯜꯂꯛꯏ꯫ ꯑꯗꯨꯒ ꯔꯣꯁꯅꯤꯒꯤ ꯃꯃꯥꯏꯗꯨꯗ ꯇꯞꯅ ꯇꯞꯅ ꯅꯥꯟꯕ ꯍꯧꯔꯛꯂꯤ꯫ ꯃꯗꯨꯗ ꯔꯣꯁꯅꯤꯗꯤ ꯄꯥꯈꯠꯅ ꯀꯤꯅ ꯃꯥꯕꯨ ꯀꯟꯕꯤꯅꯕ ꯀꯟꯅ ꯀꯟꯅ ꯀꯞꯇꯨꯅ ꯂꯥꯎꯔꯤ꯫ ꯑꯗꯨꯝꯅ ꯀꯤꯅ ꯀꯞꯄꯗꯨ ꯎꯔꯒ ꯊꯋꯥꯏ ꯑꯗꯨꯗꯤ ꯃꯆꯤꯟꯗꯨ ꯆꯤꯡꯗꯨꯅ ꯅꯣꯛꯐꯦꯠ ꯇꯧꯏ꯫ ꯑꯗꯨꯒ ꯈꯪꯍꯧꯗꯅ ꯃꯥꯒꯤ ꯃꯈꯨꯠꯇꯨꯅ ꯔꯣꯁꯅꯤꯒꯤ ꯃꯈꯅꯥꯎꯗ ꯁꯛ ꯂꯥꯎꯅ ꯈꯪꯊꯤꯟ ꯊꯤꯟꯖꯤꯟꯈꯤ꯫ ꯈꯨꯗꯛꯇꯨꯗ ꯔꯣꯁꯅꯤ ꯃꯆꯤꯟꯗꯒꯤ ꯏ ꯀꯌꯥ ꯑꯃ ꯊꯣꯛꯂꯛꯇꯨꯅ ꯃꯐꯝꯗꯨꯗ ꯃꯈꯣꯡꯗꯨ ꯀꯥꯎꯔꯒ ꯀꯞꯇꯨꯅ ꯆꯩꯅꯥꯈꯣꯜ ꯈꯥꯡꯂꯤ꯫ ꯍꯧꯖꯤꯛꯇꯤ ꯔꯣꯁꯅꯤ ꯃꯆꯤꯟꯗꯒꯤ ꯇꯥꯔꯛꯄ ꯏꯅ ꯃꯥꯒꯤ ꯈꯧꯔꯤꯗ ꯆꯦꯟꯊꯔꯛꯇꯨꯅ ꯃꯁꯥ ꯄꯨꯝꯕ ꯏ ꯉꯥꯛꯇ ꯉꯥꯏꯈ꯭ꯔꯦ꯫ ꯁꯨꯝꯅ ꯔꯣꯁꯅꯤ ꯆꯩꯅꯥ ꯈꯥꯡꯗꯨꯅ ꯃꯆꯤꯜꯗꯒꯤ ꯋꯥ ꯑꯃꯇ ꯉꯥꯡꯕꯗꯤ ꯉꯝꯗ, ꯏꯌꯥ ꯃꯔꯛ ꯑꯗꯨꯗ ꯑꯣꯟꯅ ꯊꯣꯏꯅ ꯋꯥꯅ ꯈꯥꯡꯂꯤꯉꯩ ꯇꯥꯟꯖꯥꯗꯨꯗ ꯃꯥꯒꯤ ꯃꯁꯝꯗꯨ ꯀꯅꯥꯒꯨꯝꯕ ꯑꯃꯅ ꯄꯥꯏꯗꯨꯅ ꯀꯥꯗꯨꯗꯒꯤ ꯁꯣꯔꯣ ꯁꯣꯔꯣ ꯆꯤꯡꯊꯣꯛꯈ꯭ꯔꯦ꯫ ꯑꯗꯨꯕꯨ ꯔꯣꯁꯅꯤ ꯍꯧꯖꯤꯛꯇꯤ ꯃꯔꯣꯜ ꯊꯣꯛꯇꯕꯤ ꯑꯃꯒꯨꯝ ꯃꯥꯒꯤ ꯃꯁꯝꯗꯨꯗ ꯀꯟꯅ ꯄꯥꯏꯁꯤꯟꯖꯗꯨꯅ ꯀꯔꯤꯃꯠꯇ ꯇꯧꯕꯗꯤ ꯉꯝꯗ, ꯃꯥꯕꯨ ꯌꯨꯝꯗꯨꯗꯒꯤ ꯁꯣꯔꯣꯛꯇꯨꯗ ꯀꯣꯏꯆꯤꯡ ꯆꯤꯡꯗꯨꯅ ꯄꯨꯔꯛꯂꯒ ꯂꯩꯀꯥꯏꯒꯤ ꯄꯨꯈ꯭ꯔꯤꯗꯨꯗ ꯂꯥꯛꯇꯨꯅ ꯂꯪꯊꯈꯤ꯫ ꯃꯗꯨꯗ ꯔꯣꯁꯅꯤ ꯃꯥꯕꯨ ꯀꯟꯕꯤꯅꯕ ꯂꯥꯎꯕꯁꯨ ꯉꯝꯗ, ꯏꯛ ꯑꯥꯛ ꯏꯛ ꯑꯥ ꯇꯧꯗꯨꯅ ꯏꯁꯤꯡꯗꯨꯗꯒꯤ ꯀꯥꯈꯠꯅꯕ ꯇꯧꯏ꯫ ꯑꯗꯨꯕꯨ ꯏꯁꯤꯡꯒꯤ ꯃꯊꯛꯇꯨꯗ ꯃꯤꯠꯁꯅꯥꯒꯤ ꯊꯋꯥꯏꯗꯨ ꯄꯥꯏꯗꯨꯅ ꯃꯈꯣꯏꯅ ꯃꯥꯕꯨ ꯁꯤꯔꯕ ꯃꯇꯨꯡ ꯂꯪꯊꯣꯛꯂꯝꯕ ꯃꯇꯝꯗꯨꯒꯤ ꯁꯛꯇꯝ ꯑꯗꯨꯒ ꯆꯞ ꯃꯥꯟꯅꯕ ꯃꯤꯠꯁꯅꯥꯗꯨ ꯔꯣꯁꯅꯤꯗ ꯌꯦꯡꯂ ꯅꯣꯛꯐꯦꯠ ꯇꯧꯔꯝꯂꯒ ꯃꯥꯁꯨ ꯏꯁꯤꯡꯗꯨꯗ ꯂꯨꯞꯇꯨꯅ ꯔꯣꯁꯅꯤꯒꯤ ꯃꯈꯧꯔꯤꯗꯨ ꯃꯦꯠꯂꯦꯔꯦ ꯍꯥꯏꯔꯒ ꯏꯁꯤꯡ ꯃꯅꯨꯡꯗꯨꯗ ꯅꯝꯁꯤꯜꯂꯒ ꯐꯥꯎꯒꯠꯄ ꯉꯝꯗꯅꯕ ꯊꯝꯂꯤ꯫ ꯔꯣꯁꯅꯤꯁꯨ ꯏꯁꯤꯡ ꯃꯅꯨꯡ ꯑꯗꯨꯗ ꯌꯥꯝꯅ ꯋꯥꯅ ꯈꯥꯡꯗꯨꯅ ꯂꯩꯔꯝꯂꯕ ꯃꯇꯨꯡ ꯊꯋꯥꯏ ꯊꯥꯈ꯭ꯔꯦ꯫ ꯁꯣꯝꯗꯅ ꯂꯂꯤꯇꯥ ꯍꯧꯖꯤꯛꯇ ꯒ꯭ꯌꯥꯟ ꯂꯥꯛꯇꯨꯅ ꯃꯃꯤꯠ ꯄꯥꯡꯊꯣꯔꯛꯄꯗꯗꯤ ꯃꯥꯒꯤ ꯃꯃꯥꯡꯗ ꯀꯅꯥꯁꯨ ꯂꯩꯔꯝꯗ꯭ꯔꯦ꯫ ꯁꯨꯝꯅ ꯃꯍꯥꯛ ꯄꯥꯈꯠꯅ ꯐꯨꯛ ꯍꯧꯒꯠꯂꯛꯄꯗ ꯃꯆꯥꯅꯨꯄꯤꯕꯨ ꯀꯧ ꯀꯧꯗꯨꯅ ꯀꯣꯏꯊꯤ ꯊꯤꯔꯛꯂꯤ꯫ ꯑꯗꯨꯕꯨ ꯌꯨꯝꯗꯨ ꯁꯤꯟꯕ ꯊꯨꯡꯅ ꯊꯤꯔꯕꯁꯨ ꯊꯤꯕ ꯐꯪꯂꯛꯇ꯭ꯔꯕꯗꯨꯗ ꯄꯥꯈꯠꯅ ꯂꯂꯤꯇꯥ ꯔꯣꯁꯅꯤꯒꯤ ꯀꯥꯗ ꯑꯃꯨꯛ ꯄ꯭ꯔꯞ ꯄ꯭ꯔꯞ ꯆꯪꯂꯛꯂꯒ ꯔꯣꯁꯅꯤꯒꯤ ꯐꯣꯟꯗꯒꯤ ꯂꯣꯌꯨꯝꯕꯗ ꯀꯣꯜ ꯇꯧꯔꯛꯏ꯫ ꯁꯣꯝꯗꯁꯨ ꯂꯣꯌꯨꯝꯕ ꯉꯁꯥꯏ ꯃꯥꯅ ꯎꯈꯤꯕ ꯃꯤꯠꯁꯅꯥꯒꯤ ꯁꯛꯇꯝ ꯑꯗꯨꯕꯨ ꯀꯔꯤ ꯇꯧꯔꯕꯅꯣ ꯈꯟꯅ ꯇꯨꯝꯕ ꯌꯥꯗꯅ ꯂꯩꯔꯝꯕꯅꯤ꯫ ꯑꯗꯨꯕꯨ ꯐꯣꯟ ꯂꯥꯛꯄꯗꯨꯗ ꯃꯥꯁꯨ ꯐꯠ ꯄꯥꯏꯈꯠꯂꯗꯨꯅ ꯋꯥ ꯍꯥꯏꯒꯦ ꯇꯧꯔꯛꯄꯗ ꯂꯂꯤꯇꯥ ꯀꯞꯇꯨꯅ ꯍꯥꯏꯔꯛꯏ, "ꯏꯕꯨꯡꯉꯣ, ꯅꯆꯟꯅꯨꯄꯤꯗꯣ ꯂꯩꯔꯝꯗ꯭ꯔꯦ꯫" ꯂꯣꯌꯨꯝꯕꯁꯨ ꯀꯔꯤꯅꯣ ꯈꯟꯅ ꯃꯃꯥꯗ ꯍꯥꯏꯔꯛꯏ꯫ "ꯀꯩꯅꯣ ꯏꯃꯥ? ꯀꯃꯥꯏ ꯂꯩꯔꯝꯗ꯭ꯔꯤꯕꯅꯣ? ꯀꯌꯥꯝ ꯀꯨꯏꯔꯒꯦ? ꯃꯥꯕꯨ ꯀꯗꯥꯏ ꯆꯠꯈ꯭ꯔꯤꯕꯅꯣ?" ꯂꯂꯤꯇꯥꯁꯨ ꯂꯣꯠꯄꯅ ꯀꯥꯟꯅꯔꯔꯣꯏ ꯈꯟꯗꯨꯅ ꯃꯤꯠꯁꯅꯥ ꯁꯤꯈꯤꯕ ꯑꯃꯗꯤ ꯃꯈꯣꯏꯅ ꯑꯁꯤꯕ ꯍꯛꯆꯥꯡꯗꯨꯕꯨ ꯂꯩꯀꯥꯏ ꯄꯨꯈ꯭ꯔꯤꯗ ꯂꯪꯊꯈꯤꯕꯗꯨꯒ ꯔꯣꯁꯅꯤ ꯀꯔꯝꯅ ꯃꯥꯡꯈꯤꯕ ꯋꯥꯔꯤ ꯂꯣꯏꯅꯃꯛ ꯂꯣꯌꯨꯝꯕꯗ ꯇꯝꯂꯤ꯫ ꯋꯥꯔꯤꯗꯨ ꯇꯥꯔꯨꯕꯗ ꯂꯣꯌꯨꯝꯕ ꯃꯁꯥꯗꯨ ꯃꯪꯗꯨꯅ ꯃꯃꯤꯠꯇꯒꯤ ꯃꯄꯤ ꯇꯥꯅ ꯀꯞꯂꯒ ꯐꯣꯟꯗꯨ ꯊꯝꯈ꯭ꯔꯦ꯫ ꯑꯗꯨꯒ ꯂꯣꯌꯨꯝꯕ ꯃꯥꯒꯤ ꯀꯥꯗꯨꯗ ꯀꯣꯏꯆꯠ ꯆꯠꯇꯨꯅ ꯇꯧꯐꯝ ꯈꯪꯗꯅ ꯄꯦꯟꯅ ꯀꯞꯂꯤ꯫ ꯑꯗꯨ ꯃꯥꯅ ꯁꯨꯝꯅ ꯂꯩꯕꯗꯤ ꯌꯥꯗꯕꯅ ꯍꯌꯦꯡꯃꯛ ꯃꯌꯨꯝꯗ ꯍꯟꯅꯕ ꯁꯦꯝ ꯁꯥꯈ꯭ꯔꯦ꯫ ꯁꯣꯝꯗꯁꯨ ꯂꯂꯤꯇꯥ ꯇꯧꯐꯝ ꯈꯪꯗ ꯑꯍꯤꯡ ꯑꯗꯨꯗ ꯃꯤꯉꯣꯟꯗ ꯀꯔꯝꯅ ꯍꯥꯏꯔꯒ ꯃꯆꯥꯅꯨꯄꯤꯕꯨ ꯊꯤꯔꯨꯅꯤ ꯈꯟꯗꯨꯅ ꯃꯊꯥ ꯁꯥꯅ ꯂꯩꯔꯤꯉꯩ, ꯃꯤꯠꯁꯅꯥꯅ ꯂꯩꯔꯝꯕ ꯀꯥꯗꯨꯗꯒꯤ ꯀꯔꯤꯒꯨꯝꯕ ꯄꯣꯠ ꯑꯃ ꯃꯈꯥꯗ ꯇꯥꯈꯤꯕꯒꯨꯝ ꯑꯍꯧꯕ ꯃꯈꯣꯜ ꯑꯃ ꯇꯥꯔꯛꯏ꯫ ꯃꯗꯨ ꯇꯥꯕꯗ ꯂꯂꯤꯇꯥ ꯃꯁꯥꯗꯣ ꯄꯥꯈꯠꯅ ꯀꯥꯗꯨꯗ ꯏꯊꯛ ꯊꯛꯀꯠꯅ ꯌꯦꯡꯗꯨꯅ ꯂꯩꯔꯤꯉꯩ, ꯁꯣ ꯂꯣꯟꯁꯤꯟꯗꯨꯅ ꯊꯝꯕ ꯀꯥꯗꯨ ꯃꯁꯥ ꯃꯊꯟꯇ ꯁꯕꯥꯛ ꯐꯥꯡꯅ ꯍꯥꯡꯗꯣꯔꯛꯇꯨꯅ ꯃꯤꯠꯁꯅꯥ ꯍꯥꯟꯅꯒꯤ ꯍꯥꯟꯅꯒꯨꯝ ꯃꯁꯥꯗꯨ ꯀꯔꯤꯁꯨ ꯇꯧꯗꯅ ꯀꯥꯗꯨꯗꯒꯤ ꯊꯣꯔꯛꯇꯨꯅ ꯂꯂꯤꯇꯥꯅ ꯅꯣꯛꯐꯦꯠ ꯌꯦꯡꯂꯝꯂꯒ ꯆꯥꯛꯈꯨꯝꯂꯣꯝꯗ ꯆꯪꯈꯤ꯫ ꯃꯇꯧꯗꯨꯗ ꯂꯂꯤꯇꯥ ꯃꯁꯥ ꯄꯨꯝꯕ ꯆꯦꯡ ꯈꯩꯕꯒꯨꯝ ꯅꯤꯛꯇꯨꯅ ꯏꯃꯨꯡꯗꯨꯗꯒꯤ ꯀꯟꯅ ꯆꯦꯟꯊꯣꯛꯈ꯭ꯔꯦ꯫ ꯑꯗꯨꯒ ꯑꯀꯤꯕꯅ ꯃꯁꯥꯗꯨ ꯊꯨꯝꯍꯠꯇꯨꯅ ꯂꯩꯀꯥꯏꯗꯨꯒꯤ ꯃꯤꯌꯥꯝ ꯀꯧꯊꯣꯛꯇꯨꯅ ꯃꯆꯥꯅꯨꯄꯤ ꯃꯥꯡꯈ꯭ꯔꯦ ꯍꯥꯏꯗꯨꯅ ꯃꯌꯥꯝ ꯑꯗꯨ ꯀꯣꯏꯊꯤ ꯊꯤꯕ ꯍꯧꯅꯈ꯭ꯔꯦ꯫ ꯃꯊꯪꯒꯤ ꯅꯨꯃꯤꯠꯇ ꯂꯣꯌꯨꯝꯕꯁꯨ ꯃꯌꯨꯝ ꯍꯜꯂꯛꯇꯨꯅ ꯃꯥꯅ ꯍꯦꯛ ꯃꯈꯣꯏꯒꯤ ꯂꯩꯀꯥꯏꯗꯨ ꯌꯧꯕꯒ ꯃꯌꯨꯝ ꯆꯪꯗ꯭ꯔꯤꯉꯩ ꯂꯩꯀꯥꯏꯒꯤ ꯄꯨꯈ꯭ꯔꯤꯗꯨꯗ ꯆꯣꯡꯊꯗꯨꯅ ꯃꯤꯠꯁꯅꯥꯕꯨ ꯊꯤꯕ ꯍꯧꯔꯛꯏ꯫ ꯃꯥꯒꯤ ꯃꯇꯧꯗꯨꯗ ꯑꯍꯤꯡꯗꯒꯤ ꯔꯣꯁꯅꯤꯕꯨ ꯃꯥꯡꯈ꯭ꯔꯦ ꯍꯥꯏꯗꯨꯅ ꯊꯤꯗꯅ ꯂꯩꯔꯝꯕ ꯃꯤꯌꯥꯝꯗꯨꯁꯨ ꯃꯔꯝꯗꯤ ꯏꯈꯪ ꯈꯪꯗ ꯃꯈꯣꯏꯁꯨ ꯄꯨꯈ꯭ꯔꯤꯗꯨꯗ ꯆꯣꯡꯊꯅꯔꯛꯇꯨꯅ ꯊꯤꯕ ꯌꯥꯎꯈ꯭ꯔꯦ꯫ ꯉꯥꯏꯍꯥꯛꯀꯤ ꯃꯇꯨꯡ ꯂꯣꯌꯨꯝꯕꯅ ꯃꯤꯠꯁꯅꯥꯒꯤ ꯑꯁꯤꯕ ꯍꯛꯆꯥꯡꯗꯨ ꯄꯨꯈ꯭ꯔꯤꯗꯨꯗꯒꯤ ꯄꯨꯈꯠꯂꯛꯏ꯫ ꯃꯤꯠꯁꯅꯥꯒꯤ ꯑꯁꯤꯕ ꯍꯛꯆꯥꯡꯗꯨ ꯎꯕꯗ ꯂꯩꯀꯥꯏ ꯃꯤꯌꯥꯝꯗꯨꯗꯤ ꯉꯛꯅ ꯌꯦꯡꯅꯗꯨꯅ ꯂꯩ꯫ ꯃꯈꯣꯏꯗꯤ ꯃꯤꯠꯁꯅꯥ ꯁꯤꯈ꯭ꯔꯦ ꯍꯥꯏꯕꯁꯤ ꯈꯪꯕ ꯅꯠꯇꯦ꯫ ꯄꯨꯈ꯭ꯔꯤꯗꯨꯗ ꯊꯤꯕ ꯌꯥꯎꯔꯝꯕ ꯅꯤꯄꯥꯁꯤꯡ ꯑꯗꯨꯁꯨ ꯏꯉꯛ ꯉꯛꯅ ꯀꯥꯈꯠꯅꯔꯛꯄꯗ, ꯅꯤꯄꯥ ꯃꯌꯥꯝꯅ ꯔꯣꯁꯅꯤꯒꯤ ꯑꯁꯤꯕ ꯍꯛꯆꯥꯡꯗꯨ ꯑꯃꯨꯛ ꯊꯦꯡꯅꯗꯨꯅ ꯏꯁꯤꯡꯗꯨꯗꯒꯤ ꯄꯨꯈꯠꯂꯛꯂꯤ꯫ ꯇꯧꯔꯤꯕ ꯃꯇꯧꯁꯤꯗ ꯂꯂꯤꯇꯥꯗꯤ ꯑꯉꯥꯎꯕꯤꯒꯨꯝ ꯀꯟꯅ ꯀꯟꯅ ꯀꯞꯄ ꯍꯧꯔꯛꯂꯤ꯫ ꯂꯣꯌꯨꯝꯕꯁꯨ ꯃꯤꯠꯁꯅꯥꯕꯨ ꯀꯣꯟꯗꯨꯅ ꯄꯦꯟꯅ ꯀꯞꯂꯤ꯫ ꯂꯩꯀꯥꯏ ꯃꯤꯌꯥꯝ ꯑꯗꯨꯁꯨ ꯚꯥꯞ ꯃꯦꯟ ꯏꯇꯥ ꯇꯥꯗ ꯃꯈꯣꯏꯁꯨ ꯅꯨꯡꯉꯥꯏꯇꯅ ꯌꯦꯡꯗꯨꯅ ꯂꯩ꯫ ꯁꯨꯝꯅ ꯃꯤꯠꯁꯅꯥ ꯑꯃꯗꯤ ꯔꯣꯁꯅꯤꯒꯤ ꯍꯛꯆꯥꯡꯕꯨ ꯄꯣꯠꯂꯣꯏꯅꯕ ꯁꯦꯝ ꯁꯥꯔꯤꯉꯩ, ꯃꯤꯠꯁꯅꯥꯒꯤ ꯃꯕꯨꯡ ꯑꯃꯗꯤ ꯃꯄꯥꯅꯁꯨ ꯃꯤꯠꯁꯅꯥ ꯁꯤꯕꯒꯤ ꯄꯥꯎ ꯇꯥꯗꯨꯅ ꯍꯧꯖꯤꯛꯇꯗ ꯃꯆꯥꯕꯨ ꯅꯨꯡꯁꯤꯔꯛꯄꯒꯨꯝ ꯃꯤꯠꯁꯅꯥꯒꯤ ꯑꯁꯤꯕ ꯍꯛꯆꯥꯡꯗꯨ ꯀꯣꯟꯗꯨꯅ ꯄꯦꯟꯗꯅ ꯇꯦꯡꯊꯥꯔꯛꯂꯤ꯫ ꯑꯗꯨꯕꯨ ꯀꯔꯤꯗꯤ ꯇꯧꯅꯤ? ꯍꯧꯖꯤꯛꯇꯤ ꯃꯈꯣꯏꯅ ꯐꯅ ꯀꯞꯇꯨꯅꯁꯨ ꯁꯤꯔꯕ ꯃꯤꯗꯤ ꯑꯃꯨꯛ ꯍꯜꯂꯛꯄ ꯌꯥꯕ ꯅꯠꯇꯦ꯫ ꯁꯨꯝꯅ ꯃꯈꯣꯏ ꯑꯅꯤꯒꯤ ꯃꯊꯧ ꯃꯉꯝ ꯄꯥꯡꯊꯣꯛꯄ ꯂꯣꯏꯈ꯭ꯔꯕꯗ, ꯂꯣꯌꯨꯝꯕ ꯑꯉꯥꯎꯕ ꯑꯃꯒꯨꯝ ꯃꯥꯒ ꯃꯤꯠꯁꯅꯥꯒ ꯂꯩꯔꯝꯕ ꯀꯥꯗꯨꯗ ꯐꯝꯗꯨꯅ ꯑꯌꯦꯡꯕ ꯃꯐꯝ ꯑꯃꯗ ꯌꯦꯡꯗꯨꯅ ꯑꯃꯨꯛ ꯅꯣꯛ ꯑꯃꯨꯛ ꯀꯞ ꯇꯧꯗꯨꯅ ꯂꯩꯈꯤ꯫ ꯃꯇꯥꯡ ꯑꯁꯤꯗ ꯅꯤꯉꯣꯜ ꯌꯨꯝꯒꯥꯏꯕꯤ ꯍꯥꯏꯔꯤꯕ ꯋꯥꯔꯤꯁꯤ ꯃꯄꯨꯡ ꯐꯥꯅ ꯂꯣꯏꯁꯤꯟꯖꯔꯤ꯫ ꯋꯥꯔꯤꯁꯤ ꯇꯥꯕꯤꯔꯕ ꯃꯇꯨꯡꯗ ꯃꯌꯥꯝꯒꯤ ꯃꯣꯠ ꯀꯃꯦꯟꯗ ꯐꯣꯡꯗꯣꯛꯄꯤꯔꯝꯃꯨ꯫ ꯑꯔꯣꯏꯕ ꯑꯣꯏꯅ ꯕꯤꯀꯥꯁ NBSꯅ ꯃꯌꯥꯝꯕꯨ ꯈꯨꯔꯨꯝꯖꯔꯤ꯫